ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡꯅ ꯌꯦꯛꯅꯕ ꯃꯔꯨ ꯋꯥꯔꯤ ꯑꯁꯤꯗ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯤ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯌꯦꯛꯅꯕ ꯃꯔꯨ ꯅꯣꯡꯉꯥꯜꯂꯝꯗꯥꯏ ꯄꯨꯡ 4 ꯇꯥꯔꯤ ꯀꯨꯟꯖꯨ ꯑꯃꯗꯤ ꯈꯣꯃꯩ ꯍꯥꯏꯅꯈꯤꯕ ꯊꯕꯛ ꯑꯗꯨ ꯆꯠꯅꯅꯕꯒꯤꯗꯃꯛꯇ ꯃꯈꯣꯏ ꯑꯅꯤꯗꯣ ꯁꯟꯒꯥꯔꯤ ꯑꯃ ꯇꯣꯡꯗꯨꯅ ꯄꯔꯞ ꯑꯁꯨꯝ ꯂꯥꯛꯂꯤ ꯃꯇꯝ ꯑꯗꯨꯗ ꯀꯨꯟꯖꯣꯅ ꯏꯇꯥꯎ ꯈꯣꯃꯩ ꯆꯠꯀꯗꯧꯔꯤꯕ ꯊꯕꯛ ꯑꯁꯤ ꯑꯔꯥꯏꯕ ꯊꯕꯛ ꯑꯃꯗꯤ ꯅꯠꯇꯦꯍꯦ ꯁꯤꯕ ꯆꯪꯕ ꯑꯅꯤꯒꯤ ꯂꯪꯗꯥꯏꯗ ꯆꯠꯀꯗꯧꯔꯤꯕꯅꯤ ꯀꯔꯤꯒꯨꯝꯕ ꯍꯤꯡꯅ ꯊꯣꯛꯂꯛꯂꯒꯅ ꯄꯩꯁꯥ ꯈꯔꯗꯤ ꯑꯗꯨꯃꯛ ꯄꯥꯏꯔꯒꯅꯤ ꯀꯔꯤꯒꯨꯝꯕꯗ ꯁꯤꯕ ꯅꯥꯕ ꯊꯣꯛꯂꯕꯗꯤ ꯊꯋꯥꯏ ꯃꯥꯡꯒꯗꯧꯔꯤꯕꯅꯤ ꯍꯦꯔ ꯏꯇꯥꯎ ꯀꯨꯟꯖꯣ ꯑꯗꯨꯒꯤꯗꯃꯛꯇ ꯃꯊꯥ ꯁꯥꯕ ꯍꯧꯅꯗꯦꯗ ꯄꯣꯛꯂꯕꯗꯤ ꯁꯤꯔꯕ ꯅꯠꯇ꯭ꯔꯣ ꯑꯗꯨꯒꯤꯗꯃꯛ ꯊꯣꯏꯅ ꯈꯜꯂꯨꯅꯨ ꯑꯩꯗꯤ ꯀꯩꯁꯨ ꯈꯟꯗꯦ ꯊꯋꯥꯏ ꯍꯦꯟꯅ ꯋꯥꯁꯜꯂꯕꯗꯤ ꯆꯠꯄꯗ ꯈꯣꯡꯂꯧ ꯄꯂꯧꯅꯕꯅꯤ ꯑꯗꯨꯕꯨꯗꯤ ꯆꯨꯝꯕ ꯏꯇꯥꯎ ꯐꯔꯦꯁꯦ ꯆꯠꯂꯒ ꯌꯦꯡꯉꯁꯤ ꯑꯁꯨꯝꯅ ꯀꯨꯟꯖꯨ ꯑꯃꯗꯤ ꯈꯣꯃꯩ ꯑꯁꯨꯝ ꯂꯥꯛꯄꯅ ꯃꯈꯣꯏꯅ ꯆꯠꯀꯗꯧꯔꯤꯕ ꯂꯝꯕꯤ ꯑꯗꯨ ꯌꯧꯁꯜꯂꯛꯂꯤ ꯃꯇꯝ ꯑꯗꯨꯗ ꯀꯨꯟꯖꯣꯅ ꯁꯤꯒꯤ ꯂꯝꯕꯤꯁꯤꯅꯤ ꯏꯇꯥꯎ ꯑꯩꯅ ꯍꯥꯏꯔꯤꯕꯁꯤ ꯃꯁꯤꯒꯤ ꯁꯨꯛꯂꯕ ꯎꯃꯪ ꯑꯁꯤꯒꯤ ꯂꯝꯕꯤꯗ ꯆꯠꯄꯗꯅꯤ ꯃꯤꯑꯣꯏ ꯀꯌꯥꯒꯤ ꯄꯨꯟꯁꯤ ꯂꯣꯏꯈ꯭ꯔꯤꯕꯁꯤ ꯑꯗꯨꯕꯨ ꯏꯇꯥꯎ ꯑꯩ ꯁꯟ ꯒꯥꯔꯤꯁꯦ ꯑꯗꯨꯝ ꯊꯧꯒꯦ ꯅꯪ ꯈꯨꯖꯨ ꯈꯨꯠꯂꯥꯏ ꯊꯧꯔꯥꯡ ꯇꯧꯗꯨꯅ ꯂꯩꯌꯨꯀꯣ ꯍꯣꯏꯗ ꯑꯗꯨꯒꯤꯗꯤ ꯀꯩꯁꯨ ꯈꯜꯂꯨꯅꯨ ꯑꯩꯁꯨ ꯊꯥꯡ ꯇꯥꯗꯗꯤ ꯍꯩꯈ꯭ꯔꯕ ꯖꯥꯠꯅꯤꯗ ꯏꯇꯥꯎꯁꯨ ꯍꯩꯗꯨꯗꯤ ꯁꯔꯤꯠ ꯁꯔꯥꯛ ꯇꯝꯃꯤꯟꯅꯔꯛꯂꯤꯕꯅꯤ ꯃꯍꯩ ꯆꯥꯗꯕꯗꯒꯤ ꯁꯣꯝꯗ ꯑꯣꯟꯁꯤꯜꯂꯛꯄ ꯅꯠꯇ꯭ꯔꯣ ꯍꯣꯏꯅꯦ ꯑꯗꯨꯕꯨꯗꯤ ꯆꯨꯝꯕ ꯏꯇꯥꯎ ꯑꯗꯨꯕꯨꯅꯦ ꯇꯔꯥꯏ ꯈꯟꯒꯅꯨ ꯑꯁꯨꯝꯅ ꯍꯥꯏꯅꯔꯗꯨꯅ ꯀꯨꯟꯖꯣ ꯑꯃꯗꯤ ꯈꯣꯃꯩꯗꯣ ꯁꯨꯛꯂꯕ ꯎꯃꯪꯒꯤ ꯂꯝꯕꯤ ꯑꯗꯨꯗ ꯑꯁꯨꯝ ꯁꯟꯒꯥꯔꯤ ꯑꯗꯨ ꯊꯧꯖꯤꯜꯂꯛꯏ ꯅꯣꯡꯁꯨ ꯉꯥꯝꯐꯨꯝ ꯇꯧꯊꯣꯔꯛꯂꯕꯅꯤꯅ ꯃꯐꯝ ꯈꯔ ꯉꯥꯟꯕ ꯍꯧꯔꯛꯂꯕꯅꯤ ꯑꯁꯨꯝ ꯊꯧꯔꯛꯄꯅ ꯁꯟꯒꯥꯔꯤ ꯑꯗꯣ ꯍꯧꯖꯤꯛꯇꯤ ꯎꯃꯪꯒꯤ ꯂꯝꯕꯤ ꯑꯗꯨꯒꯤ ꯁꯔꯨꯛ 3 ꯊꯣꯛꯄꯒꯤ ꯁꯔꯨꯛ ꯑꯃ ꯂꯥꯟꯁꯤꯜꯂꯛꯂꯤ ꯀꯨꯟꯖꯣ ꯑꯃꯗꯤ ꯈꯣꯃꯩꯗꯣ ꯑꯀꯣꯏꯕꯗꯨꯗ ꯀꯣꯏꯂꯩ ꯂꯩꯗꯨꯅ ꯁꯨꯝ ꯂꯥꯛꯂꯤ ꯋꯥꯔꯤ ꯋꯥꯇꯥꯏꯁꯨ ꯁꯥꯟꯅꯔꯤ ꯃꯇꯝ ꯑꯗꯨꯗ ꯈꯣꯃꯩꯅ ꯀꯨꯟꯖꯣ ꯅꯪꯗꯤ ꯊꯕꯛ ꯑꯁꯤꯒꯤ ꯃꯇꯥꯡꯗ ꯀꯅꯥꯅ ꯍꯥꯏꯗꯨꯅ ꯈꯪꯂꯛꯂꯤꯕꯅꯣ ꯍꯣꯏ ꯅꯪꯅꯕꯨꯗꯤ ꯊꯥꯏꯅ ꯅꯈꯣꯏꯒꯤ ꯈꯨꯔꯥꯇꯣꯟ ꯑꯃꯒ ꯆꯠꯃꯤꯟꯅꯈ꯭ꯔꯦ ꯍꯥꯏꯕꯕꯨꯗꯤ ꯍꯥꯏꯈ꯭ꯔꯦ ꯑꯗꯨꯗꯨꯕꯨ ꯅꯪꯅ ꯊꯕꯛ ꯑꯁꯤ ꯇꯧꯒꯦ ꯍꯥꯏꯗꯨꯅ ꯈꯜꯂꯛꯂꯤꯕꯁꯤꯅ ꯀꯗꯣꯝꯗꯒꯤ ꯈꯜꯂꯛꯂꯤꯕꯖꯥꯠꯅꯣ ꯑꯁ ꯏꯇꯥꯎ ꯈꯣꯃꯩ ꯃꯇꯧ ꯀꯔꯝꯅꯕꯨ ꯈꯜꯂꯛꯂꯣꯏꯗꯧꯔꯤꯕꯅꯣ ꯌꯦꯡꯉꯨ ꯇꯧꯔꯨꯕ ꯊꯕꯛ ꯑꯃꯠꯇ ꯃꯍꯩ ꯆꯥꯗꯦ ꯑꯗꯨꯒꯤꯁꯨ ꯃꯊꯛꯇ ꯅꯪ ꯑꯩꯁꯤ ꯌꯥꯝꯅ ꯅꯨꯡꯉꯥꯏꯕ ꯏꯃꯨꯡ ꯑꯃꯒꯤ ꯃꯆꯥ ꯃꯁꯨꯁꯨ ꯅꯠꯍꯧꯗ꯭ꯔꯕꯅꯤꯅ ꯁꯨꯔꯒ ꯆꯥꯔꯦꯗꯣ ꯁꯨꯔꯤꯕ ꯊꯕꯛꯁꯤꯅ ꯆꯥꯕꯕꯨꯗꯤ ꯀꯣꯟꯅꯩ ꯍꯥꯏꯕꯕꯨ ꯂꯦꯝꯗꯤ ꯂꯦꯝꯗ꯭ꯔ ꯄꯣꯠꯅꯤꯗ ꯑꯅꯥ ꯑꯌꯦꯛ ꯑꯃ ꯌꯧꯔꯛꯄꯗ ꯍꯤꯡꯈꯣꯜ ꯌꯣꯟꯕꯒꯤ ꯐꯤꯕꯝꯗ ꯂꯩꯔꯕꯅꯤꯅ ꯏꯇꯥꯎ ꯑꯗꯨꯅ ꯂꯥꯏꯕꯛ ꯌꯦꯡꯕꯁꯤꯗ ꯍꯣꯠꯅꯕ ꯇꯥꯕꯅꯤ ꯑꯗꯨꯕꯨꯗꯤ ꯆꯨꯝꯃꯤ ꯏꯇꯥꯎ ꯑꯩꯁꯨꯅꯦ ꯑꯩꯒꯤ ꯅꯨꯄꯤꯗꯗꯤꯅꯦ ꯂꯥꯡꯐꯩ ꯆꯠꯂꯤꯕꯅꯤ ꯅꯣꯡ ꯅꯤꯅꯤ ꯂꯩꯔꯒ ꯍꯜꯂꯛꯀꯅꯦꯗꯅ ꯍꯥꯏꯖꯤꯟꯅꯔꯝꯂꯤꯕꯅꯤ ꯑꯁꯦꯡꯕꯗꯤ ꯑꯗꯨꯝ ꯍꯥꯏꯕ ꯌꯥꯗꯕ꯭ꯔꯣ ꯍꯌꯦꯡ ꯃꯥꯡꯈ꯭ꯔꯒ ꯊꯤꯅꯅꯕ ꯑꯁ ꯏꯇꯥꯎ ꯑꯁꯦꯡꯕꯒ ꯍꯥꯏꯔꯨꯔꯗꯤ ꯑꯁꯣꯟꯕꯤ ꯏꯃꯥ ꯑꯃꯗꯤ ꯑꯩꯒꯤ ꯅꯨꯄꯤꯅ ꯆꯠꯀꯦ ꯍꯥꯏꯕ ꯌꯥꯔꯛꯀꯗꯕ ꯖꯥꯠ ꯅꯠꯇꯦꯗ ꯑꯗꯨꯕꯨꯗꯤ ꯆꯨꯝꯃꯤ ꯍꯥꯏꯖꯕꯒꯤ ꯋꯥꯅꯤ ꯑꯩꯒꯤ ꯅꯨꯄꯤꯗꯗꯤꯅꯦ ꯑꯩꯁꯨꯅꯦ ꯂꯥꯡꯐꯩ ꯆꯠꯂꯤꯕꯅꯤ ꯑꯗꯨꯝ ꯍꯜꯂꯛꯀꯅꯦꯗꯅ ꯍꯥꯏꯔꯝꯂꯤꯕꯅꯤ ꯃꯥꯁꯨ ꯈꯔꯗꯤ ꯆꯤꯡꯅꯍꯧꯕꯅꯤ ꯑꯁꯨꯝꯅ ꯀꯨꯟꯖꯨ ꯑꯃꯗꯤ ꯈꯣꯃꯩꯅ ꯋꯥꯔꯤ ꯁꯥꯟꯅ ꯆꯠꯂꯤꯉꯩ ꯎꯃꯪ ꯑꯗꯨꯒꯤ ꯑꯇꯣꯞꯄ ꯅꯥꯀꯜ ꯑꯃꯔꯣꯝꯗ ꯌꯥꯝꯅ ꯀꯟꯅ ꯀꯅꯥꯒꯨꯝꯕ ꯃꯤꯑꯣꯏ ꯑꯃꯅ ꯂꯥꯎꯈꯤꯕꯒꯤ ꯈꯣꯟꯖꯦꯜ ꯑꯃ ꯇꯥꯏ ꯀꯨꯟꯖꯨ ꯑꯃꯗꯤ ꯈꯣꯃꯩ ꯋꯥꯔꯤ ꯁꯥꯟꯅꯔꯝꯕꯗꯣ ꯆꯞ ꯂꯦꯞꯄꯤ ꯑꯗꯨꯕꯨ ꯁꯟꯒꯥꯔꯤ ꯑꯗꯨꯗꯤ ꯆꯠꯄ ꯂꯦꯞꯄ ꯅꯠꯇꯦ ꯃꯇꯝ ꯑꯗꯨꯗ ꯀꯨꯟꯖꯣꯅ ꯍꯩ ꯈꯨꯠꯂꯥꯏ ꯊꯧꯔꯥꯡ ꯇꯧꯏ ꯇꯥꯔꯤꯕ ꯃꯈꯣꯜ ꯑꯁꯤ ꯏꯆꯝ ꯆꯝꯕ ꯃꯈꯣꯜ ꯃꯥꯟꯗꯦ ꯑꯗꯨꯅ ꯑꯩꯈꯣꯏꯗꯁꯨ ꯈꯨꯗꯣꯡꯊꯤꯕ ꯅꯪꯒꯗꯕ ꯃꯥꯜꯂꯤ ꯑꯗꯨꯅ ꯈꯔ ꯆꯦꯛꯁꯤꯟꯁꯤ ꯏꯇꯥꯎ ꯆꯨꯝꯃꯤ ꯏꯇꯥꯎ ꯑꯗꯣ ꯅꯪꯁꯨ ꯈꯨꯠꯂꯥꯏ ꯑꯃꯗꯤ ꯄꯥꯏꯌꯨꯁꯦ ꯑꯁꯨꯝꯅ ꯍꯥꯏꯗꯨꯅ ꯈꯣꯃꯩꯅ ꯊꯥꯡꯖꯧ ꯑꯃ ꯄꯤꯔꯤ ꯃꯇꯝ ꯑꯗꯨꯗ ꯈꯣꯃꯩꯁꯨ ꯃꯈꯨꯠꯇ ꯊꯥꯡꯁꯥꯡ ꯑꯃ ꯄꯥꯏꯗꯨꯅ ꯂꯩꯔꯤꯕꯅꯤ ꯑꯁꯨꯝꯅ ꯃꯈꯣꯏ ꯑꯅꯤꯗꯣ ꯁꯟ ꯑꯗꯨꯝ ꯊꯧꯗꯨꯅ ꯁꯟ ꯒꯥꯔꯤꯗꯣ ꯂꯥꯛꯄꯅ ꯎꯃꯪ ꯑꯗꯨꯒꯤ ꯁꯔꯨꯛ 3 ꯊꯣꯛꯄꯒꯤ ꯁꯔꯨꯛ 2 ꯂꯥꯟꯁꯤꯜꯂꯛꯂꯤ ꯍꯧꯖꯤꯛꯇꯤ ꯅꯣꯡꯁꯨ ꯃꯄꯨꯡ ꯐꯥꯅ ꯉꯥꯟꯊꯣꯔꯛꯂꯕꯅꯤꯅ ꯎꯃꯪ ꯑꯗꯨꯁꯨ ꯄꯨꯡꯉꯥꯟ ꯎꯔꯤꯕꯅꯤ ꯑꯀꯣꯏꯕ ꯑꯗꯨꯗ ꯀꯅꯥꯝꯇ ꯂꯩꯕꯗꯤ ꯎꯗꯦ ꯑꯗꯨꯕꯨ ꯃꯤ ꯑꯃꯅ ꯂꯥꯎꯈꯤꯕꯒꯤ ꯃꯈꯣꯜ ꯇꯥꯕ ꯑꯗꯨꯗꯗꯤ ꯃꯈꯣꯏ ꯑꯅꯤꯗꯣ ꯈꯔ ꯄꯥꯈꯠꯂꯨꯔꯕꯅꯤ ꯑꯁꯨꯝꯅ ꯃꯈꯣꯏ ꯑꯅꯤꯅ ꯁꯟꯒꯥꯔꯤ ꯇꯣꯡꯗꯨꯅ ꯂꯝꯕꯤ ꯑꯗꯨꯗ ꯆꯠꯂꯤꯉꯩ ꯃꯈꯣꯏ ꯃꯤꯑꯣꯏ ꯈꯔꯁꯨ ꯁꯒꯣꯜ ꯊꯧꯗꯨꯅ ꯀꯨꯗ꯭ꯔꯨꯛ ꯆꯠꯈꯤꯕꯗꯣ ꯃꯈꯣꯏꯅ ꯊꯦꯡꯅꯩ
ꯑꯗꯨꯝꯅ ꯁꯒꯣꯜ ꯊꯧꯈꯤꯕ ꯃꯤꯑꯣꯏ ꯈꯔ ꯆꯠꯈꯤꯕ ꯑꯗꯨꯗ ꯃꯈꯣꯏꯁꯨ ꯄꯥꯈꯠꯂꯝꯕ ꯊꯨꯀꯠꯂꯝꯕꯁꯤꯡ ꯑꯗꯣ ꯈꯔꯗꯤ ꯅꯦ ꯇꯥꯔꯗꯨꯅ ꯈꯨꯠꯁꯨ ꯈꯨꯠꯂꯥꯏꯗꯣ ꯃꯤꯅ ꯎꯔꯒ ꯐꯖꯗꯦ ꯍꯥꯏꯗꯨꯅ ꯍꯥꯞꯆꯤꯟꯈ꯭ꯔꯦ꯫ ꯃꯁꯤꯗꯒꯤꯗꯤ ꯂꯝꯕꯤ ꯑꯗꯨꯗ ꯃꯤꯑꯣꯏ ꯈꯔꯁꯨ ꯍꯪꯒꯠ ꯍꯟꯗꯥ ꯑꯗꯨꯝ ꯆꯠꯊꯣꯛ ꯆꯠꯁꯤꯟ ꯇꯧꯕꯅꯆꯤꯡꯕ ꯀꯌꯥ ꯑꯃ ꯇꯧꯔꯛꯄꯗꯨꯗꯗꯤ ꯃꯈꯣꯏꯁꯨ ꯅꯦ ꯇꯥꯔꯦ꯫ ꯃꯇꯝ ꯑꯗꯨꯗ ꯈꯣꯃꯩꯅ "ꯏꯇꯥꯎ ꯀꯨꯟꯖꯣ, ꯅꯨꯃꯤꯗꯥꯡꯒꯤ ꯃꯇꯝꯗꯕꯨ ꯑꯗꯨ ꯆꯠꯊꯣꯛ ꯆꯠꯁꯤꯟ ꯇꯧꯕꯗ ꯕꯦꯔꯥ ꯈꯔ ꯀꯥꯕꯒꯤ ꯋꯥꯅꯤ꯫ ꯑꯌꯨꯛ ꯅꯨꯡꯊꯤꯜꯒꯤ ꯃꯇꯝꯗꯗꯤ ꯑꯗꯨꯝ ꯆꯠꯊꯣꯛ ꯆꯠꯁꯤꯟ ꯇꯧꯔ ꯃꯥꯜꯂꯦꯗ ꯁꯤꯒꯤ ꯂꯝꯕꯤꯁꯦ꯫ ꯍꯣꯏꯅꯦ ꯏꯇꯥꯎ, ꯉꯍꯥꯟꯋꯥꯏ ꯑꯩꯈꯣꯏꯅ ꯆꯠꯂꯛꯄꯗꯨꯗꯗꯤ ꯌꯥꯝꯅ ꯈꯨꯗꯣꯡ ꯊꯤꯅꯤꯡꯉꯥꯏ ꯑꯣꯏꯕꯅꯤ ꯃꯁꯤ꯫ ꯍꯧꯖꯤꯛꯇꯤ ꯍꯣꯡꯉꯕꯅꯤꯅ ꯃꯤ ꯆꯠꯊꯣꯛ ꯆꯠꯁꯤꯟ ꯇꯧꯔꯦ꯫ ꯀꯨꯏꯔꯦ ꯀꯩꯅꯣ, ꯆꯍꯤ 5-10ꯒꯤ ꯋꯥꯔꯤꯅꯤ꯫ ꯑꯩꯅ ꯌꯪ ꯂꯥꯎꯅ ꯏꯟꯈꯠꯂꯛꯄ ꯃꯇꯝꯒꯤ ꯋꯥꯔꯤꯅꯤꯗ꯭ꯔꯥ꯫ ꯍꯧꯖꯤꯛꯇꯤ ꯑꯩꯈꯣꯏ ꯆꯍꯤ 90 ꯁꯨꯖꯜꯂꯛꯂꯕꯅꯤꯅ ꯑꯍꯜ ꯍꯥꯏꯕꯗꯨꯁꯨ ꯑꯣꯏꯁꯜꯂꯛꯂꯕꯅꯤ꯫ ꯑꯁꯣꯝꯅ ꯀꯨꯟꯖꯨ ꯑꯃꯗꯤ ꯈꯣꯃꯩ ꯋꯥꯔꯤ ꯋꯥꯇꯥꯏ ꯁꯥꯟꯅꯅ ꯑꯁꯣꯝ ꯂꯥꯛꯄꯅ ꯃꯈꯣꯏꯅ ꯆꯠꯀꯦ ꯍꯥꯏꯔꯤꯕ ꯃꯐꯝ ꯑꯗꯨꯒꯤ ꯂꯝꯕꯤ ꯑꯗꯣ ꯌꯧꯁꯜꯂꯛꯂꯤ, ꯍꯥꯏꯕꯗꯤ ꯎꯃꯪꯒꯤ ꯂꯝꯕꯤ ꯑꯗꯣ ꯂꯥꯟꯊꯣꯔꯛꯂꯕꯅꯤ꯫ ꯑꯁꯨꯝꯅ ꯇꯧꯗꯨꯅ ꯃꯈꯣꯏ ꯑꯅꯤꯗꯣ ꯁꯟ ꯒꯥꯔꯤ ꯑꯗꯨ ꯑꯁꯨꯝ ꯊꯧꯗꯨꯅ ꯃꯌꯥꯝ ꯃꯔꯛ ꯑꯗꯨꯗ ꯑꯁꯨꯝ ꯂꯥꯛꯂꯤ꯫ ꯑꯁꯨꯝ ꯂꯥꯛꯄꯅ ꯍꯧꯖꯤꯛꯇꯤ ꯃꯈꯣꯏꯅ ꯆꯠꯂꯨꯒꯗꯧꯔꯤꯕ ꯄꯟꯊꯨꯡꯐꯝ ꯑꯣꯏꯒꯗꯧꯔꯤꯕ ꯃꯐꯝ ꯑꯗꯣ ꯑꯌꯨꯛꯀꯤ ꯄꯨꯡ 10ꯃꯨꯛ ꯇꯥꯔꯛꯄ ꯑꯗꯨꯋꯥꯏꯗ ꯌꯧꯔꯗꯨꯅ ꯁꯟ ꯒꯥꯔꯤ ꯑꯗꯨ ꯈꯥꯝꯂꯒ ꯀꯨꯝꯊꯔꯛꯂꯤ꯫ ꯑꯗꯨꯗꯨꯒ ꯃꯈꯣꯏꯅ ꯆꯪꯒꯗꯧꯔꯤꯕ ꯌꯨꯝ ꯑꯗꯨꯗ ꯆꯪꯉꯛꯏ꯫ ꯃꯇꯝ ꯑꯗꯨꯗ ꯃꯤꯑꯣꯏ ꯀꯌꯥ ꯑꯃꯁꯨ ꯄꯔꯦꯡ ꯁꯥꯡꯅ ꯐꯝꯗꯨꯅ ꯂꯩꯔꯝꯃꯤ꯫ ꯃꯇꯝ ꯑꯗꯨꯗ ꯃꯤꯑꯣꯏꯁꯤꯡ ꯑꯗꯨꯅ "ꯑꯦ, ꯀꯨꯟꯖꯣ ꯅꯠꯇ꯭ꯔꯣ? ꯑꯦ, ꯃꯥꯅꯤꯅꯦ." ꯑꯁꯣꯝꯅ ꯍꯥꯏꯔꯛꯄꯗꯨꯗ ꯀꯨꯟꯖꯣꯗꯣ ꯏꯉꯪꯉꯪꯅ "ꯑꯩꯕꯨ ꯍꯥꯟꯅ ꯁꯛ ꯈꯪꯕꯤꯕ꯭ꯔꯣ?" "ꯍꯦꯔꯥ, ꯀꯔꯤꯒꯤ ꯈꯪꯗꯅꯤ? ꯅꯪꯗꯤ ꯑꯩꯕꯨ ꯁꯛ ꯈꯪꯗ꯭ꯔꯕ꯭ꯔꯣ?" ꯀꯣꯌꯦꯠ ꯌꯦꯠꯁꯜꯂꯒ ꯃꯥꯏ ꯈꯨꯝꯖꯟꯕꯗꯨꯗ "ꯏꯍꯦ, ꯁꯦ ꯍꯥꯏꯗꯣꯛꯀꯦꯁꯦ꯫ ꯇꯣ, ꯈꯪꯉꯕ ꯁꯤ ꯑꯣꯏꯗꯦ꯫ ꯑꯦ, ꯈꯨꯔꯥ ꯏꯊꯥ ꯊꯥꯖꯗꯅ ꯉꯥꯏꯈꯣ, ꯀꯨꯏꯔꯕꯒꯤ ꯇꯨꯡꯗ ꯅꯪ ꯑꯩ ꯊꯦꯡꯅꯕꯁꯤ ꯌꯥꯝꯅ ꯅꯨꯡꯉꯥꯏꯅꯤ꯫ ꯀꯔꯤꯅꯣ ꯅꯪꯗꯤ ꯁꯛꯐꯝꯒ ꯑꯃꯠꯇ ꯑꯣꯜꯂꯝꯗꯦꯅ? ꯑꯁ, ꯀꯗꯥꯏꯗꯒꯤꯅꯣꯗ, ꯅꯨꯡꯁꯥꯒꯤ ꯃꯩꯁꯥꯗ ꯀꯥꯊꯦꯛ ꯑꯃꯈꯩ ꯊꯕꯛ ꯁꯨꯔꯁꯤꯗꯕꯣꯕ ꯑꯩꯒꯤ ꯁꯛꯁꯤꯕꯨ ꯑꯣꯟꯗꯕ꯭ꯔꯥꯅꯤ ꯈꯨꯔꯥ? ꯑꯣꯟꯗꯦꯕꯣ, ꯃꯃꯥꯡꯈꯩꯒꯤ ꯁꯛꯇꯝꯗꯣ ꯑꯗꯨꯝ ꯂꯩꯔꯤ꯫ ꯉꯥꯏꯈꯣ, ꯀꯝꯗꯧꯔꯤ ꯅꯣꯏꯒꯤ ꯄꯥꯕ ꯍꯣꯏꯗꯤ? ꯑꯁ, ꯀꯨꯏꯔꯦꯗ ꯂꯩꯈꯤꯗꯕ꯫ ꯑꯣ, ꯐꯩꯅꯦ, ꯅꯣꯏꯒꯤ ꯄꯥꯕꯗꯣ ꯌꯥꯝꯅ ꯐꯕꯅꯤꯅꯦ꯫ ꯀꯔꯤꯕ ꯈꯨꯔꯥ? ꯍꯧꯖꯤꯛꯀꯤꯗꯨꯕꯨ ꯐꯩ ꯍꯥꯏꯕ? ꯍꯣꯏ ꯃꯤ, ꯅꯣꯏꯒꯤ ꯄꯥꯕꯗꯣ ꯌꯥꯝ ꯁꯤꯖꯅꯤꯡꯕꯅꯤ꯫ ꯑꯩꯉꯣꯟꯗꯅꯦ ꯁꯤꯔꯒꯦꯗꯅ ꯌꯥꯝꯅ ꯍꯥꯏꯖꯕꯅꯤ꯫ ꯁꯤꯔꯕꯅꯤꯅ ꯐꯔꯦꯗꯅ꯫ ꯑꯣ, ꯑꯗꯨ ꯈꯨꯔꯥ, ꯀꯩꯒꯤꯅꯣ ꯑꯩꯈꯣꯏ ꯄꯥꯕꯅ ꯁꯤꯔꯒꯦ ꯍꯥꯏꯔꯝꯃꯦ ꯍꯥꯏꯁꯤꯕꯣ? ꯐꯝꯃꯨꯅꯦ ꯋꯥꯔꯤ ꯁꯥꯁꯤ꯫ ꯂꯩꯔꯤꯕ ꯃꯤꯌꯥꯝꯁꯦ ꯃꯊꯪ ꯄꯣꯠ ꯂꯧꯔꯒ ꯆꯠꯀꯗꯧꯔꯤꯕꯅꯤ꯫ ꯑꯩꯈꯣꯏꯒꯤ ꯒꯥꯔꯤ ꯍꯣꯔꯦꯟ ꯄꯨꯡ 2 ꯑꯗꯨꯋꯥꯏꯗ ꯇꯥꯒꯗꯧꯔꯤ ꯄꯣꯠꯅꯤꯗ꯫ ꯋꯥꯔꯤ ꯋꯥꯇꯥꯏ ꯁꯥꯔꯒ ꯑꯗꯨꯛ ꯂꯩꯕ ꯍꯥꯏꯗꯨꯅꯤ꯫ ꯁꯤꯅ ꯅꯪꯒ ꯂꯥꯛꯃꯤꯟꯅꯕ꯭ꯔꯥ? ꯑꯧ, ꯃꯥꯅꯤ ꯈꯨꯔꯥ, ꯑꯩꯒꯤ ꯏꯃꯥꯟꯅꯕꯅꯤ꯫ ꯑꯣ, ꯐꯩ꯫ ꯅꯣꯏꯒꯤ ꯄꯥꯕꯗꯣ ꯑꯩꯒ ꯊꯕꯛ ꯆꯠꯃꯤꯟꯅꯔꯛꯄ ꯃꯇꯝ ꯑꯌꯥꯝꯕꯗ ꯑꯩ ꯋꯥꯔꯦ, ꯑꯩ ꯁꯤꯅꯤꯡꯉꯦꯗ ꯍꯥꯏꯔꯒ ꯂꯩꯕꯅꯤ꯫ ꯑꯗꯣ ꯁꯤꯔꯕꯅꯤꯅ ꯃꯥꯒꯤ ꯃꯅꯤꯡ ꯊꯨꯡꯖꯔꯦ, ꯐꯩꯗꯅꯀꯣ? ꯍꯣꯏ ꯈꯨꯔꯥ, ꯑꯗꯣ ꯈꯨꯔꯥꯗꯤ ꯑꯗꯨꯝ ꯍꯥꯟꯅꯒꯤ ꯃꯐꯝꯗꯨꯗ ꯑꯗꯨꯝ ꯊꯕꯛ ꯁꯨꯕꯤꯔꯤꯕ꯭ꯔோ? ꯁꯨꯗ꯭ꯔꯦ, ꯑꯩꯒꯤ ꯇꯣꯉꯥꯟꯕ ꯊꯕꯛ ꯇꯧꯔꯤ꯫ ꯑꯩꯅ ꯇꯧꯔꯤꯕ ꯊꯕꯛ ꯑꯁꯤꯁꯨꯅꯦ ꯀꯥꯟꯅꯗꯦꯗ꯫ ꯑꯦ, ꯀꯩꯁꯨꯅꯤ ꯈꯨꯔꯥ, ꯃꯁꯤꯒꯤ ꯃꯐꯝꯗꯒꯤ ꯄꯣꯠ ꯂꯧꯕꯁꯤꯗꯤ ꯌꯥꯝꯅ ꯍꯣꯡꯉꯤ꯫ ꯑꯗꯨꯒ ꯑꯩꯈꯣꯏꯅ ꯑꯥꯗ ꯇꯥꯡꯅ ꯁꯦꯟꯗꯣꯡ ꯆꯥꯎꯅ ꯂꯧꯔꯒ ꯌꯣꯟꯒꯗꯧꯔꯤꯕꯅꯤ꯫ ꯁꯤꯗꯕꯨ ꯃꯇꯧ ꯀꯔꯝꯅ? ꯑꯣꯏꯅꯦ, ꯑꯗꯨꯕꯨꯗꯤ ꯆꯨꯝꯕ꯫ ꯑꯗꯨꯗ ꯑꯩꯅ ꯇꯥꯜꯂꯤꯕ ꯁꯦꯟꯁꯤꯡꯁꯦ ꯃꯔꯝ ꯆꯥꯗꯕ ꯃꯑꯣꯡꯗ ꯍꯦꯛ ꯂꯣꯏꯅꯃꯛ ꯃꯥꯡꯕꯒꯨꯝꯕ ꯇꯧꯏ꯫ ꯈꯪꯗ꯭ꯔꯦꯗ, ꯑꯅꯥ ꯑꯌꯦꯛ ꯌꯥꯎꯔꯛꯄ ꯍꯥꯏꯁꯦ꯫ ꯍꯟꯗꯛꯇꯁꯨ ꯑꯩꯁꯦ ꯆꯤꯡ ꯅꯤꯡꯈꯥꯏꯕ ꯌꯥꯎꯕꯗꯨꯗ ꯑꯩꯈꯣꯏꯒꯤ ꯌꯨꯝꯗꯣ ꯆꯠꯈ꯭ꯔꯦ꯫ ꯑꯗꯨꯅ ꯑꯇꯣꯞꯄ ꯂꯝ ꯑꯃꯗ ꯑꯃꯨꯛ ꯌꯨꯝ ꯁꯥꯔꯒ ꯂꯩꯔꯤꯕꯅꯤ ꯑꯩꯁꯦ꯫ ꯑꯣ, ꯑꯣꯟꯊꯣꯛꯄ ꯗꯁꯥ ꯍꯥꯏꯕꯗꯨꯅꯤ꯫ ꯃꯥꯅꯤꯅꯦ꯫ ꯑꯗꯨ ꯀꯨꯟꯖꯣ, ꯅꯪꯕꯨ ꯎꯃꯪ ꯑꯗꯨꯕꯨ ꯃꯇꯧ ꯀꯔꯝꯕ ꯂꯥꯟꯊꯣꯔꯛꯀꯦꯅꯦ? ꯃꯤ ꯄꯨꯝꯅꯃꯛ ꯎꯃꯪꯗꯨ ꯉꯍꯥꯟꯋꯥꯏꯗꯒꯤ ꯍꯦꯟꯅ ꯍꯧꯖꯤꯛꯅ ꯍꯦꯟꯅ ꯈꯨꯗꯣꯡ ꯊꯤꯅꯤꯡꯉꯥꯏ ꯑꯣꯏꯔꯦꯗꯅ ꯑꯃꯨꯛꯇꯣꯏꯕ ꯋꯥ ꯂꯥꯎꯅꯔꯕꯅꯤ꯫ ꯑꯦ, ꯀꯩꯅꯣꯅꯦ ꯍꯥꯏꯁꯤꯕꯨ ꯈꯨꯔꯥ? ꯑꯩꯈꯣꯏꯅ ꯂꯥꯛꯄꯗꯗꯤ ꯃꯤ ꯃꯌꯥꯝ ꯑꯃꯁꯨ ꯆꯠꯍꯧꯋꯤꯅ꯫ ꯀꯔꯤ, ꯃꯤ ꯆꯠꯂꯦꯕ? ꯑꯗꯨꯗꯤ ꯆꯨꯝꯃꯦꯗꯅ, ꯃꯤꯅ ꯍꯥꯏꯅꯕꯗꯨ ꯆꯨꯝꯃꯦꯕ꯫ ꯀꯩꯅꯣ ꯍꯥꯏꯁꯤꯕꯨ ꯈꯨꯔꯥ? ꯍꯣꯏ, ꯑꯌꯨꯛ ꯅꯨꯡꯊꯤꯜꯒꯤ ꯃꯇꯝꯗ ꯐꯥꯎꯕꯗꯅꯦ ꯁꯒꯣꯜ ꯇꯣꯡꯕ ꯃꯤ ꯆꯠꯂꯤ, ꯑꯗꯒꯤ ꯂꯨꯡꯃꯥꯏ ꯄꯥꯟꯅꯕ ꯅꯨꯄꯤ ꯆꯠꯂꯦ ꯍꯥꯏꯗꯅ ꯃꯤ ꯄꯨꯝꯅꯃꯛ ꯋꯥ ꯂꯧꯔꯕꯅꯤ꯫ ꯑꯦ, ꯀꯩꯅꯣꯅꯦ ꯍꯥꯏꯁꯤꯕꯨ ꯈꯨꯔꯥ? ꯑꯩꯈꯣꯏꯅ ꯎꯔꯛꯄꯗꯁꯨ ꯁꯒꯣꯜ ꯇꯣꯡꯕ ꯑꯃꯗꯤ ꯂꯨꯡꯃꯥꯏ ꯄꯥꯟꯅꯕ ꯅꯨꯄꯤꯅꯤ꯫ ꯑꯗꯨ ꯊꯦꯡꯅꯔꯒ ꯅꯈꯣꯏꯅ ꯏꯍꯤꯡ ꯂꯥꯛꯂꯤꯕꯅꯤꯅꯦ꯫ ꯁꯤꯍꯧꯗ꯭ꯔꯤꯕꯗꯣ ꯌꯥꯝꯅ ꯐꯔꯕꯅꯤ꯫ ꯑꯩꯈꯣꯏꯗꯤ ꯂꯝꯕꯤ ꯑꯗꯨ ꯆꯠꯀꯅꯤ ꯈꯜꯂꯨꯕꯗꯅꯦ ꯀꯣꯛꯀꯤ ꯁꯝꯁꯦ ꯆꯞ ꯌꯨꯡꯂꯤꯕꯅꯤ꯫ ꯑꯗꯨꯕꯨ ꯍꯧꯖꯤꯛꯇꯤ ꯊꯣꯏꯗꯣꯛꯅꯕꯨ ꯈꯜꯂꯨꯗ꯭ꯔꯦꯗ꯫ ꯃꯈꯣꯏꯁꯤꯡ ꯑꯗꯣ ꯑꯃꯨꯛꯇꯪ ꯊꯦꯡꯅꯔꯕꯗꯤ ꯑꯩꯅ ꯁꯤꯗ ꯂꯥꯛꯂꯤꯕꯁꯦ ꯂꯥꯛꯇ꯭ꯔꯕꯁꯨ ꯌꯥꯔꯕꯅꯤ꯫ ꯑꯦ, ꯀꯔꯤꯒꯤꯅꯣ ꯈꯨꯔꯥ? ꯑꯗꯨꯗꯤ ꯃꯈꯣꯏ ꯊꯦꯡꯅꯔꯕꯗꯤ ꯀꯩꯗꯧꯅꯒꯗꯣꯏꯅꯣ? ꯅꯈꯣꯏ
ꯂꯩꯋꯥ ꯃꯟꯇ꯭ꯔꯅ ꯇꯧꯔꯒ ꯂꯥꯏ ꯐꯥꯕ ꯍꯥꯏꯕꯗꯨ ꯅꯈꯣꯏ ꯊꯦꯡꯅꯔꯕ꯭ꯔꯣ? ꯈꯨꯔꯥ ꯃꯗꯨ ꯑꯩꯈꯣꯏ ꯈꯔꯒꯗꯤ ꯊꯦꯡꯅꯖꯔꯦ, ꯑꯗꯨꯕꯨ ꯃꯃꯨꯠ ꯇꯥꯅ ꯈꯪꯕꯗꯤ ꯑꯣꯏꯗꯦꯗ, ꯃꯗꯨꯕꯨ ꯇꯁꯦꯡꯅ ꯌꯥꯕ꯭ꯔꯥꯅꯦ? ꯍꯣꯏ, ꯀꯔꯤꯒꯤ ꯌꯥꯗꯅꯤ? ꯑꯩꯁꯨ ꯂꯥꯏꯅꯥꯎ ꯑꯃ ꯐꯥꯔꯒ ꯍꯧꯖꯤꯛ ꯁꯥꯟꯅꯔꯤꯕꯅꯤ. ꯑꯩꯅ ꯄꯨꯒꯗꯧꯔꯤꯕ ꯊꯕꯛꯁꯤꯡꯁꯦ ꯃꯥꯅ ꯂꯣꯏ ꯇꯧꯍꯟꯒꯗꯧꯔꯤꯕꯅꯤ, ꯑꯗꯨꯁꯨ ꯅꯨꯃꯤꯗꯥꯡꯒꯤ ꯃꯇꯝꯗ. ꯑꯩꯅ ꯄꯨꯔꯤꯕ ꯄꯣꯠꯁꯤꯡꯁꯦ ꯄꯨꯟꯊꯣꯛ ꯄꯨꯟꯁꯤꯟ, ꯊꯥꯡꯗꯣꯛ ꯊꯥꯡꯖꯤꯟ, ꯁꯤꯟꯗꯣꯛ ꯁꯤꯟꯖꯤꯟ, ꯁꯟꯒꯥꯔꯤꯗ ꯍꯥꯞꯀꯠꯄꯅꯆꯤꯡꯕ ꯄꯨꯝꯅꯃꯛ ꯑꯁꯦ ꯃꯥꯅ ꯂꯣꯏꯅꯃꯛ ꯇꯧꯔꯒꯗꯧꯔꯤꯕꯅꯤ. ꯑꯩꯒꯤꯕꯨ ꯁꯤꯗꯒꯤ ꯄꯨꯈ꯭ꯔꯒ ꯃꯥꯡꯒꯣꯜꯗ ꯁꯨꯃꯥꯡꯗ ꯊꯝꯕꯤꯔꯝꯕ, ꯑꯗꯒꯤ ꯃꯥꯅ ꯑꯃꯨꯛ ꯁꯤꯟꯗꯣꯛꯆꯍꯧꯕ ꯈꯛꯇꯅꯤ. ꯋꯥꯐꯝ ꯑꯗꯨ ꯇꯥꯕꯗ ꯈꯣꯃꯩꯅ, ꯑꯗꯨꯕꯨ ꯈꯨꯔꯥ, ꯑꯩꯈꯣꯏꯁꯨ ꯇꯧꯕ ꯌꯥꯒꯗ꯭ꯔꯣ? ꯑꯗꯨꯃꯥꯏꯅꯒ ꯁꯥꯟꯅꯕꯁꯤꯕꯨ ꯂꯩꯋꯥ ꯃꯟꯇ꯭ꯔ ꯀꯌꯥꯝ ꯆꯪꯕꯖꯥꯠꯅꯣ? ꯏꯕꯨꯡꯉꯣꯒꯤ ꯃꯤꯡꯅ ꯀꯔꯤ ꯀꯧꯕ? ꯈꯨꯔꯥ, ꯑꯩꯒꯤ ꯃꯤꯡꯅ ꯈꯣꯃꯩ ꯀꯧꯖꯩ. ꯈꯣꯃꯩ, ꯁꯤꯒꯨꯝꯕ ꯊꯕꯛ ꯑꯃ ꯇꯧꯒꯦ ꯍꯥꯏꯔꯕꯗꯤ ꯂꯩꯋꯥ ꯃꯟꯇ꯭ꯔ ꯌꯥꯝꯅ ꯈꯪꯕ ꯃꯊꯧ ꯇꯥꯏꯅꯦ. ꯈꯔ ꯈꯛꯇꯃꯛ ꯀꯥꯕꯛ ꯈꯪꯂꯒ ꯍꯦꯛꯇ ꯌꯥꯕ ꯅꯠꯇꯦ. ꯃꯁꯤꯗꯩꯁꯤꯗ ꯂꯨꯔꯕ ꯊꯕꯛ ꯀꯌꯥ ꯑꯃ ꯂꯥꯛꯄꯁꯨ ꯌꯥꯔꯤ ꯄꯣꯠꯅꯤ. ꯃꯗꯨ ꯃꯌꯥꯝꯗꯣ ꯊꯦꯡꯅꯅꯕ ꯍꯣꯠꯅꯒꯗꯕꯅꯤ. ꯂꯩꯋꯥ ꯃꯟꯇ꯭ꯔ ꯉꯝꯗꯕ ꯀꯔꯤꯕꯨ ꯂꯩꯔꯤꯕꯒꯦꯅꯦ? ꯍꯣꯏ, ꯆꯨꯝꯃꯤ ꯈꯨꯔꯥ. ꯑꯗꯣ ꯑꯩꯈꯣꯏꯁꯨ ꯂꯩꯋꯥ ꯃꯟꯇ꯭ꯔꯁꯤꯕꯨ ꯍꯩꯕꯒꯗꯤ ꯌꯥꯔꯣꯏꯗ꯭ꯔꯣ? ꯀꯔꯤꯒꯤ ꯌꯥꯗꯅꯤ? ꯅꯈꯣꯏꯕꯨ ꯇꯝꯅꯤꯡꯕ꯭ꯔꯥꯅꯦ? ꯈꯨꯔꯥ, ꯈꯔ ꯍꯩꯖꯟꯕꯗꯤ ꯐꯕ. ꯂꯥꯡꯐꯩ ꯆꯠꯄ ꯑꯩꯈꯣꯏꯗꯤ ꯂꯥꯏ ꯇꯤꯟ ꯍꯥꯏꯕꯁꯤ ꯊꯦꯡꯅꯕꯅꯤꯅ. ꯍꯣꯏ, ꯊꯦꯡꯅꯕ ꯍꯥꯏꯕꯕꯨ ꯅꯈꯣꯏꯅ ꯉꯁꯥꯏ ꯊꯦꯡꯅꯔꯤꯕ ꯁꯒꯣꯜ ꯊꯧꯕ, ꯂꯨꯃꯥꯏ ꯄꯥꯟꯅꯕ ꯍꯥꯏꯕꯗꯨ ꯃꯗꯨ ꯃꯤ ꯅꯠꯇꯦꯅꯦꯍꯦ. ꯂꯝꯕꯤ ꯑꯗꯨꯗ ꯀꯅꯥ ꯑꯃꯇ ꯆꯠꯅꯕ ꯅꯠꯇꯦ. ꯅꯈꯣꯏꯅ ꯂꯥꯛꯂꯤꯕꯁꯦ ꯑꯩꯗꯤ ꯈꯟꯖꯜꯂꯨꯕꯗ ꯈꯤꯔꯨꯝꯕꯨ ꯂꯥꯎꯏꯗ. ꯑꯗꯨ ꯈꯨꯔꯥꯅ ꯈꯪꯕ ꯂꯩꯋꯥ ꯃꯟꯇ꯭ꯔꯒ ꯂꯩꯔꯕꯗꯤ ꯑꯩꯈꯣꯏꯗꯁꯨ ꯈꯔ ꯇꯝꯕꯤꯌꯨ. ꯑꯗꯨꯒ ꯑꯩꯈꯣꯏꯅ ꯆꯠꯊꯣꯛ ꯆꯠꯁꯤꯟꯗ ꯂꯥꯏ ꯇꯤꯟ ꯊꯦꯡꯅꯔꯕꯗꯤ ꯃꯇꯧ ꯀꯔꯝꯅ ꯂꯥꯏ ꯇꯤꯟꯗꯨꯅ ꯑꯩꯈꯣꯏꯗ ꯁꯣꯛꯄ ꯉꯝꯗꯅꯕ ꯂꯩꯋꯥ ꯃꯟꯇ꯭ꯔ ꯁꯣꯟꯒꯗꯒꯦ ꯍꯥꯏꯕꯗꯨꯁꯨ ꯈꯔ ꯇꯥꯛꯄꯤꯌꯨꯅꯦ ꯈꯨꯔꯥ. ꯁꯤꯗꯩꯁꯤꯗ ꯇꯥꯛꯄꯗꯨꯅꯗꯤ ꯀꯥꯟꯅꯔꯣꯏ ꯀꯣ. ꯑꯗꯨꯅ ꯑꯩꯒꯤ ꯌꯨꯝꯗ ꯑꯣꯏꯅ ꯂꯥꯛꯎ. ꯅꯣꯏꯕꯨ ꯑꯩꯒꯤ ꯌꯨꯝ ꯈꯪꯅꯤꯡꯗ꯭ꯔꯣ? ꯈꯪꯅꯤꯡꯉꯤ ꯈꯨꯔꯥ. ꯍꯥꯟꯅꯒꯤ ꯌꯨꯝꯗꯨꯗ ꯂꯩꯇ꯭ꯔꯦ ꯍꯥꯏꯔꯕꯅꯤꯅ. ꯂꯩꯇ꯭ꯔꯦ. ꯑꯗꯨꯗꯒꯤ ꯍꯟꯇꯣꯛꯂꯒ ꯑꯩ ꯂꯩꯔꯕꯅꯤꯀꯣ. ꯑꯗꯨꯅ ꯁꯨꯝꯗꯧꯔꯁꯤ, ꯄꯣꯠ ꯆꯩꯁꯤꯡꯁꯦ ꯑꯩꯒꯤꯗ ꯂꯣꯏꯅꯃꯛ ꯍꯥꯞꯀꯠꯂꯕꯒꯤ ꯇꯨꯡꯗ ꯑꯩꯒꯤ ꯌꯨꯝꯗ ꯍꯥꯟꯅ ꯆꯠꯂꯨꯔꯁꯤ. ꯑꯗꯨꯒ ꯅꯣꯏꯒꯤ ꯄꯣꯠꯇꯨꯁꯨ ꯍꯥꯞꯀꯠꯂꯕ ꯇꯨꯡꯗꯅꯦ ꯑꯩꯈꯣꯏꯒꯤ ꯌꯨꯝꯗ ꯄꯨꯟꯅ ꯆꯠꯂꯁꯤ. ꯑꯗꯨꯒ ꯉꯥꯏꯈꯣ, ꯅꯣꯏꯅ ꯄꯨꯒꯗꯧꯔꯤꯕ ꯄꯣꯠ ꯑꯁꯤ ꯊꯥꯕꯝꯒꯗꯤ ꯂꯩꯔꯕ꯭ꯔꯣ? ꯀꯗꯥꯏꯗꯅꯣꯗ ꯈꯨꯔꯥ, ꯑꯃꯨꯛ ꯊꯤꯔꯨꯒꯗꯧꯔꯤꯕꯅꯤ. ꯑꯗꯨ ꯑꯣꯏꯔꯒꯅꯅꯦ ꯑꯩꯒꯤ ꯊꯥꯕꯝꯗꯨꯗ ꯄꯨꯟꯅ ꯊꯥꯔꯁꯤ. ꯅꯣꯏꯒꯤ ꯄꯣꯠꯂꯝ ꯆꯩꯂꯝꯁꯤꯡꯁꯦ ꯑꯩꯒꯤ ꯂꯩꯔꯤꯕ ꯕꯨꯠꯅꯥꯎꯗꯨꯅꯅꯦ ꯂꯣꯏꯅ ꯍꯣꯠꯅꯖꯔꯁꯅꯨ. ꯑꯗꯨꯒ ꯅꯣꯏꯅꯅꯦ ꯑꯩꯈꯣꯏꯗ ꯅꯣꯡꯃ ꯅꯤꯅꯤ ꯍꯨꯝꯅꯤ ꯂꯩꯊꯣꯛꯂꯣ. ꯑꯗꯨꯗꯨꯒꯅꯦ ꯇꯝꯕꯤꯕ ꯌꯥꯕ ꯀꯔꯤꯅꯣ ꯑꯩ ꯈꯔ ꯇꯝꯕꯤꯔꯒꯦ. ꯑꯗꯨꯒ ꯌꯨꯝꯗ ꯑꯃꯨꯛ ꯍꯜꯂꯣꯅꯦꯀꯣ. ꯋꯥꯐꯝ ꯑꯗꯨ ꯇꯥꯕꯗ ꯀꯨꯟꯖ ꯑꯃꯗꯤ ꯈꯣꯃꯩ ꯌꯦꯡꯅꯩ. ꯑꯗꯨꯗꯨꯒ ꯃꯁꯤꯅ ꯐꯒꯗꯧꯔꯤꯕ꯭ꯔꯥ ꯍꯥꯏꯗꯨꯅ ꯃꯈꯣꯏ ꯑꯅꯤꯗꯣ ꯋꯥꯔꯤ ꯋꯥꯇꯥꯏ ꯉꯥꯏꯍꯥꯛ ꯊꯩꯗꯣꯛꯇꯨꯅ ꯁꯥꯟꯅꯩ. ꯃꯇꯝ ꯑꯗꯨꯗ ꯈꯣꯃꯩꯅ, ꯍꯣꯏ, ꯑꯁꯨꯝꯅ ꯐꯔꯒꯅꯤ. ꯂꯥꯡꯐꯩ ꯆꯠꯄ ꯍꯥꯏꯕꯁꯤꯗꯤ ꯂꯩꯋꯥ ꯃꯟꯇ꯭ꯔ ꯈꯔ ꯈꯪꯕ ꯃꯊꯧ ꯇꯥꯏ. ꯑꯁꯣꯝꯅ ꯍꯥꯏꯅꯔꯗꯨꯅ ꯀꯨꯟꯖꯅꯁꯨ, ꯍꯣꯏ, ꯑꯗꯨꯅ ꯐꯔꯦ. ꯄꯣꯠ ꯆꯩꯁꯤꯡꯁꯤ ꯃꯥꯅꯁꯨ ꯌꯣꯟꯕꯤꯒꯦ ꯍꯥꯏꯔꯤꯕꯅꯤꯅ ꯃꯥꯒꯤ ꯃꯅꯥꯛꯇ ꯂꯩꯔꯨꯔꯁꯤ. ꯑꯁꯣꯝꯅ ꯍꯥꯏꯅꯔꯕꯗ ꯀꯨꯟꯖꯣ ꯑꯃꯗꯤ ꯈꯣꯃꯩꯅ ꯍꯧꯖꯤꯛꯀꯤ ꯈꯨꯔꯥ ꯑꯗꯨꯗ ꯍꯣꯏ ꯍꯥꯏꯗꯨꯅ ꯈꯨꯔꯥꯅ ꯍꯥꯏꯔꯤꯕ ꯃꯐꯝ ꯑꯗꯨꯗ ꯌꯥꯈ꯭ꯔꯦ. ꯃꯁꯤꯗꯒꯤꯗꯤ ꯈꯨꯔꯥ ꯑꯗꯨꯅ ꯐꯔꯦ ꯑꯗꯨ ꯑꯣꯏꯔꯕꯗꯤ ꯄꯣꯠꯂꯝ ꯆꯩꯂꯝꯁꯤꯡ ꯑꯁꯦ ꯃꯣꯏꯅ ꯀꯧꯔꯛꯄꯒ ꯍꯥꯞꯂꯁꯤ. ꯑꯗꯨꯗꯨꯒ ꯑꯩꯈꯣꯏꯗ ꯑꯣꯏꯅ ꯆꯠꯂꯁꯤ ꯍꯥꯏꯅꯔꯗꯨꯅ ꯃꯈꯣꯏꯁꯤꯡ ꯑꯗꯣ ꯃꯣꯏꯕꯨ ꯀꯧꯔꯛꯄ ꯉꯥꯏꯗꯨꯅ ꯂꯩꯈꯤ. ꯅꯨꯃꯤꯠ ꯑꯗꯨꯒꯤ ꯅꯨꯡꯊꯤꯜ ꯄꯨꯡ 2 ꯈꯔ ꯍꯦꯜꯂꯛꯄ 3 ꯇꯥꯔꯛꯄ ꯑꯗꯨꯋꯥꯏꯗ ꯀꯨꯟꯖꯣ, ꯈꯣꯃꯩ ꯑꯃꯗꯤ ꯑꯍꯜ ꯑꯗꯨꯒ ꯄꯨꯟꯅ ꯃꯈꯣꯏꯁꯤꯡ ꯑꯗꯣ ꯑꯁꯨꯝ ꯂꯥꯛꯂꯤ. ꯑꯁꯨꯝ ꯂꯥꯛꯄꯅ ꯍꯧꯖꯤꯛꯇꯤ ꯑꯍꯜ ꯑꯗꯨꯒꯤ ꯃꯌꯨꯝ ꯌꯧꯔꯛꯂꯤ. ꯑꯍꯜ ꯑꯗꯨꯒꯤ ꯃꯌꯨꯝ ꯌꯧꯔꯛꯂꯕꯗ ꯀꯨꯟꯖꯣꯅ, ꯈꯨꯔꯥꯒꯤ ꯌꯨꯝꯁꯤꯗꯤ ꯑꯣꯟꯊꯣꯛꯅꯁꯨ ꯆꯥꯎꯅ ꯁꯥꯔꯦꯗꯀꯣ. ꯀꯅꯥꯅ ꯈꯪꯕ ꯄꯣꯠꯅꯣꯗ ꯏꯕꯨꯡꯉꯣ, ꯏꯆꯥ ꯄꯤꯕ ꯌꯥꯝꯕꯒꯤ ꯑꯗꯨꯛ ꯁꯥꯔꯤꯕ ꯍꯥꯏꯗꯨꯅꯤ. ꯈꯨꯔꯥꯒꯤꯗꯤ ꯏꯆꯥ ꯌꯨꯝ ꯄꯥꯟꯕ ꯌꯥꯎꯗ꯭ꯔꯤꯕ꯭ꯔꯣ? ꯃꯈꯣꯏ 2 ꯄꯥꯟꯈ꯭ꯔꯦ, ꯈꯔ ꯋꯥꯠꯂꯤ. ꯑꯗꯣ ꯅꯈꯣꯏꯁꯨ ꯏꯃꯨꯡ ꯆꯪꯅꯅꯕ ꯇꯧꯔꯁꯤ. ꯅꯈꯣꯏꯒꯤ ꯁꯟꯁꯤꯡꯗꯣ ꯑꯩꯒꯤ ꯁꯪꯒꯣꯜ ꯑꯁꯤꯗ ꯄꯨꯟꯅ ꯍꯦꯛꯇ ꯄꯨꯟꯁꯤꯜꯂꯝꯃꯨ. ꯀꯩꯁꯨ ꯇꯧꯔꯣꯏꯗ, ꯑꯀꯤꯕ ꯉꯥꯛꯇ ꯃꯥꯜꯂꯤ. ꯑꯗꯨꯝꯅ ꯍꯥꯏꯅꯔꯕ ꯃꯇꯨꯡꯗ ꯀꯨꯟꯖꯣ, ꯈꯣꯃꯩ ꯑꯃꯗꯤ ꯑꯍꯜ ꯑꯣꯏꯔꯕ ꯀꯨꯟꯖꯣꯅ ꯈꯨꯔꯥ ꯀꯧꯕ ꯅꯤꯄꯥ ꯑꯗꯨꯒ ꯄꯨꯟꯅ ꯃꯈꯣꯏ ꯑꯗꯣ ꯏꯃꯨꯡꯂꯣꯝꯗ ꯆꯪꯉꯛꯂꯤ. ꯏꯃꯨꯡ ꯑꯗꯨꯗ ꯀꯅꯥꯁꯨ ꯂꯩꯔꯝꯗꯦ. ꯁꯨꯞꯅꯒꯤ ꯈꯨꯔꯥ ꯑꯗꯨ ꯅꯠꯇꯅ ꯃꯇꯝ ꯑꯗꯨꯗ ꯀꯨꯟꯖꯣꯅ, ꯈꯨꯔꯥ, ꯑꯇꯩꯗꯤ ꯀꯔꯥꯏꯗ ꯂꯣꯏꯅ ꯆꯠꯅꯈ꯭ꯔꯕꯒꯦ? ꯀꯅꯥꯝꯇ ꯏꯗꯣꯝꯆꯥ ꯍꯣꯏ ꯀꯩꯍꯣꯏ ꯑꯝꯇ ꯎꯗꯦꯅ. ꯍꯥꯏ, ꯃꯈꯣꯏꯗꯤ ꯌꯨꯝꯁꯤꯗꯒ ꯂꯩꯕꯤꯕꯖꯥꯠ ꯅꯠꯇꯦ. ꯑꯇꯣꯞꯄ ꯌꯨꯝ ꯑꯃꯗ. ꯌꯨꯝꯁꯤꯗꯤ ꯑꯩꯅ ꯀꯔꯕꯥꯔꯒꯤꯗꯃꯛꯇ ꯊꯝꯕ ꯌꯨꯝꯅꯤꯅꯦ. ꯑꯩꯁꯨ ꯄꯪꯅꯣꯞꯇꯤ ꯅꯣꯞꯇ꯭ꯔꯕꯅꯤ ꯍꯩ. ꯏꯁꯥꯒꯤ ꯀꯔꯕꯥꯔꯒꯤ ꯌꯨꯝ ꯑꯃ
ꯑꯗꯨꯒ ꯑꯩꯒꯤ ꯏꯃꯨꯡ ꯃꯅꯨꯡꯁꯤꯡꯒ ꯂꯩꯅꯕ ꯌꯨꯝ ꯑꯃ ꯍꯥꯏꯗꯅ ꯇꯣꯉꯥꯟ ꯇꯣꯉꯥꯟ ꯊꯝꯂꯤꯕꯅꯤ ꯑꯩꯒꯤ ꯂꯩꯅꯅꯕ ꯌꯨꯝꯗꯨꯗꯤ ꯁꯤꯗꯒꯤ ꯈꯔ ꯆꯠꯂꯒ ꯀꯩꯊꯦꯜ ꯃꯆꯥ ꯃꯅꯥꯛꯇ ꯁꯥꯔꯒ ꯊꯝꯈ꯭ꯔꯕꯅꯤ ꯑꯩꯈꯣꯏꯅ ꯇꯧꯔꯤꯕ ꯀꯔꯕꯥꯔꯁꯦ ꯑꯣꯟꯊꯣꯛꯑꯒ ꯇꯣꯡꯈ꯭ꯔꯕꯖꯥꯠꯅꯤ ꯀꯥꯟꯁꯨ ꯀꯥꯟꯅꯈ꯭ꯔꯕ ꯅꯈꯣꯏꯁꯨ ꯃꯁꯤꯗ ꯁꯨꯝ ꯇꯧꯔꯕꯗꯤ ꯁꯦꯟꯐꯝ ꯑꯃ ꯈꯪꯅ ꯇꯣꯡꯒꯗꯧꯔꯤꯕꯅꯤꯅꯦ ꯑꯧ ꯍꯣꯏ ꯈꯨꯔꯥ ꯑꯗꯨꯒꯤ ꯑꯩꯈꯣꯏꯁꯨ ꯊꯋꯥꯏ ꯈꯨꯕꯥꯛꯇ ꯍꯥꯞꯇꯨꯅ ꯂꯥꯛꯆꯔꯤꯕꯅꯤ ꯀꯔꯤꯒꯤꯅꯣ ꯁꯤꯒꯤ ꯀꯔꯕꯥꯔꯁꯦ ꯇꯧꯕꯗ ꯊꯋꯥꯏ ꯈꯨꯕꯥꯛꯇ ꯍꯥꯞꯂꯤꯕꯗꯤ ꯈꯨꯔꯥ ꯎꯃꯪ ꯑꯗꯨ ꯂꯥꯜꯂꯒ ꯆꯠꯄ ꯍꯥꯏꯕꯁꯤ ꯑꯩꯈꯣꯏ ꯈꯨꯗꯣꯡ ꯊꯤꯅꯤꯡꯉꯥꯏꯅꯤ ꯃꯃꯥꯡ ꯊꯛꯇ ꯃꯤꯑꯣꯏ ꯀꯌꯥ ꯃꯄꯨꯟꯁꯤ ꯂꯣꯏꯈ꯭ꯔꯕꯅꯤ ꯐꯝ ꯃꯔꯥꯡ ꯈꯪꯗꯅ ꯃꯥꯡꯈ꯭ꯔꯕꯅꯤ ꯇꯣ ꯑꯗꯨꯅꯤ ꯑꯩꯅ ꯅꯈꯣꯏꯗ ꯍꯥꯏꯅꯤꯡꯂꯤꯕꯁꯤ ꯎꯃꯪ ꯑꯗꯨꯒꯤ ꯋꯥꯔꯤ ꯅꯈꯣꯏ ꯃꯃꯥꯡ ꯊꯛꯇ ꯇꯥꯈ꯭ꯔꯕ꯭ꯔꯣ ꯅꯠꯇ꯭ꯔꯒꯅ ꯈꯪꯈ꯭ꯔꯕ꯭ꯔꯣ ꯑꯩꯅ ꯈꯪꯕꯗ ꯎꯃꯪ ꯑꯗꯨꯗ ꯐꯠꯇ꯭ꯔꯕ ꯊꯋꯥꯏ ꯃꯤꯔꯦꯜ ꯀꯌꯥ ꯑꯃ ꯂꯩ ꯍꯤꯡꯆꯥꯏ ꯇꯝꯕ ꯕꯨꯠ ꯄ꯭ꯔꯦꯠ ꯀꯌꯥ ꯑꯃꯁꯨ ꯂꯩ ꯑꯗꯨꯅ ꯎꯃꯪ ꯑꯗꯨꯗ ꯆꯪꯉꯛꯄ ꯃꯤꯁꯤꯡꯁꯤ ꯍꯤꯡꯊꯠ ꯊꯠꯇꯨꯅ ꯂꯣꯏꯅ ꯍꯥꯠꯇꯣꯛꯏ ꯆꯥꯊꯣꯛꯏ ꯑꯗꯤ ꯇꯥꯏ ꯍꯦꯔꯥ ꯑꯉꯥꯡ ꯃꯆꯥꯒꯤ ꯋꯥꯔꯤꯅꯤꯗ ꯑꯗꯨꯗꯤ ꯊꯥꯏꯅ ꯍꯤꯡꯆꯥꯕ ꯑꯃ ꯂꯩꯔꯝꯃꯤ ꯈꯨꯡꯒꯪ ꯑꯗꯨꯗ ꯍꯤꯡꯆꯥꯕꯗꯨꯅ ꯑꯣꯠ ꯅꯩꯔꯦ ꯌꯨꯝꯊꯣꯡꯒꯤ ꯄꯥꯜꯂꯤ ꯄꯨꯟꯅꯍꯜꯂꯝꯃꯤ ꯀꯀꯥ ꯍꯥꯏꯗꯨꯅꯦꯕ ꯅꯪꯒꯤꯗꯣ ꯅꯠꯇ꯭ꯔꯣ ꯑꯁ ꯀꯔꯥꯏꯗ ꯋꯥꯅꯣ ꯈꯨꯔꯥ ꯃꯤꯅ ꯁꯨꯝ ꯍꯥꯏꯅꯕꯗꯨꯗ ꯑꯩ ꯍꯥꯏꯒꯦ ꯇꯥꯎ ꯍꯥꯏꯔꯤꯕ ꯎꯃꯪ ꯑꯗꯣ ꯃꯃꯥꯡꯉꯩꯗꯗꯤ ꯌꯥꯝꯅ ꯊꯣꯏꯅ ꯁꯣꯛꯂꯝꯗꯕ ꯖꯥꯠꯅꯤꯗ ꯃꯤ ꯆꯠꯊꯣꯛ ꯆꯠꯁꯤꯟ ꯇꯧꯔꯝꯕ ꯑꯃꯗꯤ ꯎ ꯌꯥꯟꯕ ꯃꯤꯑꯣꯏ ꯀꯌꯥ ꯑꯃꯅ ꯎ ꯀꯣꯛꯊꯣꯛꯄꯅꯆꯤꯡꯕ ꯀꯌా ꯑꯃ ꯇꯧꯔꯛꯄ ꯖꯥꯠꯅꯤ ꯃꯇꯝ ꯑꯗꯨꯗ ꯃꯍꯩ ꯍꯩꯈ꯭ꯔꯕ ꯑꯃꯥꯏꯕ ꯑꯃ ꯎ ꯌꯥꯟꯕꯁꯤꯡ ꯑꯗꯨꯒꯤ ꯃꯔꯛꯇ ꯌꯥꯎꯕ ꯖꯥꯠꯅꯤ ꯃꯍꯥꯛꯅ ꯊꯕꯛ ꯁꯨꯃꯤꯟꯅꯔꯤꯕꯁꯤꯡ ꯑꯗꯨꯗꯤ ꯃꯄꯥꯡꯒꯜ ꯃꯌꯦꯡ ꯇꯥꯗꯕ ꯃꯈꯩ ꯎꯁꯤ ꯅꯣꯡꯃꯗ ꯌꯥꯝꯅ ꯌꯥꯟꯕ ꯖꯥꯠꯅꯤꯗ ꯑꯗꯨꯒꯤꯁꯨ ꯃꯊꯛꯇ ꯅꯣꯡꯖꯨ ꯅꯨꯡꯁꯥꯁꯤꯃ ꯃꯍꯥꯛꯅ ꯁꯨꯡꯆꯪ ꯆꯪꯍꯟꯗ꯭ꯔꯕ ꯖꯥꯠꯅꯤ ꯃꯍꯥꯛꯀꯤ ꯃꯍꯩꯗꯨꯅ ꯇꯧꯔꯒ ꯑꯗꯨꯗꯒꯤꯗꯤ ꯀꯔꯝꯍꯥꯏꯅ ꯇꯧꯒꯦꯗ ꯑꯃꯥꯏꯕ ꯍꯥꯏꯕꯁꯤꯃꯛꯇꯕꯨ ꯃꯍꯩ ꯇꯝꯂꯤꯉꯩꯗ ꯃꯥꯒꯤ ꯆꯍꯤ ꯑꯁꯤꯗꯤ ꯌꯥꯝꯅ ꯁꯣꯛꯆꯜꯂꯤꯕꯅꯤꯗꯣ ꯑꯗꯨꯅ ꯑꯃꯥꯏꯕ ꯑꯁꯤꯁꯨ ꯆꯍꯤ ꯁꯣꯛꯆꯜꯂꯛꯄꯅꯤꯅ ꯑꯍꯜ ꯂꯣꯏꯔꯦꯗꯣ ꯑꯗꯨꯅ ꯊꯕꯛ ꯁꯨꯃꯤꯟꯅꯔꯤꯕꯁꯤꯡ ꯑꯗꯨꯅꯗꯤ ꯑꯃꯥꯏꯕ ꯑꯗꯨꯅ ꯇꯧꯔꯤꯕ ꯃꯍꯩ ꯑꯗꯨꯗꯤ ꯈꯪꯗꯕꯅꯤꯅ ꯃꯣꯏꯅꯗꯤ ꯊꯧꯌꯥꯎ ꯋꯥꯁꯥꯕꯤꯕꯖꯥꯠ ꯅꯠꯇꯦ ꯑꯃꯥꯏꯕ ꯑꯗꯨꯅ ꯃꯈꯣꯏꯒꯤ ꯃꯄꯥꯡꯒꯜ ꯍꯥꯞꯄꯤꯔꯤꯕꯅꯤ ꯅꯣꯡ ꯆꯤꯡꯒꯤ ꯐꯤꯕꯝ ꯐꯍꯜꯂꯤꯕꯅꯤ ꯍꯥꯏꯕꯁꯤꯗꯤ ꯃꯈꯣꯏꯅ ꯈꯪꯕ ꯅꯠꯇꯦꯗꯣ ꯃꯣꯏꯅ ꯈꯪꯉꯤꯕ ꯍꯥꯏꯕꯕꯨ ꯑꯃꯥꯏꯕꯒꯤ ꯊꯕꯛ ꯀꯌꯥ ꯍꯦꯟꯅ ꯁꯨꯕ ꯅꯠꯇꯦ ꯑꯗꯨꯅ ꯍꯌꯦꯡ ꯄꯩꯁꯥ ꯌꯦꯟꯅꯕꯗ ꯇꯥꯒꯗꯕꯅꯤ ꯁꯤꯅꯤ ꯑꯁꯨꯛꯅ ꯍꯥꯏꯕꯒ ꯇꯧꯕꯒ ꯊꯕꯛ ꯂꯣꯏꯔꯛꯄꯗꯗꯤ ꯑꯍꯜ ꯑꯗꯨꯒꯤ ꯁꯦꯟꯐꯝ ꯑꯗꯨ ꯃꯈꯣꯏꯅ ꯇꯪꯈꯥꯏ ꯇꯥꯔꯒ ꯄꯤꯔꯕꯖꯥꯠꯅꯤ ꯑꯍꯜ ꯑꯗꯨꯗꯤ ꯅꯨꯡꯉꯥꯏꯇ꯭ꯔꯦꯗꯣ ꯃꯍꯩꯒꯤ ꯍꯩꯕ ꯑꯃꯥꯏꯕ ꯑꯗꯨꯅ ꯅꯣꯏꯅ ꯑꯁꯨꯝꯅ ꯇꯧꯔꯕꯗꯤ ꯑꯐꯕ ꯑꯣꯏꯔꯣꯏꯗꯅ ꯃꯣꯏꯁꯦ ꯈꯔ ꯅꯤꯡꯉꯥꯏ ꯁꯪꯗꯅꯔꯕꯖꯥꯠꯅꯤ ꯑꯗꯨꯗꯒꯤꯗꯤ ꯃꯈꯣꯏ ꯃꯌꯥꯝ ꯃꯥꯟꯅꯔꯒ ꯑꯍꯜ ꯑꯗꯨ ꯐꯨꯕꯗꯨꯗ ꯑꯍꯜꯒ ꯑꯣꯏꯕꯅꯦ ꯈꯨꯗꯛꯇ ꯑꯗꯨꯃꯛ ꯂꯥꯜꯂꯕꯖꯥꯠꯅꯤ ꯃꯗꯨꯗꯒꯤꯗꯤ ꯃꯍꯩ ꯍꯩꯈ꯭ꯔꯕ ꯑꯃꯥꯏꯕ ꯑꯗꯨ ꯕꯤꯔꯥꯟ ꯂꯝꯕꯥ ꯑꯣꯏꯅ ꯎꯃꯪ ꯃꯅꯨꯡ ꯑꯗꯨꯗ ꯀꯣꯏꯆꯠ ꯆꯠꯇꯨꯅ ꯂꯩꯕ ꯑꯃꯗꯤ ꯃꯍꯥꯛꯄꯨ ꯍꯥꯠꯈꯤꯕ ꯃꯤꯑꯣꯏꯁꯤꯡꯗꯨ ꯃꯁꯥ ꯃꯇꯣꯝꯇ ꯁꯤꯡꯖꯪꯅ ꯌꯥꯟꯁꯤꯟꯖꯗꯨꯅ ꯃꯊꯪ ꯁꯤꯖꯔꯛꯈꯤꯕꯅꯤ ꯑꯗꯨꯝꯅ ꯇꯧꯔꯛꯄꯗꯒꯤ ꯎꯃꯪ ꯑꯁꯤꯗ ꯃꯤ ꯏꯇꯥꯛ ꯇꯛꯅꯈ꯭ꯔꯦ ꯎ ꯋꯥ ꯌꯥꯜꯂꯝꯕꯁꯤꯡ ꯑꯗꯨꯁꯨ ꯂꯣꯏꯅꯃꯛ ꯂꯦꯞꯅꯈꯤꯕꯅꯤ ꯎ ꯋꯥ ꯌꯥꯟꯕ ꯆꯪꯂꯨꯕ ꯃꯤꯁꯤꯡ ꯉꯥꯎꯅ ꯐꯩꯅ ꯅꯥꯕ ꯑꯃꯗꯤ ꯃꯐꯝ ꯃꯔꯥꯡ ꯈꯪꯗꯅ ꯃꯥꯡꯕꯅꯆꯤꯡꯕ ꯀꯌꯥ ꯑꯃ ꯇꯧꯔꯛꯈꯤ ꯃꯗꯨꯗ ꯅꯠꯇꯅ ꯎꯃꯪ ꯑꯁꯤꯗ ꯂꯥꯟꯗꯨꯅ ꯆꯠꯄ ꯐꯥꯎꯕꯗ ꯑꯀꯤ ꯇꯨꯖꯨꯡꯅꯤꯡꯉꯥꯏ ꯑꯣꯏꯔꯕ ꯊꯧꯗꯣꯛ ꯀꯌꯥ ꯑꯃ ꯊꯣꯛꯂꯛꯄꯗꯒꯤ ꯃꯤ ꯄꯨꯝꯅꯃꯛ ꯀꯤꯅꯗꯅꯅꯦ ꯀꯅꯥꯃꯠꯇ ꯂꯥꯟꯅꯔꯨꯗ꯭ꯔꯕꯅꯤ ꯑꯗꯨꯒ ꯂꯥꯡꯐꯩ ꯆꯠꯄ ꯃꯤꯑꯣꯏꯁꯤꯡꯅ ꯂꯩꯋꯥ ꯃꯟꯇ꯭ꯔ ꯈꯪꯕ ꯑꯃꯥꯏꯕ ꯑꯃꯅꯤ ꯂꯣꯏꯅꯔꯦ ꯍꯥꯏꯔꯒ ꯆꯠꯅꯔꯤꯕ ꯉꯥꯛꯇꯅꯤ ꯅꯈꯣꯏꯒꯤ ꯄꯥꯕꯨꯡ ꯍꯣꯏꯒ ꯑꯩꯒ ꯊꯕꯛ ꯆꯠꯂꯝꯕꯗꯨꯁꯨ ꯃꯀꯣꯛꯇ ꯀꯣꯌꯦꯠ ꯑꯉꯧꯕ ꯌꯦꯠꯄ ꯃꯀꯣꯏ ꯑꯉꯧꯕ ꯆꯣꯝꯕ ꯃꯤꯃꯤꯠ ꯌꯥꯝꯅ ꯈꯨꯕ ꯑꯍꯜ ꯑꯃ ꯌꯥꯎꯏꯗꯅ ꯌꯥꯎꯏ ꯈꯨꯔꯥ ꯃꯗꯣ ꯑꯃꯥꯏꯕꯅꯤ ꯃꯉꯣꯟꯗꯒꯤꯅꯤ ꯑꯩꯅ ꯃꯍꯩ ꯇꯝꯖꯔꯧꯔꯤꯕ ꯑꯁꯤꯁꯨ ꯋꯥꯐꯝ ꯑꯗꯨ ꯇꯥꯕꯗ ꯀꯨꯟꯖꯣꯅ ꯑꯗꯨꯒꯤ ꯑꯍꯜꯗꯨꯕꯨ ꯀꯗꯥꯏꯗꯒꯤꯅꯣ ꯈꯨꯔꯥ ꯃꯥꯔꯣ ꯅꯣꯏꯅ ꯂꯩꯔꯤꯕ ꯈꯨꯜ ꯑꯗꯨꯗꯒꯤ ꯈꯔ ꯈꯨꯜ ꯑꯃꯅꯤ ꯂꯥꯜꯂꯒ ꯂꯩꯕ ꯇꯨꯔꯦꯜ ꯑꯃ ꯂꯩꯗꯅ ꯂꯩ ꯈꯨꯔꯥ ꯇꯨꯔꯦꯜ ꯑꯗꯨꯗꯒꯤꯈꯔ ꯆꯠꯂꯒ ꯃꯌꯥꯝꯅꯁꯨ ꯍꯥꯏꯅꯕ ꯈꯣꯡꯅꯥꯡ ꯑꯍꯨꯝ ꯑꯗꯨꯅ ꯈꯣꯡꯅꯥꯡ ꯄꯥꯝꯕꯤ ꯆꯨꯊꯦꯛ ꯑꯍꯨꯝꯗ ꯍꯧꯕ ꯑꯃ ꯂꯩꯕꯅꯤ ꯃꯈꯣꯏꯁꯦ ꯃꯆꯤꯟ ꯃꯅꯥꯎ ꯑꯍꯨꯝꯅꯦꯁꯨ ꯍꯥꯏꯅꯕꯅꯤ ꯑꯗꯨꯒꯤ ꯈꯣꯡꯅꯥꯡ ꯄꯥꯝꯕꯤ ꯑꯗꯨꯒꯤ ꯈꯣꯡꯅꯥꯡ ꯑꯍꯨꯝ ꯑꯗꯨꯒꯤ ꯍꯦꯛ ꯃꯅꯥꯛꯇ ꯂꯩꯔꯛ ꯑꯃ ꯂꯩꯕꯅꯤ ꯂꯩꯔꯛꯇꯨꯗ ꯆꯪꯉꯒ ꯑꯃꯥꯏꯕ ꯕꯤꯁ꯭ꯋꯥꯅꯥꯊ ꯍꯥꯏꯗꯅ ꯊꯤꯕꯗ ꯑꯗꯨꯃꯛ ꯏꯂꯥꯏ ꯂꯥꯏꯅ ꯐꯪꯂꯕꯅꯤꯗ ꯈꯨꯔꯥ ꯑꯩ ꯈꯪꯖꯔꯅꯤ ꯑꯁꯨꯝꯅ ꯋꯥꯔꯤ ꯋꯥꯇꯥꯏ ꯁꯥꯟꯅꯔꯤꯉꯩ ꯅꯨꯃꯤꯗꯥꯡ ꯋꯥꯏꯔꯝ ꯑꯣꯏꯁꯤꯜꯂꯛꯄꯗꯒꯤ ꯃꯈꯣꯏꯁꯨ ꯅꯨꯃꯤꯗꯥꯡ ꯋꯥꯏꯔꯝꯒꯤ ꯑꯣꯏꯕ ꯊꯕꯛ ꯏꯪꯈꯥꯡ ꯈꯔ ꯇꯧꯔꯁꯤ ꯍꯥꯏꯗꯨꯅ ꯇꯧꯅꯈ꯭ꯔꯤ ꯃꯗꯨꯒꯤ ꯃꯇꯨꯡ ꯃꯇꯝ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯔꯛꯂꯤ ꯀꯨꯟꯖꯣ ꯈꯣꯃꯩ ꯑꯃꯗꯤ ꯑꯍꯜ ꯑꯗꯨꯒ ꯂꯣꯏꯅꯅ ꯃꯈꯣꯏꯁꯤꯡꯗꯣ ꯅꯨꯃꯤꯗꯥꯡꯒꯤ ꯆꯥꯛ ꯏꯁꯤꯡ ꯊꯣꯡꯅꯕꯒꯤꯗꯃꯛꯇ ꯁꯦꯝ ꯁꯥꯔꯤ ꯉꯁꯥꯏ ꯑꯌꯨꯛꯇꯤ ꯆꯥꯍꯧꯗ꯭ꯔꯕꯅꯤ ꯃꯇꯝ ꯑꯗꯨꯗ ꯈꯣꯃꯩꯅ ꯈꯨꯔꯥ ꯑꯗꯨꯗ ꯈꯨꯔꯥ
mahai haigi hairabati kari tawgadabano amadi mahaiduna kaidongoi tambigadabano haibadu khurana khara amta haibadi akoi sida laklibasidi langphaini do mahai tambibado hayeng ayuktagi haurasi lewa mantra tambiba haibasidi ayukta tamgadabani aduga nakoida aina ahinga tambigadaba lewa mantra kharasu yauri adunani aina nakoi ani se yum masida matam khara leirasi dana hairibado wa phare nakoi bu but pet kaidabu unindro wafam adu tabada kunjo amadi khomaido yingni matam adu kunjona khura yingni ne madubu tasingna uba yagadro oi karigi yadani aini uhalaga loredana wari watai sanabaga yakraponi hanga wahang hangba yagadori bani ko ado wafam amadi haigi but pet haibasi maktabu namu taibang oiba aikhoi asi kinanabagi damakta semkhrabani thawai merel asi chongthok khangadori bani makhoi ge sakta madu ubara maramaduna makhoi uba matamda nakoina kiba yade nipa thokna thengnagadabani ko fare chak to losallo horen athengbada aina nakhoi bu soidana thengangani una hangani aduga nakoina apamba singada su hangouba yagani ko asomna wari watai sana duna chak thongbado loselakli hajikti makhoi ado chak toknaduna magi tumpham kada tumba changnakhri khomai amadi kunjona atopa ka amada punna tuminari aduga khura adodi mahaki ka aduda matomta tumdaba yadi nakoiga punna tumba yaroi haiduna mahakti ka adomda dumak changkhri matam masum haukibana ahingi pung 13 12 taslakpa adwaita kunjo amadi khomai do khura aduna haudorai matam maruta kunjo amadi khomai do haugalaglaga khura kari torobage hai nakoi bu ngasai lai yengningi but jengningi hai khibadaine hoi khura aduni hagolaglo ai nakoi bu soidan uhan bigani ai nakoi da masi uhalli basigi maram nakoi khangam khiroi ai haye law nakuna tamgadoriba mahai ase ana layeng amadi laiwok tilokpada phadana bagida makta tamba mahi makti na tiro nasanga thokchana ba amati but pret thengana bagida makta tamlibani aduna ngasi dagi mahai ase tamba ma oina nakoida but pet haibase karino makoida kadai phawba tawba ngammi haibado nakoida khanghandaba yadaba ama leiri maramadunani aina nakoi se ngasi dagi tambi ba hawba oina but pet haibase nakoida uhannabagi damakta sin langlibase fare lao asomna hairaga khura aduna makutta karigumba khawmoyom ama pairaga pukham ama pairaga mahak mapa langda parap thoki khura adugi matung inaduna kunjo amati khomaisu parap inaduna tholakhi asumna tawduna thenglaba ahing nongyai chapuk aduta kunjo khomai amati ahal aduga loinana asum parap lakli madugi matungda ahal lado yum madugi mamang khara oirapna chawraba wapal ama leiriba adugi manakta lakli wapal adugi makhongda mahana sem saduna lai sanabagi damakta thamkhraba ikokpa mafam maduta ahal lado phamthaki aduga kunjo amadi khomaida onselaklaga hai noisu sida laune ai yade noina oiromda phamgadabani ayuwa haige aina horen lai kauthurapa matamda nakhoi ase karimata kiba yadi adugi sumathakta karigumba aina haidaba nganghaidaba lairon tilon manba mawongda ngangakdaba sadaklaba amati hingsa etambagi mawongda isa se onthoroklabadi se ai pukham masida ising khara haige asomna hairaga ahaladuna pukham matuda ising khara lewa mantra khara sonduna hairi arduga kunjo amati khomaida wonsilaktuna sigi singse aingonda jwarauna hajilakadabani ko karigum masi hajilamdabida nakoina kiduna imni chinsin khiba tarabadi nakoi awa phamda tagadoribani aduga aisu awa phamda tagadoribani fare adude ai laitainaba horage nakoi kiba yadi ai leiribasani nakoida kari mata solok loiko fare ai laiwa mantra sondana nakoida ising se khara saichinbirage asongna hairaga ahal aduna kunjo amati khomaida lewa mantra khara solabagi tungda isingado makoi anida khikchalli madugi matung ahal aduna lewa mantra kaya sonduna laitainaba horaklei asomna tawduna ahal aduna murum lewa khara solaklabagi tungda kunjo amati khomina leiribo aduwaida musin muba maikhu mayam ama ngangduna akanba nuksit amaga loinana paisilakli baduda makoi anidi koilei leidunu yengi ahal aduna noklaga law
नखोइगे चकथाक अइना पीरगदबनी ngasi korong nongdi नखोइ वइना उनगे हाइदुना करokलिबसे नखोइगी ख्वाइदगे हेना लाइबक फरबा नुमित अमा हाइबदु ओइरिबनी नखोइना चानिंगबता हाइरो पीजरगदबनी अइना हाइबसु यागदबनी अइना हाइबा याद्रबदी नखोइगी पिफम तोकपा चकथाक अइना सोंपि पिरोइ लाव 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 असुमना खुलाम तोइना कौरकपदुददी महाकी ममांगदा मुसिनुबा मतुम्बमा पाइदुना लेरमलगा खंगौदना येंबदा यामना किनिंगाई ओइरबा ममित मना इलंग लंगबा मसम मना इफा फाबा अमु फिजोन सेटपा मयाना लुखम फावबा सांगबा यामना किनिंगाई ओइरबा सक्तम ममा थोरकले मदु उबदा कुंजोदी किमन खिबना ममित तो चेचेट उसिनख्रे अदुबु खोमैदी संत्रिक संगना मुसिन मुबा लाइमु अदुदा येंगदुन लैरी लाइमु अदुना सु खोमैदा यामना मुन्ना येंगकले मतम अदुदा खोमैना इया अइमोदगा सुमुन्ना येंगिनी मागी सिबु अइंगोंदा हाट की खलिब जाला लाउने हल लाउने ngomlaga namna sine asomna khomina murum murum sonbaduda मागी मनाक्ता लैरिबा लेवा मंत्र सोनु लैरिबा अहल्लदुना खोमैदा यंगई मतम अदुदा अहल्लदुना नोफेट तौरगा नुपा मचा सिदि अदुमा थौना फगदबनी ओ ओ ओ फरे नंगनसु लाइमु उरबनिना हाय इबुंगो कुंजो ए मसिदि ममिक उसिमना लेरमेदना हाय नंगुदिन हे खुरा कैदोक्सिदि खुरा हाय नमितो पांथोलोने नंगना उनिंगे हाइबदो नमांगदा लेबदरे येंगुदनसे यानी खुरा आई उजग्रे हाना करी हाना उख्राइबा किमनलि तोबोइबो मी ओइबो हौनदि हाय इबुंगो खोमै खुरा नंगा लाइमु असिगा हाइना निंगबा साना निंगबा वारिगा लेब्रो औ लेजि खुरा ओ अदु वरबदि नंगी अपामदो हंगलो हाइरो अदुगा वारी वताइ सानबा यागनिको तौगदबु नानाक जंगसिनबदि यारोइ फगनि खुरा असुमना हाइरगा खोमैना लाइमु अदुदा मुन्ना येंगलगा हाय लाइमु हाइना आइसु कौगे अखोइगी खुरा अमाइबना माइमु लाइमु हाइना कौरबनिना हायु लाइमु नाहागसी करम मतमदगी लेरक्लबनो वहंग अदु ताबदा मनक्क लेरिबा खुरा अहल अमाइबा अदुना खोमैदा येंगी अदुगा इस असु वहंग नेदना हंगी हंगु हंग अदुमना खोमैना हंगबा अदुदा लाइमु अदुना करिगिनो नंगना अदु हंगलिबदुबो आइएसे सही क्या सुरबगे हाइबा इसाना खंगजदि हाइदु खुमखी मतम अदुदा खोमैना अदु वरबदि नाहागसे मतौ करम लाइमुगी फिबो मसे लैखिबनो नाहापु कनाना लाइमु ओइहलिबनो हाइदुना हंगी मतम अदुदा लाइमु अदुना मनाक्ता लेरिबा अहल खुरा अदुदा येंगलगा आई असे अमाइबा अमना लेवा मंत्र तौदुना कौथोक पीखिबनी अदुगी मतुंगदा महांगना आइबु लोइसनबिरमद्रि महांगना लोइसनदबदगी आइसे मिरा लंबा ओइदुना कोइचत चतुना लेरमबदगी हौजिक्ति अमाइबा मथंग मथंगना आइबु सिजिनरकबदगी आइसे मखोइना आइबु लाइमुने हाइदुना खनखिबनी तसेंबदि आइसे लाइमु ओइना पोलखिबनति आइगी इमा इपा अमता लैति वफम अदु ताबदा खोमैना अदु वरबदि नाहाकसु अइना लेवा मंत्र तौदुना सिजिनबा यागदरो वफम अदुदा लाइमु अदो तुमिना ngahaktang lei अदुगा यागने आइगे मतिक चाबा चकथाक नंगना पीरबदि आइना नंगी ननाइ गोइना लैगदोरिबनी तौगदबु आइना अपाम पोसक अदो पीदबा थोकलबदि नंगबुसु लेमना थारोइ ओ लेवा मंत्रना कौदुना नंगबु अइना कौथोकलबा मतुंगदा सिजिननगनी अदुगा करिगिदमक्ता नंगना अइंगोंदा सोकदोरिबनो नंगना आइबु करिगिदमक्ता हाटपा ngमगदोरिबनो नंगदि आइगी इखादा लैखरगदबा लाइमु अमा ओइखरगदबनी मनाइना मपु हाटपा नाहक थिंगनख्रब्रो मनाइ हाइबसिदि मनाइवन अदुमक लैगदबनी आइना अहाइबा अदुदा तौगदबनी यारो यमाइबा आइदी अमाइबा नते सुमना अमाइबसिगी मतुंग इलक्पा खक्तनी ओ अदुगा नंगना अदुक थौना फना आइगा वारि सानबा ngamba ताव हे निपा आइना पिरक्पा आइना हाइरक्पा चथा खुदिमक नाहाकना पीबा ngमद्रबदि नंगबुसु आइना लोइसिनगो मतमदा लोइसनबा ngami अदुगा ताजौ हाइरे सिंगले हाइदुना नखोइना आइबु सानरे हाइदुना खल्ली अदुबु आइखोइगिसु कानबा अमगिदमक नखोइना हाइबा खुदिमक यारिबनी नखोइना हयेंग सिरबा मतमदा नखोइगी थवाइ मिरेलसे आइखोइगी ओइगदोरिबनी अदुसु मतम खरगी ओइना अदुमना नखोइगी थवाइ मिरेल अदो आइखोइना सानबा मतमदा नखोइना करिसु हाइबा ngमलोइ थवाइ मिरेल अदुना आइखोइगी मतेंग पांगदुना सानरिङै मतम अदुदा नोयसे अतोपा ताइबंग अमदा मफाउनगदबदुसु पौथाउनररोइ मतम हेन खरबनिना नखोइगी मतम मांगहनगदोरिबनी मदु खंगनै कुना सानरकदोरिबनी मुन्ना वाखल तौरगा आइखोइबु सानौ नत्रबदि अवाफमदा तागनी करी सिरबा मतुंगदा आइखोइगी थवाइ मिरेलसी
नखोइना अमुक सानदुना फाजिनगदबा अदुगा अखोइना मपोक लांगोन अमगिदमक चटकदबदसु नखोइना थिंगदबा मानी मुन्ना वाखन तौ फरे करिगुमदा नखोइना अखोइगे थवाई असिबु सानहलोइ हारबदि करी करी तौगदगे होय अदुदि अइगोंदा हंगदब नति नसाना खंजरो अखोइना नखोइगे थवाई मिलेल अदु सानहलोइ खल्लबदि नखोइनासु अइबु सानरोइदबनि असमना हारमनगा लाइमु अदो मांख्रे मतम अदुदा खोमैना खुरा अदुदा खुरा मांख्रे कमदौबुनो सिना हाय मांगदी लैरी महागना नंगी नमांगदा कुइना लेप ngamdabadagi mahak ado nangi namangdagi mangkiba wani aigi mangdagi mangti fare haujikti thabak punamak loirabanina haibadina koisu lai urabanina thabak ase loisinaba tawrasiko ai laimo nangsu hankinaba tawro nangi jakthak ase aina ising khuya asi pirabani ngasigidi nahapu aina yamna pakna sijinnadabanina ising khuya asi thaklaga hankho asomna hairaga amaiba ahal aduna ising khuya khara katli asomna katlabagi tungda laimu adu sumapam adudagi sahum amaga lonana mangkhri matam aduda kunjoda mamittamna pangthora I aduga itaw khomai chikhrabro chikramari itaw asomna hairakpada manakta leiriba ahal aduna eraibo kunjo nang asibo amaiba oiba yakhiroi aidi ngarang na su haikhre aidi amaiba amanati laitin sanaba aikoigi isada laitin sopa ngamdanaba amadi aikoigi thabakta sijinabagidamagta butpet sananabagidamagta leiba mahai haiba amaiba ama wei leijabai wani ana layeng hingchabi changba laiwok tilokpagi maramdadi ai kaisu khangdi haidana aduga aina haiyo mahai asi nakoyani da tambi ki khalambani adubu nangona tambi badi yaroi dori ibungo khomaidadi yaga dori mahakti ngasi tang uba sida pawgoda asuk thongna leina thingnala sinadi lewa mantraga hairabadi laimutin musing ase mahaki makhada phawba thamma ngamgadoribani aduga nangna namit usanura leiramine aina sunangonda haikrabani karisu toroknori haidana adumna chairakpaduda kunjo kharadi ikairap tori matam aruta khomaina yare khura ma su ngasitang ahanba oibasida khara khoktak chaba jani phare haujikte ai khoisu lorabanina imga changnasi aduga tumnarurasi phare nawani changamo ai laimu ama kauthogadaba wali aduga aikoigi pochai singase mongoda losil hangadoribani adumna hairakpaduta kunjo amadi khomai imunglomda adumak changkhre aduga ahal adudi adumak lehauri matam aduta khomaina itaw masigi khura maibasibu maming kari kaugi nangdi chamin narambanina khangamgani itaw amaibasi maming uri jamba kaubani mahaksi karwargi maramdasu yamna hithoi singthoiba amani change uri jamba kauba asomna kunjo amadi khomaina leiringai amaiba uri jamba do changsallagle aduga hayai na koju tumna batawro aisu tumlage ngahaki matung dane dum dang makol khara tarakani thoina khanjanu ko tumo asomna haramlaga ahal amaiba uri jamba dodi adumak magi kada changduna tumkhri masidagidi kunjo amadi khomaisu tumna bagida makta sem sakhri tanja adumaktada makoina porakpa polam chenam singado kanagumba mana lokthok loksing tawduna pot thangok thangjin tawbagi khonjala mataki aduga sangari aduda pulliba sansing adusu hauna khongbagi makol tari haibadi sangari aduda punkiba sansing ado sangonta leiribani sangot adudagi khonglakpani adumna torokpaduta kunjo amati khomaina masigi amaibasna sanaba laidu laklaga thabak suba haukreni ibani bu tholaga yengusi haibro wafam aduda kunjona sathoi laibu yengnai haibro ngori feiri win tordana amuk sidana tumna tawsise as kamai tungdinoda tungdang prek prang mayam marak asidabo asumna hainarambadagi kunjona aidi khangde tume asumna hairamlaga kunjodi adumak tumthakri khomaisu mikup kharagi matungda adumak tumkhri mathangi ayukni amaiba uri jambadu pochai punamak loisinduna kunjo amadi khomai bu kauri matamaruda kunjo amadi khomaisu haukalakladuna mokoi ayuki tawudaba thabak sing losilabagi tungda amaiba uri jambada oja adudi ekhoi chatpa yaradra yarani urabra pochai sing asi mafam sana kayada nana surumliba thabakno sidani ne aina lai sanari basi adumna hairakpada khomaina ado lewa mantra tambibadi karba matamdagi tambigani khura
ꯃꯗꯣ ꯍꯣꯔꯦꯟ ꯊꯕꯛ ꯍꯜꯂꯛꯂꯒ ꯑꯣꯏꯅ ꯇꯧꯔꯁꯤꯀꯣ ꯍꯌꯦꯡꯅ ꯄꯣꯠ ꯂꯧꯕ ꯆꯠꯀꯗꯕꯅꯤ ꯑꯗꯨꯒ ꯉꯁꯤꯅ ꯄꯣꯠ ꯊꯤꯜꯂꯨꯒꯗꯕ ꯂꯥꯎ ꯑꯁꯨꯝꯅ ꯍꯥꯏꯅꯔꯗꯨꯅ ꯁꯟꯒꯥꯔꯤ ꯑꯗꯨꯗ ꯀꯨꯟꯖꯣ ꯑꯃꯗꯤ ꯈꯣꯃꯩ ꯃꯈꯣꯏ ꯑꯅꯤꯒꯤ ꯁꯟꯒꯥꯔꯤ ꯑꯗꯨꯗ ꯀꯥꯈꯠꯇꯨꯅ ꯊꯧꯈ꯭ꯔꯦ ꯑꯗꯨꯒ ꯃꯍꯥꯛꯀꯤ ꯃꯃꯥꯡꯗꯅ ꯎꯔꯤꯖꯥꯝꯕꯒꯤ ꯁꯟꯒꯥꯔꯤ ꯑꯗꯨ ꯊꯧꯗꯨꯅ ꯆꯠꯂꯤ ꯑꯁꯨꯝꯅ ꯇꯧꯗꯨꯅ ꯑꯁꯨꯝ ꯂꯥꯛꯄꯅ ꯃꯈꯣꯏꯅ ꯄꯣꯠ ꯊꯥꯔꯨꯒꯗꯧꯔꯤꯕ ꯃꯐꯝ ꯑꯗꯨ ꯌꯧꯔꯗꯨꯅ ꯃꯈꯣꯏ ꯄꯣꯠ ꯊꯥꯔꯤ ꯃꯇꯝ ꯑꯗꯨꯗ ꯈꯣꯃꯩꯗꯣ ꯋꯥꯔꯦ ꯍꯥꯏꯗꯨꯅ ꯉꯥꯏꯍꯥꯛ ꯐꯝꯊꯩ ꯃꯇꯝ ꯑꯗꯨꯗ ꯎꯔꯤꯖꯥꯝꯕꯅ ꯍꯩ ꯅꯪꯕꯨ ꯋꯥꯕ꯭ꯔꯅꯦ ꯑꯁ ꯈꯨꯔꯥ ꯃꯥꯏꯕ ꯋꯥꯕꯅꯕꯨ ꯂꯣꯏꯔꯦꯗ ꯑꯩ ꯈꯨꯔꯥꯗ ꯑꯃ ꯀꯧꯅꯦ ꯅꯪꯕꯨ ꯃꯥꯏꯕꯗꯨ ꯌꯥꯎꯒꯅꯨꯅꯦ ꯁ꯭ꯋꯥꯏꯗ ꯂꯩꯔꯤꯕꯁꯤꯡꯁꯤꯁꯨ ꯃꯥꯏꯕ ꯉꯥꯛꯇꯅꯤ ꯑꯩ ꯑꯁꯤ ꯑꯃꯥꯏꯕꯅ ꯍꯦꯛ ꯈꯪꯈꯤꯕꯗ ꯃꯈꯣꯏꯅ ꯍꯤꯀꯥꯞ ꯇꯦꯡꯀꯥꯞ ꯇꯧꯔꯛꯀꯗꯧꯔꯤꯕꯅꯤ ꯀꯥꯔꯟ ꯇꯥꯔꯛꯀꯗꯧꯔꯤꯕꯅꯤꯅꯦ ꯃꯗꯣ ꯉꯥꯛꯄ ꯉꯝꯗ꯭ꯔꯕꯗꯤ ꯑꯩꯁꯦ ꯋꯥꯒꯗꯧꯔꯤꯕꯅꯤ ꯀꯩꯅꯣꯅꯦ ꯍꯥꯏꯔꯤꯁꯤꯕꯨ ꯈꯨꯔꯥ ꯃꯈꯣꯏꯗꯤ ꯀꯩꯗꯧꯕꯒꯤ ꯈꯨꯔꯥꯗ ꯑꯗꯨꯒꯨꯝꯕ ꯊꯕꯛ ꯇꯧꯔꯛꯀꯗꯧꯔꯤꯕꯅꯣ ꯍꯣꯏ ꯁꯤꯗ ꯂꯩꯔꯤꯕꯁꯤꯡꯁꯤ ꯑꯌꯥꯝꯕꯅ ꯑꯃꯥꯏꯕ ꯉꯥꯛꯇꯅꯤ ꯃꯈꯣꯏꯅ ꯍꯩꯔꯨꯔꯤꯕ ꯃꯍꯩꯁꯤꯡꯗꯣ ꯁꯤꯖꯤꯟꯅꯐꯝ ꯈꯪꯗꯗꯅ ꯀꯥꯎꯁꯜꯂꯛꯑꯦ ꯍꯥꯏꯗꯅ ꯈꯔ ꯍꯩꯕ ꯑꯃꯥꯏꯕꯁꯤꯡꯒꯤ ꯃꯌꯨꯝꯗ ꯕꯨꯠ ꯄ꯭ꯔꯦꯠ ꯊꯥꯖꯟꯕ ꯍꯤꯀꯥꯞ ꯇꯦꯡꯀꯥꯞ ꯇꯧꯕ ꯀꯌꯥ ꯑꯃ ꯇꯧꯔꯤꯕꯅꯤꯅꯦ ꯑꯗꯨꯅ ꯑꯩ ꯃꯈꯣꯏꯒ ꯑꯣꯟꯁꯤꯟꯅꯕ ꯇꯜꯂꯤ ꯑꯗꯨꯅꯅꯦ ꯑꯩꯒꯤ ꯃꯤꯡꯗꯃꯛ ꯀꯧꯒꯦꯔꯥ ꯅꯠꯇ꯭ꯔꯒꯅ ꯈꯨꯔꯥ ꯀꯧꯒꯦꯔꯥ ꯃꯥꯏꯕꯗꯤ ꯌꯥꯎꯕ ꯌꯥꯗꯦꯀꯣ ꯑꯗꯨꯝꯅ ꯍꯥꯏꯔꯛꯄꯗ ꯈꯣꯃꯩꯅ ꯈꯪꯂꯤ ꯑꯃꯥꯏꯕ ꯍꯥꯏꯕ ꯁꯤꯟꯐꯝꯁꯦ ꯃꯈꯣꯏ ꯃꯁꯦꯟ ꯀꯔꯛ ꯌꯦꯡꯁꯤꯟꯅꯩ ꯍꯥꯏꯕꯁꯤ ꯃꯇꯝ ꯑꯗꯨꯗ ꯈꯣꯃꯩꯅ ꯀꯨꯟꯖꯣꯗ ꯀꯨꯟꯖꯣ ꯑꯩꯈꯣꯏ ꯑꯅꯤꯁꯨ ꯑꯃꯥꯏꯕ ꯑꯣꯏꯔꯛꯂꯕꯗꯤ ꯌꯦꯡꯊꯤꯅꯔꯛꯀꯗꯧꯔꯤꯕ ꯖꯥꯠꯂꯣ ꯋꯥꯐꯝ ꯑꯗꯨꯗ ꯀꯨꯟꯖꯣꯅ ꯆꯠꯊꯣꯛꯑꯗ ꯑꯗꯨꯕꯨ ꯋꯥꯅꯦꯅ ꯑꯃꯥꯏꯕ ꯑꯣꯏꯔꯒ ꯀꯃꯥꯏꯅ ꯌꯦꯡꯊꯤꯅꯗꯣꯏꯅꯣ ꯃꯣꯏꯒꯤ ꯈꯨꯔꯥ ꯍꯣꯏꯗꯤ ꯌꯦꯡꯊꯤꯅꯩ ꯍꯥꯏꯁꯤꯗꯤ ꯈꯨꯔꯥ ꯍꯣꯏꯅꯤ ꯀꯩꯅꯣ ꯀꯥꯟꯅꯗꯕꯗ ꯑꯁꯣꯝꯅ ꯍꯥꯏꯔꯛꯄꯗꯨꯗ ꯈꯣꯃꯩ ꯇꯨꯃꯤꯟꯅ ꯑꯃꯨꯛ ꯂꯩꯈ꯭ꯔꯦ ꯑꯁꯨꯝꯅ ꯇꯧꯗꯨꯅ ꯄꯣꯠ ꯆꯩ ꯄꯨꯝꯅꯃꯛ ꯊꯥꯕ ꯂꯣꯏꯔꯕꯒꯤ ꯇꯨꯡꯗ ꯃꯈꯣꯏ ꯃꯌꯨꯝꯂꯣꯝꯗ ꯍꯟꯅꯕꯒꯤꯗꯃꯛ ꯄꯨꯡ 10 ꯇꯥꯕ ꯑꯗꯨꯋꯥꯏꯗ ꯊꯧꯗꯣꯔꯛꯏ ꯀꯨꯟꯖꯣ ꯑꯃꯗꯤ ꯈꯣꯃꯩꯗꯤ ꯋꯥꯕꯅ ꯂꯣꯏꯔꯤ ꯃꯔꯝ ꯑꯗꯨꯅ ꯉꯥꯏꯍꯥꯛꯇꯪ ꯄꯣꯊꯥꯈꯤꯁꯤ ꯍꯥꯏꯗꯨꯅ ꯑꯃꯥꯏꯕ ꯎꯔꯤꯖꯥꯝꯕꯗ ꯍꯥꯏꯔꯤ ꯃꯇꯝ ꯑꯗꯨꯗ ꯑꯃꯥꯏꯕ ꯎꯔꯤꯖꯥꯝꯕꯅ ꯏꯁꯦ ꯉꯁꯥꯏꯗꯣ ꯑꯩꯅ ꯅꯕꯥꯅꯤꯗ ꯀꯔꯤꯅꯣꯃ ꯇꯧꯒꯦꯗꯅ ꯈꯜꯂꯝꯕꯅꯤ ꯑꯗꯨꯗꯨꯕꯨ ꯃꯔꯥꯡ ꯇꯧꯕꯗꯤ ꯍꯦꯛꯇꯃꯛ ꯀꯥꯎꯊꯣꯏꯗꯅ ꯀꯔꯤꯒꯤ ꯄꯣꯊꯥꯔꯨꯅꯤ ꯂꯥꯎ ꯑꯁꯨꯝꯅ ꯍꯥꯏꯔꯒ ꯎꯔꯤꯖꯥꯝꯕꯗꯣ ꯃꯍꯥꯛꯀꯤ ꯁꯟꯒꯥꯔꯤꯗꯒꯤ ꯀꯨꯝꯊꯔꯛꯂꯤ ꯑꯗꯨꯗꯨꯒ ꯀꯨꯟꯖꯣ ꯑꯃꯗꯤ ꯈꯣꯃꯩꯁꯨ ꯀꯨꯝꯊꯍꯜꯂꯒ ꯃꯀꯣꯛꯇ ꯂꯩꯋꯥ ꯈꯔ ꯁꯣꯜꯂꯒ ꯀꯥꯝꯊꯔꯤ ꯃꯇꯝ ꯑꯗꯨꯗ ꯎꯔꯤꯖꯥꯝꯕꯅ ꯍꯥꯏ ꯀꯣꯛ ꯑꯗꯨꯗꯒꯤ ꯏꯁꯥꯌꯨ ꯄꯨꯝꯅꯃꯛ ꯅꯥꯟꯊꯧ ꯑꯗꯨꯝꯅ ꯍꯥꯏꯔꯛꯄꯗꯨꯗ ꯀꯨꯟꯖꯣ ꯑꯃꯗꯤ ꯈꯣꯃꯩꯅ ꯁꯠ ꯅꯥꯟꯊꯔꯨꯕꯗ ꯉꯁꯥꯏꯗꯒꯤ ꯋꯥꯔꯝꯕ ꯇꯟꯊꯔꯝꯕꯁꯤꯡ ꯑꯗꯣ ꯂꯣꯏꯅꯃꯛ ꯇꯞꯅ ꯄꯨꯡꯀꯣꯛꯈ꯭ꯔꯤ ꯈ꯭ꯔꯤꯡ ꯂꯥꯎꯈ꯭ꯔꯤ ꯃꯁꯥꯗꯣ ꯃꯇꯝ ꯑꯗꯨꯗ ꯀꯨꯟꯖꯣ ꯑꯃꯗꯤ ꯈꯣꯃꯩꯅ ꯎꯖꯃꯥꯏꯕ ꯅꯠꯇꯦ ꯈꯨꯔꯥ ꯃꯁꯤꯒꯤ ꯃꯟꯇ꯭ꯔꯁꯤꯗꯤ ꯇꯝꯕꯤꯗꯕ ꯌꯥꯗ꯭ꯔꯦꯍꯦ ꯑꯩꯈꯣꯏꯗ ꯌꯥꯝꯅ ꯀꯥꯟꯅꯔꯛꯀꯗꯧꯔꯤ ꯑꯩꯅ ꯇꯝꯂꯛꯀꯗꯧꯔꯤꯕꯁꯤꯡ ꯑꯁꯤꯗꯒꯤ ꯍꯦꯟꯕ ꯀꯥꯟꯅꯔꯕ ꯉꯥꯛꯇꯅꯤꯅꯦ ꯐꯔꯦ ꯌꯨꯝꯗ ꯆꯠꯂꯁꯤ ꯑꯗꯨꯒꯅꯦ ꯇꯝꯅꯅꯕ ꯇꯧꯔꯁꯤ ꯑꯁꯨꯝꯅ ꯍꯥꯏꯅꯔꯗꯨꯅ ꯃꯈꯣꯏ ꯑꯍꯨꯝ ꯑꯗꯣ ꯑꯃꯥꯏꯕ ꯎꯔꯤꯖꯥꯝꯕꯒꯤ ꯃꯌꯨꯝ ꯇꯧꯅ ꯄꯔꯞ ꯂꯥꯛꯂꯤ ꯃꯌꯨꯝ ꯍꯦꯛ ꯌꯧꯔꯕꯗ ꯀꯨꯟꯖꯣꯅ ꯑꯣꯖꯥ ꯉꯁꯥꯏꯒꯤ ꯋꯥꯗꯅꯕ ꯃꯟꯇ꯭ꯔꯗꯨ ꯑꯃꯨꯛꯇ ꯉꯥꯏꯈꯣꯔꯤ ꯅꯣꯏꯕꯨ ꯆꯥꯛ ꯏꯁꯤꯡꯒ ꯆꯥꯔꯕ ꯃꯇꯨꯡꯗ ꯏꯪꯅ ꯇꯞꯅ ꯅꯨꯃꯤꯗꯥꯡ ꯋꯥꯏꯔꯝ ꯇꯝꯒꯗꯕꯅꯤ ꯍꯧꯖꯤꯛꯇꯤ ꯊꯕꯛ ꯆꯠꯀꯗꯕꯁꯨ ꯂꯩꯇꯦ ꯑꯗꯨꯅ ꯅꯨꯃꯤꯗꯥꯡ ꯋꯥꯏꯔꯝ ꯑꯣꯏꯅ ꯇꯝꯁꯤꯀꯣ ꯑꯁꯨꯝꯅ ꯍꯥꯏꯔꯝꯂꯒ ꯎꯔꯤꯖꯥꯝꯕ ꯃꯍꯥꯛꯀꯤ ꯀꯥꯗ ꯆꯪꯈꯤ ꯀꯨꯟꯖꯣ ꯑꯃꯗꯤ ꯈꯣꯃꯩꯁꯨ ꯆꯥꯛꯈꯨꯝꯗ ꯆꯪꯂꯛꯇꯨꯅ ꯆꯥꯛ ꯊꯣꯡꯅꯕ ꯇꯧꯔꯤ ꯃꯇꯝ ꯑꯗꯨꯗ ꯀꯨꯟꯖꯣꯅ ꯄꯩꯁꯥ ꯅꯨꯡꯁꯥꯕꯨꯗꯤ ꯐꯅ ꯌꯥꯝꯅ ꯄꯣꯔꯛꯂꯦ ꯑꯩꯈꯣꯏ ꯑꯅꯤꯁꯨ ꯌꯨꯝꯗ ꯍꯟꯈ꯭ꯔꯒ ꯀꯩꯅꯣ ꯁꯤꯟꯅꯔꯨꯕ ꯌꯥꯕꯅꯤ ꯑꯗꯨꯕꯨ ꯑꯃꯥꯏꯕ ꯑꯁꯤꯅ ꯑꯩꯈꯣꯏꯒꯤ ꯂꯩꯋꯥ ꯃꯟꯇ꯭ꯔ ꯇꯝꯕꯤꯒꯗꯧꯔꯤꯕꯅꯤ ꯍꯥꯏꯗꯨꯅ ꯐꯥꯖꯤꯟꯗꯨꯅ ꯊꯝꯂꯦꯗꯣ ꯀꯔꯤꯕꯨ ꯊꯣꯛꯂꯗꯨꯅꯣ ꯈꯪꯗꯦ ꯋꯥꯐꯝ ꯑꯗꯨ ꯇꯥꯕꯗ ꯈꯣꯃꯩꯅ ꯉꯥꯏꯈꯣꯗ ꯑꯩꯈꯣꯏꯕꯨ ꯐꯥꯖꯤꯟꯗꯨꯅ ꯊꯝꯕꯅꯦ ꯍꯥꯏꯕꯗꯣ ꯂꯥꯟꯒꯅꯤꯀꯣ ꯑꯩꯈꯣꯏꯅ ꯂꯩꯖꯍꯧꯕꯅꯤ ꯂꯩꯋꯥ ꯃꯟꯇ꯭ꯔꯗꯣ ꯇꯝꯒꯦ ꯍꯥꯏꯗꯅ ꯂꯩꯋꯥ ꯃꯟꯇ꯭ꯔꯗꯣ ꯇꯝꯅꯤꯡꯕꯩ ꯅꯠꯇ꯭ꯔꯣ ꯑꯩꯈꯣꯏꯅ ꯁꯤꯗꯩꯁꯤꯗ ꯂꯩꯍꯧꯔꯤꯁꯤꯕꯣ ꯑꯍꯜ ꯑꯁꯤꯅ ꯐꯥꯖꯤꯜꯂꯒ ꯊꯝꯕꯁꯨ ꯅꯠꯇꯅ ꯑꯁ ꯏꯇꯥꯎ ꯈꯣꯃꯩ ꯅꯪ ꯁꯤꯗꯤ ꯑꯟꯊꯣꯛꯅ ꯄꯪꯈ꯭ꯔꯦ ꯑꯩꯅ ꯍꯥꯏꯔꯤꯕꯁꯤꯅꯤꯅꯦ ꯃꯥꯅ ꯂꯩꯋꯥ ꯃꯟꯇ꯭ꯔꯗꯣ ꯇꯝꯕꯤꯒꯦꯗꯅ ꯍꯥꯏꯔꯝꯗ꯭ꯔꯒꯗꯤ ꯏꯕꯥꯅꯤ ꯁꯤꯗꯩꯁꯤꯗ ꯂꯩꯔꯝꯈꯤꯒꯗ꯭ꯔꯣ ꯍꯣꯏ ꯑꯗꯨꯁꯨ ꯆꯨꯝꯃꯤ ꯑꯗꯨꯕꯨ ꯎꯃꯪ ꯑꯗꯨ ꯂꯥꯟꯗꯨꯅ ꯆꯠꯄ ꯃꯇꯝꯗ ꯃꯤꯁꯤ ꯃꯤꯅꯥ ꯊꯣꯛꯄ ꯑꯃꯗꯤ ꯊꯤꯕ ꯈꯪꯈꯤꯗꯕ ꯀꯌꯥ ꯑꯃ ꯇꯧꯏ ꯍꯥꯏꯔꯤꯁꯤꯗꯤ ꯅꯪ ꯀꯤꯖꯗ꯭ꯔꯣꯕ ꯀꯩꯗꯧꯕꯩ ꯀꯤꯗꯣꯏꯅꯣ ꯀꯥꯟꯗꯕꯗ ꯑꯁꯨꯝꯅ ꯍꯥꯏꯔꯝꯂꯒ ꯆꯥꯛ ꯊꯣꯡꯕ ꯑꯗꯨꯃꯛ ꯆꯪꯈ꯭ꯔꯤ ꯀꯨꯟꯖꯣꯗꯣ ꯃꯁꯤꯒꯤ ꯃꯇꯨꯡ ꯃꯈꯣꯏ ꯆꯥꯛ ꯇꯣꯛꯂꯕ ꯃꯇꯨꯡ ꯅꯨꯡꯊꯤꯜꯒꯤ ꯄꯨꯡ 2 ꯇꯥꯔꯛꯄ ꯑꯗꯨꯋꯥꯏꯗ ꯈꯣꯃꯩꯅ ꯑꯩꯈꯣꯏꯒꯤ ꯂꯩꯋꯥ ꯃꯟꯇ꯭ꯔꯗꯣ ꯀꯔꯝꯕ ꯃꯇꯝꯗ ꯇꯝꯕꯤꯒꯗꯧꯔꯤꯕꯅꯣ ꯍꯥꯏꯗꯨꯅ ꯑꯃꯥꯏꯕ ꯎꯔꯤꯖꯥꯝꯕꯗ ꯍꯪꯂꯤ ꯃꯇꯝ ꯑꯗꯨꯗ ꯑꯃꯥꯏꯕ ꯎꯔꯤꯖꯥꯝꯕꯅ ꯍꯥꯏ ꯅꯨꯃꯤꯗꯥꯡ ꯋꯥꯏꯔꯝ ꯇꯝꯒꯗꯕꯅꯤ ꯁꯟꯙ꯭ꯌꯥ ꯆꯪꯂꯛꯄ ꯑꯌꯨꯛꯀꯤ ꯃꯇꯝ ꯑꯗꯨꯒ ꯑꯍꯤꯡꯒꯤ ꯃꯇꯝ ꯍꯥꯏꯕꯁꯤ ꯃꯍꯩ ꯇꯝꯈꯠꯂꯛꯂꯤꯕ ꯅꯣꯏꯗꯗꯤ ꯈ꯭ꯋꯥꯏꯗꯒꯤ ꯐꯕ ꯃꯇꯝ ꯑꯃ ꯑꯣꯏꯔꯤꯕꯅꯤꯀꯣ ꯐꯔꯦ ꯑꯩꯅ ꯋꯥꯐꯝ ꯑꯃꯗꯪ ꯍꯥꯏꯒꯦ ꯍꯥꯏꯔꯤꯕ ꯋꯥꯐꯝ ꯑꯁꯤ
ꯃꯁꯤꯗꯒꯤ ꯍꯦꯛ ꯇꯥꯍꯧꯔꯣ ꯀꯔꯤ ꯋꯥꯐꯝ ꯑꯣꯏꯔꯕꯅꯣ ꯈꯨꯔꯥ ꯅꯈꯣꯏꯅ ꯂꯥꯏ ꯈꯣꯏꯔꯝꯃꯛꯄ ꯑꯃꯗꯤ ꯂꯩꯇꯥꯏꯅꯔꯛꯄ ꯃꯇꯝꯗ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯦꯕꯤ ꯑꯅꯤꯕꯨ ꯈꯣꯏꯔꯨꯝꯖꯒꯗꯕꯅꯤ ꯃꯈꯣꯏ ꯑꯅꯤꯅ ꯌꯥꯗ꯭ꯔꯕꯗꯤ ꯀꯔꯤ ꯑꯃꯠꯇ ꯎꯄꯥꯏ ꯂꯩꯕ ꯖꯥꯠ ꯅꯠꯇꯦ ꯑꯩꯈꯣꯏꯅ ꯇꯧꯒꯗꯧꯔꯤꯕ ꯊꯕꯛ ꯈꯨꯗꯤꯡꯃꯛꯁꯦ ꯃꯈꯣꯏꯗ ꯍꯥꯏꯖ ꯅꯣꯟꯖꯔꯒ ꯃꯈꯣꯏꯗꯒꯤ ꯑꯌꯥꯕ ꯂꯧꯔꯒ ꯇꯧꯒꯗꯧꯔꯤꯕꯅꯤ ꯑꯗꯨꯅ ꯍꯥꯏꯔꯤꯕ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯦꯕꯤ ꯑꯅꯤꯁꯦ ꯃꯁꯤꯕꯨ ꯍꯥꯏꯖꯅꯕꯒꯤꯗꯃꯛꯇ ꯂꯩꯋꯥ ꯃꯟꯇ꯭ꯔ ꯈꯔ ꯑꯩ ꯇꯝꯕꯤꯕ ꯍꯧꯒꯦ ꯑꯗꯨꯝꯅ ꯍꯥꯏꯔꯛꯄꯗꯨꯗ ꯀꯨꯟꯖꯣ ꯑꯃꯗꯤ ꯈꯣꯃꯩꯗꯣ ꯌꯥꯝꯅ ꯍꯔꯥꯎꯅ ꯍꯣꯏ ꯍꯥꯏꯗꯨꯅ ꯌꯥꯈ꯭ꯔꯦ ꯑꯁꯟꯕ ꯇꯧꯗꯨꯅ ꯍꯥꯏꯔꯤꯕ ꯅꯨꯃꯤꯠ ꯑꯁꯤꯗꯒꯤ ꯂꯩꯋꯥ ꯃꯟꯇ꯭ꯔ ꯇꯝꯕꯤꯕ ꯍꯧꯈꯤ ꯑꯗꯨꯕꯨ ꯕꯨꯠ ꯄ꯭ꯔꯦꯠ ꯀꯧꯊꯣꯛꯄ ꯑꯃꯗꯤ ꯁꯤꯖꯤꯟꯅꯕꯒꯤ ꯃꯇꯥꯡꯗꯗꯤ ꯏꯇꯝ ꯇꯝꯗ꯭ꯔꯤ ꯂꯝꯕꯤ ꯆꯠꯊꯣꯛꯄ ꯃꯇꯝꯗ ꯂꯥꯏ ꯇꯤꯟꯅ ꯃꯈꯣꯏꯗ ꯁꯣꯛꯄ ꯉꯝꯗꯅꯕ ꯑꯃꯗꯤ ꯂꯥꯏ ꯎꯅꯅꯕꯒꯤ ꯂꯩꯋꯥꯅꯆꯤꯡꯕ ꯈꯔ ꯇꯝꯕꯤꯕ ꯅꯠꯇꯅ ꯑꯇꯩ ꯇꯝꯕꯤꯗ꯭ꯔꯤ ꯃꯇꯝ ꯑꯗꯨꯗ ꯀꯨꯟꯖꯣꯗꯤ ꯌꯥꯝꯅ ꯀꯥꯎꯒꯟꯕ ꯑꯃ ꯍꯥꯏꯕꯗꯨ ꯑꯣꯏꯔꯤ ꯑꯗꯨꯒ ꯈꯣꯃꯩꯗꯤ ꯍꯩꯕꯒ ꯇꯥꯛꯄꯒ ꯐꯠ ꯐꯠ ꯍꯦꯛꯇꯃꯛ ꯆꯥꯟꯅꯍꯜꯂꯤ ꯑꯗꯨꯝꯅ ꯇꯧꯔꯛꯄꯗꯨꯗ ꯑꯃꯥꯏꯕ ꯎꯔꯤꯖꯥꯝꯕꯅ ꯀꯨꯟꯖꯣ ꯅꯪꯁꯦ ꯑꯩꯅ ꯐꯅ ꯃꯀꯨꯏꯔꯦ ꯑꯩꯅ ꯇꯥꯛꯂꯛꯂꯤꯕꯁꯤ ꯍꯞꯇꯥꯃꯨꯛꯇꯤ ꯐꯔꯝꯂꯒꯅꯤ ꯍꯩꯌꯨ ꯈꯪꯉꯨ ꯍꯥꯏꯕ ꯁꯨꯌꯥ ꯌꯥꯗꯦ ꯑꯩꯅ ꯍꯥꯏꯈꯤꯕ ꯃꯟꯇꯔ ꯑꯃꯠꯇ ꯉꯁꯤ ꯐꯥꯎꯕ ꯅꯤꯡꯊꯤ ꯅꯨꯡꯉꯥꯏꯅ ꯁꯣꯟꯕ ꯍꯩꯇꯦ ꯑꯗꯨꯒ ꯈꯣꯃꯩꯗꯤ ꯌꯦꯡꯉꯨ ꯃꯍꯥꯛꯇꯤ ꯃꯀꯣꯛ ꯑꯁꯤ ꯐꯕꯅꯤꯅ ꯇꯥꯛꯄꯒ ꯈꯪꯕꯒ ꯇꯥꯛꯅꯤꯡꯉꯥꯏꯕꯨ ꯂꯩꯁꯤꯜꯂꯛꯇ꯭ꯔꯦꯅꯦ ꯅꯪ ꯀꯝꯗꯧꯁꯦꯕ ꯑꯣꯖꯥ ꯋꯥꯔꯁꯨ ꯋꯥꯅ ꯑꯗꯨꯝ ꯈꯒ ꯇꯧꯕꯤꯗ꯭ꯔꯕꯗꯤ ꯑꯩ ꯈꯇꯥꯗ ꯏꯊꯣꯛꯁꯨ ꯏꯊꯣꯛꯆꯒꯦ ꯑꯗꯨꯃꯥꯏꯅ ꯏꯊꯣꯛꯑꯒ ꯄꯥ ꯈꯣꯠꯇꯅꯁꯨ ꯇꯧꯗꯦ ꯅꯪꯕꯨ ꯐꯔꯦ ꯑꯗꯨꯗꯤ ꯑꯩ ꯉꯁꯤ ꯅꯈꯣꯏꯗ ꯑꯉꯛꯄ ꯑꯃ ꯌꯦꯡꯍꯟꯕ ꯇꯥꯔꯦ ꯑꯗꯨꯒ ꯃꯗꯨꯒꯤ ꯃꯇꯥꯡꯗꯁꯨ ꯇꯝꯕꯤꯒꯗꯧꯔꯤꯕꯅꯤ ꯈꯨꯔꯥꯝ ꯍꯥꯏꯕ ꯀꯔꯝꯕ ꯑꯉꯛꯄ ꯑꯣꯏꯔꯕꯅꯣ ꯑꯩ ꯍꯥꯏꯒꯦ ꯅꯈꯣꯏꯅ ꯀꯅꯥꯒꯨꯝꯕ ꯑꯃꯕꯨ ꯍꯥꯠꯇꯣꯏꯕꯤꯗ ꯌꯥꯝꯅ ꯊꯤꯅ ꯑꯋꯥ ꯆꯩꯅꯥ ꯄꯤꯒꯦ ꯂꯥꯛꯅꯒꯦ ꯍꯥꯏꯗꯨꯅ ꯈꯟꯕ ꯂꯩꯔꯒꯗꯤ ꯑꯩꯅ ꯇꯧꯒꯗꯧꯔꯤꯕ ꯂꯥꯏꯑꯣꯟ ꯇꯤꯜꯂꯣꯟ ꯑꯁꯤ ꯁꯣꯜꯂꯦ ꯍꯥꯏꯔꯒ ꯈꯨꯠꯀꯤ ꯊꯝꯒꯗꯕ ꯃꯑꯣꯡ ꯑꯃꯗꯤ ꯇꯧꯒꯗꯕ ꯊꯕꯛ ꯑꯗꯨꯒ ꯄꯣꯠꯂꯝ ꯆꯩꯔꯝꯁꯤꯡ ꯑꯗꯨꯁꯨ ꯂꯣꯏꯅ ꯊꯦꯟꯗꯨꯅ ꯊꯝꯂꯕꯒꯤ ꯇꯨꯡꯗ ꯊꯕꯛ ꯑꯁꯤ ꯇꯧꯕ ꯌꯥꯒꯅꯤ नखोइना वाहननिंगिबा मी अदो कदाइगी चांग फावबा वाहननिंगबगे हाइबदुगी मतुंग इन्ना नखोइना थबक सिंग असे तौगदौरिबनी हारिबा थबक अदुगी मतांगदा ngasidi aina नखोइदा तंबिगदौरिबनी को अदुदी ओजा करम्बा मी तंबिगनी वाफम मदुदा कुंजोना इताव नंगोंदा ओना तमजि कइनो वारसु खर वाना खर खांगो लोसनबिगेबा अदुमना हारकपदा उरिजामबना ngaiko namu taibung miyoibada adugumba mantragi changyeng ase changyeng tawba yaba janati aduna aina thokpa toroke ko fare hojikidi losilasi aduga horen ahing pung 12 chapsana thabagase tawgodoribani adumna hairakpaduta kunjo amadi khomai yamna harauna imung lomda sangki asumna tawduna matam mado haukhri numidangi chak tolaba matungda kunjo khomai amadi urijamba yamna nungaina tumdun leirari matam aduda kunjodi mahang isalloba singado yamna kanna paduna laknari adubu khomaidi yamna nungaina tumduna leiri matamni matam aduda kunjona khalli aidi haitabarina kya da wona laikse pareraga mantra singa si pharna ba honariba aduga khomaidi takpaga phabaga karamana tawba kono khangdre sukau da basibo adumna hairakpaduta khomaina itaw masidi magi पिथोक चरकपा हाइबदुनी नंग आइना थिंगुबा याबनति तुमनबा तौरो अदुमना हारकपदा कुंजोना यानी इताव अदुम तुमबिरो आई nga कोन्थजौगी असमना हारगा कुंजो अमदि खोमैतो फमुंग अदुमकदा तुमिनरी कुंजोदि तुमदि वाखन कया खंदुना लाइक अदो फागदोक चै हाइबगी वानी थोने हेना पुनिंग चंगदबगुम तौरी मसिदगिदि कुंजो हाइनरक्तदुना फमुंगदगी कुमथरगा महाक मपांदा ngahak थोक्तुना लैरुगे खलदुना महाक पर मपालांगदा थोरई असमना कुंजोना मपालांगा थोक मतमदा थापतकना करिगुंबा अरंगबा म उरिपतो कुंजोना उई मतम अदुदा कुंजोना करिनुदा मसिदी तंदन नतबरने तंदन सुन्नतिनी पिट nganगदाबनि तंदनदी अदुगा करिगुना माना nganजिबसिना हाइबदि खपजिबसिना असमना खल्लगा कुंजो अरंगबा पोसक अदुना लैरिबा दोमदा असुम संगसलई ngasai makhaydi wagi maton amada nappagum torambani adugo hawjikti wagi mawpa sa amada napkhri matam aduta kunjona aima abung napkhri ni as ontuno wanga napkhra masidi niktharaga yengi asomna khallaga kunjona phada wa do nomi adama nomlak paduta arangba matum mato top launa tarak laga kunjogi khubak jorom daida swai mangkhri matam aduta kunjona koibaduta कोइले लेदुन जिंगली असुमना महान जिंगलम बदगी अइंगोदा मया तौरगा कौथोकम यावरे
ꯑꯩ ꯄꯔꯞ ꯆꯪꯍꯧꯔꯒꯦ ꯑꯁꯨꯝꯅ ꯈꯜꯂꯒ ꯀꯨꯟꯖꯣ ꯄꯔꯞ ꯏꯃꯨꯡꯂꯣꯝꯗ ꯆꯪꯁꯤꯜꯂꯛꯏ ꯃꯇꯝ ꯑꯗꯨꯗ ꯌꯨꯝꯒꯤ ꯌꯨꯝꯖꯥꯏ ꯑꯗꯨꯗ ꯏꯁꯇꯥꯔꯒꯤ ꯃꯑꯣꯡ ꯃꯥꯟꯕ ꯀꯔꯤꯅꯣ ꯃꯌꯥꯝ ꯑꯃ ꯌꯦꯛꯂꯒ ꯗꯨꯛ ꯊꯥꯡꯃꯩꯒ ꯊꯥꯗꯅ ꯀꯠꯇꯨꯅ ꯂꯩꯔꯝꯂꯤꯕꯗꯣ ꯎꯔꯤ ꯃꯗꯨ ꯎꯕꯗ ꯀꯨꯟꯖꯣꯅ ꯑꯣ ꯃꯁꯤꯒꯤ ꯃꯥꯏꯕꯁꯤꯗꯤ ꯂꯩꯋꯥ ꯃꯟꯇ꯭ꯔ ꯇꯧꯗꯨꯅ ꯁꯥꯟꯅꯔꯒ ꯕꯨꯠ ꯄ꯭ꯔꯦꯠ ꯀꯧꯊꯣꯛꯂꯒ ꯁꯥꯟꯅꯕ ꯅꯣꯏꯒꯤ ꯐꯠꯇꯕ ꯃꯍꯩ ꯇꯧꯕ ꯃꯤꯇ꯭ꯔꯪ ꯇꯧꯕ ꯑꯃꯥꯏꯕꯅꯤꯗꯅ ꯑꯗꯨꯕꯨ ꯃꯉꯣꯟꯗꯒꯤ ꯑꯩꯅ ꯀꯥꯟꯅꯕ ꯌꯥꯕ ꯀꯔꯤ ꯂꯩꯕꯒꯦ ꯍꯥꯏꯕꯗꯨ ꯌꯦꯡꯂꯒ ꯇꯝꯁꯤꯟꯗꯕꯗꯤ ꯌꯥꯗꯦ ꯑꯁꯨꯝꯅ ꯈꯜꯂꯝꯂꯒ ꯈꯣꯃꯩꯒꯤ ꯃꯅꯥꯛꯇ ꯆꯪꯁꯤꯜꯂꯛꯏ ꯃꯇꯝ ꯑꯗꯨꯗ ꯈꯣꯃꯩꯗꯣ ꯌꯥꯝꯅ ꯅꯨꯡꯉꯥꯏꯅ ꯇꯨꯝꯗꯨꯅ ꯂꯩꯔꯝꯃꯤ ꯀꯨꯟꯖꯣ ꯈꯣꯃꯩꯁꯨ ꯇꯨꯝꯂꯤ ꯃꯍꯥꯛꯀꯤ ꯑꯣꯖꯥ ꯎꯔꯤꯖꯥꯝꯕꯁꯨ ꯇꯨꯝꯂꯤ ꯀꯔꯤ ꯇꯧꯁꯤꯒꯦ ꯍꯥꯏꯗꯨꯅ ꯋꯥꯈꯜ ꯃꯑꯣꯟ ꯈꯜꯂꯤ ꯃꯁꯤꯗꯒꯤꯗꯤ ꯀꯨꯟꯖꯣꯗꯣ ꯑꯃꯥꯏꯕ ꯎꯔꯤꯖꯥꯝꯕꯅ ꯇꯨꯝꯂꯤꯕ ꯃꯍꯥꯛꯀꯤ ꯀꯥ ꯑꯗꯨ ꯇꯝꯅ ꯄꯔꯞ ꯂꯥꯛꯏ ꯑꯁꯨꯝꯅ ꯃꯍꯥꯛꯅ ꯂꯥꯛꯄ ꯃꯇꯝꯗ ꯀꯔꯤꯒꯨꯝꯕ ꯄꯣꯠꯁꯛ ꯑꯃ ꯎꯈꯤ ꯃꯗꯨ ꯎꯕꯗ ꯀꯨꯟꯖꯣꯗꯣ ꯁ꯭ꯋꯥꯏ ꯂꯥꯎꯈꯤ ꯑꯁꯨꯝꯅ ꯇꯧꯗꯨꯅ ꯀꯨꯟꯖꯣꯅ ꯑꯃꯥꯏꯕ ꯎꯔꯤꯖꯥꯝꯕꯒꯤ ꯀꯥꯗ ꯆꯪꯂꯛꯄ ꯃꯇꯝꯗ ꯎꯔꯤꯖꯥꯝꯕꯒꯤ ꯍꯦꯛ ꯃꯅꯥꯛ ꯑꯗꯨꯗ ꯃꯨꯁꯤꯟ ꯃꯨꯅ ꯅꯨꯄꯤ ꯑꯃ ꯐꯝꯂꯒ ꯂꯩꯔꯝꯂꯤꯕꯗꯨ ꯎꯕꯗ ꯀꯨꯟꯖꯣ ꯁ꯭ꯋꯥꯏ ꯂꯥꯎꯏ ꯃꯇꯝ ꯑꯗꯨꯗ ꯀꯨꯟꯖꯣꯅ ꯍꯨꯏꯁ ꯀꯔꯤꯅꯣ ꯑꯁꯤꯗꯤ ꯏꯃꯥꯅ ꯄꯣꯛꯉꯩ ꯎꯗ꯭ꯔꯤ ꯃꯥꯗꯤ ꯂꯥꯏ ꯅꯨꯄꯤ ꯑꯁꯤꯒ ꯂꯣꯏꯅꯗꯨꯅ ꯂꯩꯔꯤꯕ ꯑꯣꯏꯔꯦ ꯑꯗꯨꯝꯅ ꯈꯜꯂꯤꯉꯩ ꯑꯃꯥꯏꯕ ꯎꯔꯤꯖꯥꯝꯕꯗꯣ ꯇꯞꯅ ꯌꯥꯎꯋꯜꯂꯛꯏ ꯃꯇꯝ ꯑꯗꯨꯗ ꯀꯨꯟꯖꯣꯗꯣ ꯐꯛꯂꯥꯡꯂꯣꯝꯗ ꯍꯥꯏꯕꯗꯤ ꯊꯣꯡꯖꯤꯟꯄꯥꯟ ꯃꯔꯨꯝꯗ ꯁꯠ ꯂꯩꯁꯜꯂꯤ ꯃꯇꯝ ꯑꯗꯨꯗ ꯎꯔꯤꯖꯥꯝꯕꯅ ꯀꯅꯥꯒꯨꯝꯕ ꯑꯃ ꯊꯣꯡꯖꯤꯟꯄꯥꯟꯗ ꯂꯩꯁꯟꯈꯤꯕꯗꯨ ꯎꯍꯧꯕꯗꯒꯤ ꯍꯥꯏ ꯀꯅꯥꯅꯣ ꯑꯗꯨꯗ ꯂꯨꯝꯂꯤꯕꯗꯨꯕꯨ ꯀꯅꯥꯅꯣ ꯀꯅꯥꯅꯣꯅꯦ ꯑꯁꯨꯝꯅ ꯍꯥꯏꯔꯒ ꯎꯔꯤꯖꯥꯝꯕ ꯍꯧꯒꯠꯂꯛꯂꯤ ꯃꯇꯝ ꯑꯗꯨꯗ ꯀꯨꯟꯖꯣꯗꯣ ꯐꯠ ꯂꯥꯎꯅ ꯆꯦꯟꯈ꯭ꯔꯒ ꯈꯣꯃꯩꯒꯤ ꯃꯅꯥꯛꯇ ꯍꯤꯞꯄꯤ ꯃꯇꯝ ꯑꯗꯨꯗ ꯀꯨꯟꯖꯣꯅ ꯈꯣꯃꯩꯗ ꯈꯨꯕꯥꯛꯅ ꯃꯃꯥꯏꯗ ꯆꯦꯠ ꯊꯥꯖꯤꯜꯂꯝꯃꯤ ꯑꯗꯨꯒ ꯀꯨꯟꯖꯣꯗꯤ ꯈꯣꯔꯣ ꯅꯥꯀꯣꯛꯇꯨꯅ ꯇꯨꯡꯒ ꯁꯥꯗꯨꯅ ꯂꯩꯈ꯭ꯔꯤ ꯈꯣꯃꯩ ꯉꯥꯎꯔꯤ ꯐꯩꯔꯤ ꯀꯅꯥꯅꯣ ꯍꯧꯖꯤꯛꯀꯤꯗꯨꯕꯣ ꯀꯩꯅꯣꯅꯦ ꯑꯁ ꯃꯥꯏꯒꯁꯦ ꯅꯥꯕꯅ ꯌꯥꯗ꯭ꯔꯦ ꯀꯔꯤꯅꯣꯅꯦ ꯑꯁꯨꯝꯅ ꯈꯜꯂꯒ ꯃꯍꯥꯛꯅ ꯀꯣꯏꯂꯩ ꯂꯩꯗꯨꯅ ꯌꯦꯡꯂꯝꯂꯒ ꯍꯤꯞꯊꯈꯤꯕꯗꯣ ꯎꯔꯤꯖꯥꯝꯕꯅ ꯎꯔꯤ ꯃꯇꯝ ꯑꯗꯨꯗ ꯎꯔꯤꯖꯥꯝꯕꯅ ꯀꯨꯟꯖꯣꯒ ꯂꯥꯛꯃꯤꯟꯅꯕ ꯑꯉꯥꯡ ꯉꯁꯤ ꯑꯣꯏꯔ ꯃꯥꯜꯂꯦꯅꯦ ꯑꯩꯒꯤ ꯀꯥꯗ ꯂꯨꯝꯃꯒ ꯌꯦꯡꯂꯝꯂꯤꯕꯗꯨꯕꯣ ꯃꯁꯤꯒꯤ ꯑꯉꯥꯡꯁꯤ ꯃꯕꯨꯛ ꯈꯔ ꯂꯨꯒꯗꯧꯔꯤꯗ ꯑꯩꯅ ꯑꯩꯒꯤ ꯀꯥꯗ ꯆꯪꯉꯛꯀꯅꯣ ꯍꯥꯏꯗꯅ ꯍꯥꯏꯈ꯭ꯔꯕꯃꯛꯇꯗ ꯃꯍꯥꯛꯅ ꯂꯨꯝꯂꯒ ꯌꯦꯡꯉꯝꯂꯤꯕ ꯃꯁꯤꯗꯤ ꯀꯥꯁꯦ ꯊꯣꯡ ꯂꯣꯟꯁꯤꯟꯗꯕ ꯌꯥꯔꯣꯏꯗꯧꯔꯤ ꯑꯁꯨꯝꯅ ꯈꯜꯂꯝꯂꯒ ꯎꯔꯤꯖꯥꯝꯕ ꯃꯥꯒꯤ ꯀꯥꯗꯣ ꯊꯣꯡ ꯂꯣꯟꯁꯤꯜꯂꯒ ꯃꯍꯥꯛ ꯇꯨꯝꯈ꯭ꯔꯤ ꯈꯣꯃꯩꯁꯨ ꯉꯧꯔꯤ ꯐꯩꯔꯤ ꯀꯣꯏꯌꯦꯡ ꯌꯦꯡꯉꯝꯂꯒ ꯑꯗꯨꯃꯛ ꯇꯨꯝꯊꯈ꯭ꯔꯤ ꯀꯨꯟꯖꯣ ꯉꯥꯏꯍꯥꯛ ꯂꯩꯔꯒ ꯃꯤꯀꯞ ꯊꯣꯛꯂꯛꯏ ꯑꯗꯨꯗꯨꯒ ꯑꯃꯥꯏꯕ ꯎꯔꯤꯖꯥꯝꯕꯁꯤ ꯈꯔ ꯃꯈꯩꯗꯤ ꯍꯩꯕꯖꯥꯠꯅꯤ ꯑꯗꯨꯕꯨ ꯀꯩꯒꯤꯅꯣ ꯃꯥꯅ ꯑꯩꯅ ꯑꯃꯠꯇ ꯈꯪꯕ ꯉꯝꯗ꯭ꯔꯤꯁꯤꯕꯣ ꯃꯥꯅ ꯇꯥꯛꯂꯛꯄꯁꯤꯡꯁꯦ ꯑꯩꯒꯤ ꯀꯣꯛꯇ ꯑꯃꯠꯇ ꯆꯪꯗꯦ ꯑꯗꯨꯒ ꯃꯍꯥꯛꯅ ꯑꯩꯕꯨꯁꯨ ꯑꯄꯪꯕ ꯁꯤꯕ ꯑꯗꯨꯒ ꯑꯩꯒ ꯂꯥꯛꯃꯤꯟꯅꯔꯤꯕ ꯏꯃꯥꯟꯅꯕ ꯈꯣꯃꯩꯕꯨꯅ ꯍꯦꯟꯅ ꯃꯊ꯭ꯋꯥꯏ ꯌꯥꯎꯅ ꯇꯥꯛꯄꯤꯕꯒꯨꯝ ꯇꯧꯏ ꯑꯗꯨꯕꯨ ꯉꯁꯤꯒꯤ ꯊꯧꯗꯣꯛ ꯑꯁꯤꯗꯒꯤꯗꯤ ꯃꯍꯥꯛꯄꯨ ꯂꯥꯟꯅ ꯎꯕꯒꯤ ꯆꯥꯡ ꯈꯔꯗꯤ ꯋꯥꯡꯈꯠꯂꯛꯂꯒꯅꯤ ꯑꯁꯨꯝꯅ ꯈꯜꯂꯒ ꯀꯨꯟꯖꯣꯗꯣ ꯅꯣꯛꯐꯦꯠ ꯇꯧꯗꯨꯅ ꯑꯗꯨꯃꯛ ꯍꯤꯞꯊꯈ꯭ꯔꯤ ꯃꯊꯪꯒꯤ ꯑꯌꯨꯛꯅꯤ ꯀꯨꯟꯖꯣ ꯈꯣꯃꯩ ꯑꯃꯗꯤ ꯑꯃꯥꯏꯕ ꯎꯔꯤꯖꯥꯝꯕ ꯃꯈꯣꯏ ꯑꯍꯨꯝ ꯑꯗꯣ ꯃꯈꯣꯏꯒꯤ ꯄꯣꯠ ꯂꯧꯐꯝ ꯑꯗꯨꯗ ꯆꯠꯅꯅꯕꯒꯤꯗꯃꯛꯇ ꯊꯧꯔꯥꯡ ꯇꯧꯔꯤ ꯃꯇꯝ ꯑꯗꯨꯗ ꯎꯔꯤꯖꯥꯝꯕꯅ ꯍꯥꯏ ꯀꯨꯟꯖꯣ ꯅꯪ ꯅꯇꯣꯝꯇ ꯁꯟ ꯒꯥꯔꯤ ꯑꯗꯨ ꯊꯧꯔꯣꯕꯣ ꯑꯩ ꯏꯁꯥ ꯈꯔ ꯅꯨꯡꯉꯥꯏꯇꯦ ꯑꯗꯨꯒ ꯏꯕꯨꯡꯉꯣ ꯈꯣꯃꯩ ꯅꯪꯅ ꯑꯩꯒꯤ ꯁꯟ ꯒꯥꯔꯤꯁꯦ ꯊꯧꯔꯣ ꯏꯕꯥꯅꯤ ꯄꯨꯟꯅ ꯆꯠꯃꯤꯟꯅꯔꯁꯤ ꯑꯗꯨꯝꯅ ꯍꯥꯏꯔꯛꯄꯗ ꯀꯨꯟꯖꯣꯅ ꯍꯣꯏ ꯈꯨꯔꯥ ꯀꯩꯁꯨ ꯀꯥꯏꯗꯦ ꯍꯥꯏꯗꯨꯅ ꯁꯟ ꯒꯥꯔꯤ ꯑꯗꯣ ꯃꯃꯥꯡ ꯊꯥꯗꯨꯅ ꯊꯧꯈ꯭ꯔꯤ ꯈꯣꯃꯩꯅ ꯎꯔꯤꯖꯥꯝꯕꯒꯤ ꯁꯟ ꯒꯥꯔꯤ ꯑꯗꯣ ꯊꯧꯔꯤ ꯃꯇꯝ ꯑꯗꯨꯗ ꯎꯔꯤꯖꯥꯝꯕꯅ ꯍꯥꯏ ꯈꯣꯃꯩ ꯈꯨꯔꯥ ꯅꯪ ꯉꯔꯥꯡ ꯑꯩꯒꯤ ꯀꯥꯗ ꯂꯥꯛꯂꯝꯕꯗꯨ ꯀꯔꯤꯒꯗꯤ ꯎꯍꯧꯏꯕꯣ ꯑꯣꯖꯥꯅ ꯍꯥꯏꯕꯤꯕꯁꯤꯕꯨ ꯍꯥꯏꯌꯨꯅꯦ ꯀꯔꯤ ꯎꯍꯧꯒꯦ ꯍꯦꯛꯇ ꯀꯣꯏꯒꯅꯨ ꯗꯣꯡ ꯎꯍꯧꯕꯁꯤꯡꯗꯣ ꯍꯥꯏꯌꯨ ꯅꯪꯅ ꯐꯠꯇꯕ ꯎꯔꯝꯂꯕꯗꯤ ꯃꯗꯨ ꯑꯣꯏꯅ ꯂꯩꯇꯥꯏꯅꯍꯧꯒꯗꯧꯔꯤꯕꯅꯤꯀꯣ ꯅꯠꯇꯦ ꯂꯥꯏ ꯚꯨꯠ ꯄ꯭ꯔꯦꯠꯀ ꯎꯈꯤꯕ꯭ꯔꯥ ꯍꯥꯏꯕ ꯑꯣꯖꯥ ꯑꯩꯗꯤ ꯉꯔꯥꯡ ꯑꯗꯨꯝ ꯇꯨꯝꯖꯔꯦ ꯑꯣꯖꯥꯒꯤ ꯀꯥꯗꯗꯤ ꯑꯩ ꯆꯪꯉꯛꯇꯦꯅ ꯑꯗꯨꯃ ꯅꯆꯤꯟ ꯊꯤꯒꯅꯨꯗ ꯏꯕꯣ ꯑꯩꯒꯤ ꯀꯥꯗꯒꯤ ꯅꯪꯅ ꯄꯔꯞ ꯆꯦꯟꯈ꯭ꯔꯒ ꯍꯤꯞꯊꯈꯤꯕꯗꯣ ꯑꯩ ꯎꯍꯧꯔꯤꯕꯅꯤꯌꯦ ꯑꯁ ꯑꯣꯖꯥ ꯑꯩꯅ ꯍꯥꯏꯕꯁꯤ ꯊꯥꯖꯕꯤꯗ꯭ꯔꯕꯗꯤ ꯑꯩ ꯀꯩꯗꯧꯖꯧ ꯍꯥꯏꯕꯅꯣ ꯀꯔꯤ ꯅꯪ ꯅꯠꯇꯦ ꯍꯥꯏꯕ ꯍꯣꯏꯃꯤ ꯑꯣꯖꯥ ꯑꯗꯨ ꯑꯣꯏꯔꯕꯗꯤ ꯀꯨꯟꯖꯣ ꯑꯣꯏꯔꯕ ꯖꯥꯠꯂꯥ ꯃꯁꯤꯒꯤ ꯑꯉꯥꯡꯁꯤ ꯃꯍꯩꯅ ꯍꯩꯒꯟꯗ꯭ꯔꯤꯕ ꯑꯗꯨꯒ ꯑꯩꯒꯤ ꯀꯥꯗꯗꯤ ꯃꯥꯗꯤ ꯀꯩꯗꯧꯕ ꯂꯥꯛꯂꯤꯕ ꯑꯩꯅ ꯐꯠꯇꯅ ꯈꯜꯂꯨꯔꯤꯕ ꯏꯕꯨꯡꯉꯣ ꯈꯣꯃꯩꯁꯤ ꯅꯠꯂꯝꯗ꯭ꯔꯕ ꯈꯣꯃꯩ ꯁꯟ ꯒꯥꯔꯤꯗꯣ ꯑꯝꯇ ꯈꯥꯝꯃꯨ ꯍꯣꯏ ꯈꯨꯔꯥ ꯑꯣꯖꯥ ꯍꯥꯏ ꯈꯨꯔꯥ ꯑꯗꯨꯝ ꯀꯧꯅꯦ ꯅꯪꯕꯣ ꯍꯣꯏ ꯑꯁꯨꯝꯅ ꯍꯥꯏꯔꯝꯂꯒ ꯎꯔꯤꯖꯥꯝꯕ ꯁꯟ ꯒꯥꯔꯤꯗꯨꯗꯤ ꯀꯨꯝꯊꯈ꯭ꯔꯤ ꯑꯗꯨꯒ ꯀꯨꯟꯖꯣꯗ ꯉꯥꯏꯈꯣ ꯍꯥꯏꯗꯨꯅ ꯈꯥꯝꯂꯒ ꯃꯍꯥꯛꯀꯤ ꯁꯟ ꯒꯥꯔꯤꯗꯨꯗ ꯀꯥꯈꯠꯇꯨꯅ
wari watai khara sanakhi matam adu da khomaina masigi khura oza amai basi mahai di khara haijarabasu mabuk chendi khara pikpagum tawi mana ikhoida khanganingdaba karigumba khara dil lairi sa asumna khaladuna sangari ado adumak thauri matam adu kunjona oza khura aibu ngakpiyo khura gi tumpham ka du da kari kari leiba chano khura na changpa yadi haibu du da kaidoba chano lo jingman khidana ai kari kari di uhowi pa khura kari su u di da ai asingba do hayune nang uhobu gi matungina pratikar tawgadori bani natrabadi nang yum jawbaki wari leiti he aibu padu haidu da oza laimu nupi amaga oza ga laiminarambadu aina ujakhre oza adu mana thamoi sekna hayudana aduga karigino nangna aina changpa yaroi haidaba matadana hana changlibuduri ha matung manaudi aigi kada dumna aigi ayaba yawna changkano ko fare fare horen hankibada aina na nangbu laikhai tobigani madugi lai nupi ado nangbu hek ukhiba mikup aduda nangbu mahana pukhinaba aduma khanjun laikhrabani maram aduna nang khara section badi phai horen ane lai khuram di fawbadi nahana lambi lamkhangda masak mato he labi nupi ga uraba nupi aduna nang magi mateng pangbiu chaminarusi kakaidana haraktabadi nang chatluba yadi ko karigumba nang namaduda inaduna chatlurabadi nahaki bunsi adai da loirabani fare fare chatsilo asumda hainaraduna kunjo khomai amadi amaiba uri jamba mokhoi singado loina mokhoi report lo phamaduna thungdari asumna tawduna kunjo amati khomai uri jambagi mayumda leiduna uri jambada amaiba tamlaklibase ngasi gi thana numit kunchani helaklabani adubu kunjodi mahayado ihai haitabagum tawi adubu khomai di paranin thina hagelakli matam mata uri jambana kunjoda kunjoibo nanga chap manana namanaba si takminaribani namanaba si di paranin thina haire nangna haujuk phawba suhai haidribasna kamdawriba jano ha hoi nang su suwai haidawdi nati khara makhai haire khangre daibo nangi sumana sum tawrati chahi chama hena tangagadawri wafam madu tabada kunjo khara ikairap tawna khangre aikhoi kokse phattabanina swada sum mahi tambase losinba tabani natrai taw khomai hera itaw adumna su pakhan khanjalukhino ai hairabadi itaw da su takwa yai keno adukta hairakpadu ta kunjona kari nang hairabadi aingoda su takwa yai haiba hoi taw kari kaiba leibageni kaide kaide haibana ojani khara lairadi itaw daina oja gaina kauduri mine kauba tare dana oja asumna hainaringai amaiba uri jambana hai khomai sida lawibo kaino ma nongoda haigadaba leire hei adumna hairakpada kunjo su inarake tawi matamata uri jambana hai kunjo nang di hairoini masigi mantra sidi yamna sagi aduna ne horen khomai nongoda wana ta loko adumna hairakpaduda khomai paraprapchang sinduna karino oja haiduna hangi matamada uri jambana murum murum karigumba khara haikhri aduga khudom biadun laimaida thillaga karigumba masu yekli tawribadu ubada kunjodi mathamoi prok prok chakpa haibadu oiri matomta khanjai ibani chap manana taminaribani aingondagi mana khara hena haijakhibagi wan khara hena haijakhrabasu mage tapham thokpadudi chap manana adumak takadabani haiganba kaugantaba maha khomaina hena haijakhrabasu mado karino haibadudi aikhuisu khanganbadi faidana fai mahangna pamjana khanjariba khomai ase ayeng aina mahai hekla matamda lamakhangda taratke khangarido adu warabadi mahangna khanjariba punamak kairagani mahangna khwaidagi hai khanjariba mahake achanba khomai asi aina manghanlebadi ma kaidoba ngamgadorigi adumna kunjona khanduna leiringai uri jamana kunjo su kaukselai matam mardu kunjona oja maiba ai aswaibauda yadre lume asumna hajin naramaga chenkhri matam mata uri jambana ai nang nama oraroi taba angangni ko adamana atum tawduna leiro ko nang asumna lauraga lehori kunjona laudari leitari ai nungda mahi tamaga haigida banati mana haikhibadu amaiba bisonat haibana mahaki wajani haiba mahak hoji phawba hingam labadi fakharida magi manakta chattuna ai mahai tamrudaba yadi asumna khallaga kunjo maning maya aduda kocha chattuna laikhi
somdana khomeida amaiba uri jambana ha haira do nangbo masi ki layek se yi laba matungda na hanga laiba kalaga lairon madu solaba matungda na hanga thabak chathok labadi mangol oige dori bani adu ki sumathokta mi ne ngonda lakcha khutum chanba su ngamlaroi do bani fare fare ngasi gidi loisanna ba tawrasine ko amaduna chakhibuduna karam kana halaktuno khangde masi oraroi daba ngangnida asam na hayam baga uri jamba imung lom da sangkhri khomai kunjona lairam ga daba mana mokong hamgani haju chakhiba domda lakli matam adu da kunjo da koi chatlaga leiram badu da khomaina nangdi thabak hona ba loraga adu da koi chatan leiduna karigi as itaw humang somandana hangchat langami ba jari da ihe luere badi lau ya jo ojana takli ngai da kari kari no khara khangong ba as yare da itaw wa hairadi yare da ai ga itaw ga thabak chabe naga da bani na itaw na hairadi yare kaino hoi adu budi chumme law se imung changa salo adum na hainara du na khomai amati kunjo imung dom da chang e khomai na mamang thai kunjo na maning thangi matam adu da kunjo na khomai da lukham lom da mamit khara yengni asam na tawdu na makoi matam khara khara asum haujin kibana haujikti yum da han khilaba matam haibato oirak lei khomai na mahaki oja uri jambada oja maiba aikoi yum da mo hanjaru khigi aduga aikoi amo hanna lakchakhini ai mahai mapung phajibani na oja adugi mathakta thabak singcha ai tawjiki doribani fare fare ibungo yonguna ba tawro hai kunjo khura nang amadi oirene ko ai su phana kanadi takpani ta mani ai gi maru khomoi na hena puning ching ta laga ha kaido ba kunjo khura kaisu haide da adugi khoi su chana ba tawrage fare fare yonguna ba tawro hai khomai aina takhiba singdo kaudra ba horau ko fagani oja asam na hairam laga kunjo amadi khomai mayum lomda halaklei makoina mayum halakpagi lambi da umang ado ladru chatkadori bani matam aru da kunjo na hai tao ojana chanbo hauji umang chilan ga dore nangi mantra mayam du puthogana amtang soludana chatkibada khonglo paloduna ba as tao kunjo nangi duibo phagi budi phagi ne bu karem nabam jawri ihe karem nabagi wana timi tao nangbo ha madu tawdrabadi ai khoi ani afam swaida dum sira se hairo yengutu ngahak leradi sagon thoba mu lalani madudagi amu pofam phambagi lungwai panaba nupi mayam amuk lani madu mayam dugi matu ina khase haibro khomaina yarase ngakatum leyo asam na haraga khomaina murum murum lewa khara sonuna umang aduta taramba letumba ma mokuna chakadariba lambi adomda yamna sana langki matam aduta kunjona laitum maduna lai singdo palaga thektok tuna chenkhibo ore sanu hai ta adum na harakpata khomaina itaw nangdi dubu karem nari ba haibaduro aina tawriba sisuna nang amadi aigi phanana bani kariyo nang na thawai nuai tana wa ngang odo tawriba dubo itaw nang gai ga punna mahi tamin nari bani nangdi ningthina hayak le do aidi wari hairaga lakle thawai se nuai te taw hera adu gisu kai su khuluno aina akhama makhaiti itaw do so duma haiga doribani ai khoi ni sumaina takna drabadi karada takna runi hoi tela na ba tawrasi kana da bada matam manghale asom na haram laga kunjo sanna do thaubo hori khomai su sangari mathaka do kakatuna ma hoyani punna lakminari asom lakpana hojikti kunjo khomai makoi ani su yum jongna tuna makoi na taloriba paisa singa do yum madugi miyoi singda bisanduna yamna nungaina harau tayamna lainakhri masegi matung numit kunni gi matung da khomai amukhana thabak ado chalana bagi damakta kunjo bu hawa lakhi matam aduta kunjona aidi thabak ado chalaroi aduna itaw na chapiruro aikoi di lewai mantra su haite arduna mupamara to khudong thiba thoklabadi itaw di hinkhini aikoi di sigani haiduna hairakhi adugum laba kunjo gi wache pachi thangba wahai singadu tarubada khomaina itaw gi sidi mawong amanidna mangonda waroba amadi laikhrese karama matang do oiraba jan asomna khalaga khomaina fare aidi chataba yadre maruina oja uri jambata mahai tambusu loichi atuna ai chatlage hairam laka khomai kunjogi mayum dagi chatki adum le hek chatkibaga kunjona khangani dra haire haiba khomai nangi nathakta aina su lewa mantra kaya kapsinduna hikap ten kap tawduna nangbu aina awa pigi
ꯀꯔꯤꯒꯨꯝꯕꯗ ꯅꯪꯕꯨ ꯑꯋꯥꯕ ꯅꯪꯂꯕꯗꯤ ꯅꯪꯕꯨ ꯇꯥꯛꯄꯤ ꯇꯝꯕꯤꯔꯤꯕ ꯑꯣꯖꯥ ꯎꯔꯤꯖꯥꯝꯕꯗꯣ ꯑꯩ ꯑꯁꯦ ꯀꯌꯥꯃꯨꯛ ꯌꯥꯝꯅ ꯍꯩꯕꯒꯦ ꯍꯥꯏꯕꯗꯣ ꯈꯪꯖꯔꯁꯅꯨ ꯑꯗꯨꯗꯤ ꯑꯩꯁꯨ ꯑꯩꯒꯤ ꯑꯣꯖꯥ ꯊꯤꯕ ꯉꯁꯤꯃꯛ ꯆꯠꯀꯅꯤ ꯑꯁꯣꯝꯅ ꯍꯥꯏꯔꯝꯂꯒ ꯀꯨꯟꯖꯣ ꯃꯐꯤ ꯃꯔꯣꯜ ꯂꯣꯏꯁꯤꯟꯗꯨꯅ ꯑꯃꯥꯏꯕ ꯎꯔꯤꯖꯥꯝꯕꯅ ꯍꯥꯏꯔꯛꯈꯤꯕ ꯃꯍꯥꯛꯀꯤ ꯑꯣꯖꯥꯁꯨ ꯑꯣꯏꯔꯝꯃꯦ ꯍꯥꯏꯕ ꯕꯤꯁꯣꯅꯥꯠꯀꯤ ꯃꯌꯨꯝꯗ ꯂꯥꯛꯈꯤ ꯑꯁꯣꯝꯅ ꯀꯨꯟꯖꯣꯅ ꯍꯪꯗꯨꯅ ꯑꯃꯥꯏꯕ ꯕꯤꯁꯣꯅꯥꯠꯀꯤ ꯃꯌꯨꯝꯂꯣꯝꯗ ꯂꯥꯛꯄ ꯃꯇꯝꯗ ꯑꯃꯥꯏꯕ ꯕꯤꯁꯣꯅꯥꯠꯀꯤ ꯃꯌꯨꯝ ꯌꯧꯔꯦ ꯑꯃꯥꯏꯕ ꯕꯤꯁꯣꯅꯥꯠꯀꯤ ꯃꯌꯨꯝ ꯌꯧꯔꯕꯗ ꯑꯃꯥꯏꯕ ꯕꯤꯁꯣꯅꯥꯠꯄꯨ ꯀꯨꯟꯖꯣꯅ ꯀꯟꯅ ꯀꯧꯔꯤ ꯃꯇꯝ ꯑꯗꯨꯗ ꯕꯤꯁꯣꯅꯥꯠꯀꯤ ꯃꯆꯥꯅꯨꯄꯥ ꯑꯃ ꯊꯣꯛꯂꯛꯂꯤ ꯃꯗꯣ ꯀꯨꯟꯖꯣꯒ ꯆꯍꯤ ꯂꯦꯡ ꯑꯣꯏꯒꯅꯤ ꯃꯇꯝ ꯑꯗꯨꯗ ꯀꯨꯟꯖꯣꯅ ꯑꯃꯥꯏꯕ ꯕꯤꯁꯣꯅꯥꯠ ꯑꯃꯨꯛꯇ ꯎꯅꯖꯒꯦ ꯍꯥꯏꯔꯤ ꯃꯇꯝ ꯑꯗꯨꯗ ꯕꯤꯁꯣꯅꯥꯠꯀꯤ ꯃꯆꯥꯅꯨꯄꯥ ꯑꯗꯨꯅ ꯄꯥꯕꯨꯡꯗꯤ ꯂꯩꯈꯤꯗꯕ ꯀꯨꯏꯔꯦ ꯀꯔꯤꯒꯤ ꯑꯣꯏꯔꯕꯅꯣ ꯋꯥꯐꯝ ꯑꯗꯨ ꯇꯥꯕꯗ ꯀꯨꯟꯖꯣꯗꯤ ꯃꯊ꯭ꯋꯥꯏ ꯌꯥꯝꯅ ꯅꯨꯡꯉꯥꯏꯈꯤꯗ꯭ꯔꯤ ꯃꯇꯝ ꯑꯗꯨꯗ ꯀꯨꯟꯖꯣꯅ ꯇꯞꯅ ꯙꯥꯔꯤ ꯑꯗꯨꯗ ꯐꯝꯊꯔꯒ ꯑꯩꯈꯣꯏꯒ ꯆꯍꯤ ꯂꯦꯡꯒꯥ ꯑꯣꯏꯔꯝꯒꯗꯕꯁꯨ ꯃꯥꯜꯂꯤ ꯏꯇꯥꯎ ꯍꯥꯏꯅ ꯍꯦꯛꯇꯃꯛ ꯀꯧꯖꯔꯒꯦ ꯏꯇꯥꯎ ꯑꯩꯁꯤ ꯑꯣꯖꯥ ꯑꯃꯥꯏꯕ ꯕꯤꯁꯣꯅꯥꯠꯇ ꯑꯃꯥꯏꯕ ꯇꯝꯖꯒꯦ ꯍꯥꯏꯗꯨꯅ ꯂꯥꯛꯂꯤꯕꯅꯤ ꯑꯣ ꯑꯃꯥꯏꯕ ꯇꯝꯖꯒꯦ ꯍꯥꯏꯕ ꯍꯥꯟꯅ ꯈꯔ ꯍꯥꯏꯕꯤꯕ꯭ꯔꯣ ꯌꯦꯡꯕꯗ ꯑꯃꯥꯏꯕꯁꯨ ꯃꯥꯜꯂꯤ ꯑꯩꯕꯣ ꯑꯃꯥꯏꯕ ꯃꯥꯜꯂꯤ ꯍꯥꯏꯕ ꯍꯣꯏ ꯏꯍꯩꯕꯨꯗꯤ ꯈꯔ ꯑꯗꯨꯛ ꯍꯩꯖꯩ ꯑꯗꯨꯕꯨ ꯃꯄꯨꯡ ꯐꯥꯍꯧꯗꯕꯅ ꯁꯤꯖꯤꯟꯅꯐꯝ ꯈꯪꯗ꯭ꯔꯕ ꯃꯄꯨꯡ ꯐꯥꯅ ꯇꯝꯖꯒꯦ ꯍꯥꯏꯗꯨꯅ ꯂꯥꯛꯆꯕꯅꯤ ꯑꯗꯨꯕꯨ ꯑꯣꯖꯥꯗꯤ ꯂꯩꯔꯝꯗ꯭ꯔꯦ ꯑꯣ ꯏꯇꯥꯎ ꯑꯗꯨꯒꯤꯗꯤ ꯊꯣꯏꯗꯣꯛꯅ ꯈꯟꯕꯤꯔꯨꯔꯒꯅꯨ ꯑꯩꯁꯨ ꯑꯃꯥꯏꯕ ꯕꯤꯁꯣꯅꯥꯠꯀꯤ ꯃꯆꯥꯅꯨꯄꯥꯅꯤ ꯃꯍꯩ ꯅꯤꯡꯊꯤꯅ ꯍꯩꯍꯧꯔꯕ ꯄꯥꯕꯨꯡꯅ ꯍꯩꯔꯤꯕ ꯆꯥꯡ ꯑꯗꯨꯗꯒꯤ ꯑꯩꯁꯨ ꯊꯣꯏꯗꯣꯛ ꯍꯦꯟꯗꯣꯛꯅ ꯍꯩꯔꯕꯅꯤ ꯄꯥꯕꯨꯡꯅ ꯑꯩꯕꯨ ꯆꯦꯛꯁꯤꯟꯅ ꯁꯦꯝꯕꯤꯔꯝꯃꯤ ꯃꯍꯥꯛꯀꯤ ꯃꯥꯡꯈ꯭ꯔꯒꯗꯕ ꯃꯍꯩ ꯄꯨꯝꯅꯃꯛ ꯑꯃꯠꯇ ꯈꯥꯛꯇꯅ ꯑꯩꯉꯣꯟꯗ ꯁꯤꯟꯅꯕꯤꯔꯝꯃꯤꯕꯅꯤ ꯑꯗꯨꯒꯤꯁꯨ ꯃꯊꯛꯇ ꯂꯨꯔꯕ ꯂꯥꯏꯔꯤꯛ ꯀꯌꯥ ꯄꯥꯗꯨꯅ ꯂꯨꯔꯕ ꯊꯕꯛ ꯀꯌా ꯄꯥꯡꯊꯣꯛꯈ꯭ꯔꯕ ꯑꯩꯅꯤ ꯑꯣ ꯑꯗꯣ ꯃꯔꯨꯞꯀꯤ ꯃꯤꯡꯅ ꯀꯔꯤ ꯀꯧꯕꯤꯕ ꯑꯩꯒꯤ ꯃꯤꯡ ꯁꯨꯔꯟꯖꯣꯏ ꯍꯥꯏꯗꯨꯅ ꯀꯧꯖꯩ ꯑꯗꯣ ꯏꯇꯥꯎꯒꯤ ꯃꯤꯡꯅ ꯀꯔꯤ ꯀꯧꯕꯤꯕ ꯏꯇꯥꯎ ꯑꯩꯒꯤ ꯃꯤꯡꯅ ꯀꯨꯟꯖꯣ ꯀꯧꯖꯩ ꯑꯣ ꯌꯥꯝꯅ ꯐꯔꯦ ꯑꯃꯥꯏꯕ ꯑꯃ ꯇꯝꯕ ꯍꯥꯏꯕꯁꯤꯗꯤ ꯏꯇꯥꯎ ꯄꯨꯛꯅꯤꯡ ꯁꯦꯡꯅ ꯊꯕꯛ ꯇꯧꯒꯗꯕꯅꯤ ꯆꯥꯍꯩꯗꯕ ꯆꯤꯟꯖꯥꯛ ꯆꯥꯕ ꯌꯥꯗꯦ ꯇꯧꯍꯩꯗꯕ ꯊꯕꯛ ꯇꯧꯕ ꯌꯥꯗꯦ ꯑꯔꯥꯟ ꯂꯧꯍꯩ ꯑꯃꯠꯇ ꯇꯧꯕ ꯌꯥꯕꯁꯨ ꯅꯠꯇꯦ ꯑꯗꯣ ꯏꯇꯥꯎ ꯀꯨꯟꯖꯣꯅ ꯍꯩꯔꯤꯕ ꯃꯍꯩꯁꯤꯡꯁꯤꯅ ꯀꯔꯝꯕ ꯃꯍꯩ ꯑꯣꯏꯔꯕꯅꯣ ꯍꯤꯀꯥꯞ ꯇꯦꯟꯀꯥꯞ ꯂꯩꯋꯣꯛ ꯇꯤꯜꯂꯣꯛꯄ ꯆꯕꯥꯟ ꯊꯥꯗꯣꯛꯄ ꯄꯨꯝꯅꯃꯛ ꯍꯩꯕꯤꯔꯕ꯭ꯔꯣ ꯋꯥꯍꯪ ꯑꯗꯨ ꯇꯥꯕꯗ ꯀꯨꯟꯖꯣ ꯈꯨꯝꯐꯝ ꯈꯪꯗꯦ ꯃꯇꯝ ꯑꯗꯨꯗ ꯀꯨꯟꯖꯣꯅ ꯏꯇꯥꯎ ꯑꯩꯅ ꯍꯩꯔꯤꯕ ꯃꯍꯩ ꯑꯁꯤꯗꯤ ꯑꯗꯨꯒꯨꯝꯕ ꯑꯃꯠꯇ ꯅꯠꯇꯦꯗ ꯑꯩꯅ ꯍꯩꯔꯤꯕ ꯃꯍꯩ ꯑꯁꯤꯗꯤ ꯕꯨꯠ ꯄ꯭ꯔꯦꯠ ꯇꯥꯏꯅꯕ ꯂꯥꯏ ꯇꯤꯟ ꯀꯧꯊꯣꯛꯄ ꯑꯗꯨꯒ ꯏꯁꯥꯗ ꯁꯣꯛꯇꯅꯕ ꯂꯥꯏ ꯇꯤꯟꯅ ꯏꯁꯥ ꯁꯣꯛꯄ ꯉꯝꯗꯅꯕ ꯑꯃꯗꯤ ꯊꯕꯛ ꯏꯪꯈꯥꯡ ꯑꯃ ꯆꯠꯊꯣꯛꯄ ꯃꯇꯝꯗ ꯃꯥꯡꯒꯣꯜ ꯑꯣꯏꯅꯅꯕꯒꯤꯗꯃꯛꯇ ꯂꯩꯋꯥ ꯃꯟꯇ꯭ꯔ ꯁꯥꯟꯅꯕ ꯑꯁꯤꯅꯆꯤꯡꯕꯅꯤ ꯑꯣ ꯑꯗꯨꯗꯤ ꯏꯇꯥꯎꯅ ꯍꯥꯏꯔꯤꯕꯁꯤꯗꯤ ꯃꯤꯇ꯭ꯔꯪꯅꯤꯅꯦ ꯃꯤꯇ꯭ꯔꯪ ꯁꯥꯟꯅꯕ ꯂꯥꯏ ꯁꯥꯟꯅꯕ ꯍꯥꯏꯕꯁꯤꯗꯤ ꯏꯇꯥꯎ ꯀꯣꯛ ꯌꯥꯝꯅ ꯋꯥꯡꯕꯇ ꯅꯠꯇꯅ ꯊꯧꯅꯥ ꯐꯕ ꯑꯃꯁꯨ ꯆꯪꯏ ꯑꯗꯨꯒꯤꯁꯨ ꯃꯊꯛꯇ ꯑꯩꯈꯣꯏꯒꯤ ꯏꯇꯨꯡꯗ ꯇꯤꯟꯃꯨ ꯐꯠꯇꯕ ꯂꯥꯏꯃꯨ ꯐꯠꯇꯕ ꯀꯌꯥꯅ ꯀꯣꯏ ꯏꯟꯅꯒꯗꯧꯔꯤꯕꯅꯤ ꯃꯗꯨꯒꯤ ꯃꯈꯨꯠꯇꯒꯤ ꯑꯩꯈꯣꯏꯅ ꯅꯥꯟꯊꯣꯛꯇꯨꯅ ꯇꯧꯅꯤꯡꯕ ꯊꯕꯛ ꯀꯌꯥ ꯃꯈꯣꯏꯗ ꯑꯣꯏꯅ ꯁꯤꯖꯤꯟꯅꯗꯨꯅ ꯁꯥꯟꯅꯕ ꯉꯝꯒꯗꯕꯅꯤ ꯑꯗꯨꯒꯨꯝꯂꯕ ꯊꯧꯅꯥ ꯂꯤꯡꯖꯦꯜ ꯑꯗꯣ ꯌꯥꯎꯗ꯭ꯔꯕꯗꯤ ꯂꯥꯏ ꯁꯥꯟꯅꯕ ꯃꯤꯇ꯭ꯔꯪ ꯁꯥꯟꯅꯕꯗꯤ ꯌꯥꯔꯣꯏꯅꯦ ꯏꯇꯥꯎ ꯋꯥꯐꯝ ꯑꯗꯨꯗ ꯀꯨꯟꯖꯣꯅ ꯊꯧꯅꯥ ꯂꯩꯅ ꯑꯩ ꯉꯝꯒꯅꯤ ꯑꯣꯏꯅꯤꯡꯕ ꯑꯣꯏꯁꯅꯨ ꯑꯩ ꯉꯝꯒꯅꯤ ꯊꯣꯛꯅꯤꯡꯕ ꯊꯣꯛꯂꯛꯆꯁꯅꯨ ꯑꯩ ꯊꯦꯡꯅꯕ ꯉꯝꯒꯅꯤ ꯑꯣ ꯐꯔꯦ ꯑꯗꯨꯗꯤ ꯏꯇꯥꯎ ꯀꯨꯟꯖꯣ ꯉꯁꯤꯒꯤꯗꯤ ꯌꯧꯕꯤꯔꯣ ꯑꯗꯨꯒꯨꯝꯕ ꯃꯍꯩ ꯇꯝꯒꯦ ꯍꯥꯏꯔꯕꯗꯤ ꯊꯥꯡꯖ ꯅꯨꯃꯤꯠꯇ ꯑꯣꯏꯅ ꯂꯥꯛꯄꯤꯌꯨ ꯑꯗꯨꯅ ꯍꯟꯗꯛ ꯂꯥꯛꯂꯤꯕ ꯊꯥꯡꯖ ꯅꯨꯃꯤꯠ ꯑꯁꯤꯒꯤ ꯑꯌꯨꯛ ꯑꯉꯟꯕ ꯅꯨꯃꯤꯠ ꯊꯣꯛꯇ꯭ꯔꯤꯉꯩ ꯃꯝꯂꯤ ꯇꯧꯕ ꯃꯇꯝ ꯑꯗꯨꯗ ꯑꯩꯒꯤ ꯏꯅꯥꯛꯇ ꯂꯥꯛꯄꯤꯔꯣ ꯑꯩꯁꯨ ꯏꯇꯥꯎꯕꯨ ꯉꯥꯏꯗꯨꯅ ꯂꯩꯖꯔꯝꯂꯒꯦ ꯑꯗꯨꯒ ꯑꯩꯈꯣꯏꯅ ꯇꯥꯏꯕꯪ ꯁꯦꯝꯕ ꯃꯄꯨꯗ ꯊꯧꯒꯤꯖꯗꯨꯅ ꯑꯩꯈꯣꯏꯅ ꯇꯝꯒꯗꯧꯔꯤꯕ ꯃꯍꯩ ꯑꯁꯤ ꯃꯄꯨꯡ ꯐꯥꯍꯟꯕꯤꯌꯨ ꯍꯥꯏꯗꯨꯅ ꯈꯨꯔꯨꯝꯖꯔꯕ ꯃꯇꯨꯡꯗ ꯊꯕꯛ ꯑꯗꯨ ꯍꯧꯅꯅꯕ ꯇꯧꯁꯤ ꯑꯗꯨꯒ ꯍꯥꯏꯔꯤꯕ ꯊꯕꯛ ꯑꯁꯤꯒꯤ ꯇꯝꯒꯗꯕ ꯃꯇꯝꯗꯤ ꯏꯇꯥꯎ ꯅꯨꯃꯤꯠ ꯊꯣꯛꯇ꯭ꯔꯤꯉꯩꯗ ꯇꯝꯒꯗꯕꯅꯤꯀꯣ ꯐꯔꯦ ꯏꯇꯥꯎ ꯑꯗꯨꯗꯤ ꯏꯇꯥꯎ ꯁꯨꯔꯟꯖꯣꯏ ꯑꯩ ꯑꯃꯨꯛ ꯍꯟꯖꯔꯒꯦ ꯊꯥꯡꯖ ꯅꯨꯃꯤꯠ ꯍꯥꯏꯕꯗꯣ ꯑꯩ ꯁꯣꯏꯗꯅ ꯂꯥꯛꯆꯔꯒꯦ ꯐꯅꯤ ꯏꯇꯥꯎ ꯑꯩ ꯑꯁꯨꯝ ꯂꯩꯖꯍꯧꯔꯤ ꯑꯁꯨꯝꯅ ꯍꯥꯏꯅꯔꯕ ꯃꯇꯨꯡ ꯀꯨꯟꯖꯣ ꯃꯌꯨꯝꯂꯣꯝꯗ ꯄꯔꯞ ꯆꯠꯈ꯭ꯔꯦ ꯁꯨꯔꯟꯖꯣꯏꯁꯨ ꯑꯗꯨꯃꯉꯥꯏ ꯃꯌꯨꯝꯂꯣꯝꯗ ꯑꯗꯨꯃꯛ ꯂꯩꯍꯧꯔꯤ ꯑꯁꯨꯝꯅ ꯇꯧꯗꯨꯅ ꯀꯨꯟꯖꯣ ꯁꯨꯔꯟꯖꯣꯏꯗ ꯃꯍꯩ ꯇꯝꯗꯨꯅ ꯃꯍꯥꯛꯀꯤ ꯋꯥꯠꯍꯧꯔꯤꯕ ꯃꯍꯩꯁꯤꯡ ꯑꯗꯣ ꯌꯥꯝꯅ ꯀꯟꯅ ꯇꯥꯟꯈꯠꯈꯤ ꯁꯨꯔꯟꯖꯣꯏ ꯑꯔꯥꯏꯕ ꯑꯃꯥꯏꯕ ꯑꯃ ꯅꯠꯇꯦ ꯑꯗꯨꯛꯀꯤ ꯃꯇꯤꯛ ꯈꯪ ꯍꯩꯔꯕ ꯄꯣꯠꯁꯦꯝ ꯂꯩꯋꯥ ꯍꯤꯀꯥꯞ ꯇꯦꯟꯀꯥꯞ ꯑꯃꯗꯤ ꯊꯧꯒꯤ ꯃꯔꯝꯗ ꯐꯖꯅ ꯅꯤꯡꯊꯤꯅ ꯍꯩꯔꯕ ꯑꯗꯨꯒꯨꯝꯂꯕ ꯑꯃꯥꯏꯕ ꯑꯃꯅꯤ ꯑꯗꯨꯒ ꯁꯣꯝꯗ ꯈꯣꯃꯩꯁꯨ ꯃꯍꯥꯛꯄꯨ ꯇꯥꯛꯄꯤ ꯇꯝꯕꯤꯔꯤꯕ ꯑꯃꯥꯏꯕ ꯎꯔꯤꯖꯝꯕꯒꯤ ꯃꯅꯥꯛꯇ ꯂꯥꯛꯇꯨꯅ ꯈꯪꯕ ꯌꯥꯕ ꯍꯩꯕ ꯌꯥꯕ ꯄꯨꯝꯅꯃꯛ ꯇꯝꯁꯤꯟꯗꯨꯅ ꯈꯪꯖꯤꯟꯗꯨꯅ ꯌꯥꯝꯅ ꯀꯟꯅ ꯑꯃꯥꯏꯕ ꯇꯝꯂꯤ
ꯐꯥꯒꯤ ꯐꯥꯒꯤꯗꯒꯤ ꯀꯨꯟꯖꯣ ꯑꯃꯗꯤ ꯈꯣꯃꯩꯁꯦ ꯍꯩꯊꯣꯏ ꯁꯤꯡꯊꯣꯏꯔꯕ ꯑꯃꯥꯏꯕ ꯑꯃꯃꯝ ꯍꯥꯏꯕꯗꯣ ꯑꯣꯏꯔꯛꯂꯤ ꯃꯈꯣꯏꯅ ꯑꯣꯏꯔꯤꯕ ꯑꯃꯥꯏꯕ ꯑꯁꯤꯗꯤ ꯃꯤꯒꯤ ꯂꯥꯏꯑꯣꯛ ꯇꯤꯜꯂꯣꯛ ꯂꯥꯏꯊꯧ ꯇꯤꯟꯊꯧꯗ ꯇꯥꯟꯊꯣꯛꯅꯕ ꯑꯃꯗꯤ ꯂꯩꯇꯥꯏꯅꯅꯕꯒꯤꯗꯃꯛꯇ ꯇꯝꯈꯤꯕ ꯅꯠꯇꯦ ꯇꯁꯦꯡꯅ ꯍꯥꯏꯔꯕꯗ ꯃꯤꯒꯤ ꯌꯨꯝꯗ ꯕꯨꯠ ꯕ꯭ꯔꯦꯠ ꯊꯥꯖꯤꯟꯕ ꯅꯠꯇ꯭ꯔꯒꯅ ꯃꯈꯣꯏꯅ ꯂꯝ ꯆꯠꯊꯣꯛꯄ ꯃꯇꯝꯗ ꯇꯤꯃꯨ ꯂꯥꯏꯃꯨ ꯑꯣꯛꯅꯗꯅꯕ ꯑꯃꯗꯤ ꯃꯈꯣꯏꯅ ꯂꯥꯏ ꯇꯤꯟ ꯀꯌꯥꯕꯨ ꯁꯥꯟꯅꯗꯨꯅ ꯃꯈꯣꯏꯒꯤ ꯊꯕꯛ ꯁꯤꯖꯤꯟꯅꯅꯕꯒꯤꯗꯃꯛꯇ ꯃꯤꯇ꯭ꯔꯪ ꯑꯃꯗꯤ ꯇꯤꯃꯨ ꯂꯥꯏꯃꯨ ꯍꯤꯀꯥꯞ ꯇꯦꯡꯀꯥꯞꯀꯤ ꯃꯔꯝꯗ ꯇꯝꯈꯤꯕꯅꯤ ꯃꯔꯝ ꯑꯗꯨꯅ ꯃꯈꯣꯏꯅ ꯑꯃꯥꯏꯕ ꯑꯃ ꯑꯣꯏꯖꯔꯕꯁꯨ ꯃꯤꯃꯥꯡ ꯊꯣꯛꯅ ꯃꯈꯣꯏꯁꯦ ꯑꯃꯥꯏꯕ ꯑꯃꯅꯤ ꯍꯥꯏꯕ ꯉꯝꯖꯔꯤ ꯃꯔꯝꯗꯤ ꯀꯅꯥꯒꯨꯝꯕꯅ ꯃꯈꯣꯏꯁꯦ ꯑꯃꯥꯏꯕ ꯑꯣꯏ ꯍꯥꯏꯔꯕꯗꯤ ꯊꯤꯟꯕ ꯂꯦꯡꯕ ꯑꯃꯗꯤ ꯂꯥꯏꯑꯣꯛ ꯇꯤꯜꯂꯣꯛ ꯃꯁꯥ ꯁꯣꯟꯊꯕꯅꯆꯤꯡꯕ ꯑꯇꯣꯞꯄ ꯂꯩꯅꯥ ꯀꯌꯥꯒꯤ ꯃꯔꯝꯗ ꯍꯪꯉꯛꯂꯕꯗꯤ ꯃꯈꯣꯏ ꯈꯨꯝꯐꯝ ꯈꯪꯂꯣꯏꯗꯧꯔꯤꯕꯅꯤ ꯃꯔꯝ ꯑꯗꯨꯅ ꯀꯨꯟꯖꯣꯁꯨ ꯏꯆꯝ ꯆꯝꯅ ꯊꯕꯛ ꯁꯨꯗꯨꯅ ꯑꯗꯨꯃꯛ ꯂꯩꯔꯤ ꯑꯗꯨꯒ ꯈꯣꯃꯩꯁꯨ ꯏꯆꯝ ꯆꯝꯅ ꯊꯕꯛ ꯁꯨꯗꯨꯅ ꯑꯗꯨꯃꯛ ꯂꯩꯔꯤ ꯏꯆꯝ ꯆꯝꯕ ꯃꯤꯑꯣꯏ ꯑꯃꯒꯨꯝ ꯃꯁꯤꯒꯤ ꯃꯇꯨꯡ ꯃꯇꯝꯒꯤ ꯃꯇꯨꯡ ꯏꯟꯅ ꯍꯧꯖꯤꯛꯇꯤ ꯀꯨꯟꯖꯣꯁꯨ ꯃꯍꯩ ꯅꯤꯡꯊꯤꯅ ꯍꯩꯒꯠꯂꯛꯂꯤ ꯈꯣꯃꯩꯁꯨ ꯑꯗꯨꯃꯉꯥꯏ ꯐꯅ ꯅꯤꯡꯊꯤꯅ ꯃꯍꯩ ꯍꯩꯔꯤ ꯆꯍꯤ ꯑꯃꯒꯤ ꯃꯇꯨꯡꯗ ꯀꯨꯟꯖꯣ ꯑꯃꯗꯤ ꯈꯣꯃꯩ ꯃꯇꯝ ꯀꯨꯏꯅ ꯊꯦꯡꯅꯔꯨꯗ꯭ꯔꯕꯗꯒꯤ ꯃꯇꯨꯡꯗ ꯏꯈꯪ ꯈꯪꯍꯧꯗꯅ ꯅꯣꯡꯃ ꯌꯥꯎꯁꯪ ꯑꯃꯗ ꯃꯈꯣꯏ ꯑꯅꯤꯗꯣ ꯊꯦꯡꯅꯈꯤ ꯃꯇꯝꯗꯣ ꯑꯉꯥꯡ ꯅꯨꯕꯤ ꯀꯌꯥ ꯑꯃ ꯌꯥꯎꯁꯪꯒꯤ ꯆꯦꯟ ꯆꯣꯡꯗꯨꯅ ꯂꯥꯡꯂꯤꯉꯩ ꯃꯇꯝ ꯑꯗꯨꯗ ꯀꯨꯟꯖꯣꯁꯨ ꯊꯕꯛ ꯑꯃ ꯆꯠꯂꯨꯕꯒꯤ ꯁꯥꯏꯀꯜ ꯇꯣꯡꯗꯨꯅ ꯄꯔꯞ ꯄꯔꯞ ꯍꯜꯂꯛꯄꯅꯤ ꯂꯝꯕꯤꯗ ꯁꯦꯟ ꯊꯠꯂꯝꯕ ꯑꯉꯥꯡꯁꯤꯡꯅ ꯐꯥꯗꯨꯅ ꯂꯩꯔꯤꯉꯩ ꯃꯇꯝ ꯑꯗꯨꯗ ꯈꯣꯃꯩꯁꯨ ꯂꯥꯛꯁꯤꯜꯂꯛꯇꯨꯅ ꯃꯈꯣꯏ ꯑꯅꯤꯗꯣ ꯊꯦꯡꯅꯔꯤ ꯀꯨꯟꯖꯣ ꯍꯦꯛ ꯎꯖꯕꯗ ꯈꯣꯃꯩꯅ ꯏꯇꯥꯎ ꯀꯨꯟꯖꯣ ꯀꯔꯤꯅꯣꯗ ꯅꯪꯗꯤ ꯎꯗꯕ ꯀꯨꯏꯔꯦꯗ ꯅꯠꯇꯦꯅꯤ ꯅꯪꯕꯨ ꯑꯩꯅ ꯌꯨꯝꯗ ꯅꯪꯕు ꯎꯅꯕ ꯂꯥꯛꯄꯗꯁꯨ ꯁꯨꯡꯂꯩ ꯂꯩꯔꯝꯗꯦ ꯅꯪꯒꯤꯁꯤꯕꯨ ꯑꯩ ꯂꯥꯛꯂꯦꯗ ꯂꯣꯠꯂꯤꯕ꯭ꯔꯥ ꯅꯪꯕꯣ ꯍꯦꯔꯥ ꯏꯇꯥꯎ ꯈꯣꯃꯩ ꯏꯇꯥꯎ ꯂꯥꯛꯂꯒ ꯀꯔꯤꯒꯤ ꯑꯩꯅ ꯂꯣꯠꯀꯗꯧꯔꯤꯕꯅꯣ ꯑꯩꯁꯨꯅꯦ ꯉꯝꯅꯕ ꯊꯕꯛ ꯏꯪꯈꯥꯡ ꯑꯁꯨꯝ ꯍꯣꯠꯅꯕꯗ ꯏꯇꯥꯎꯕꯨ ꯉꯥꯏꯍꯥꯛꯇ ꯎꯅꯕ ꯁꯪꯗꯦ ꯑꯗꯣ ꯏꯇꯥꯎ ꯊꯦꯡꯅꯔꯤꯉꯩ ꯑꯁꯤꯗ ꯀꯩꯅꯣꯝ ꯆꯥꯃꯤꯟꯅꯔꯒ ꯋꯥꯔꯤ ꯋꯥꯇꯥꯏ ꯑꯗꯨꯛ ꯁꯥꯟꯅꯁꯤꯅꯦ ꯌꯥꯏꯅꯦ ꯀꯩꯗꯧꯔꯒꯦ ꯅꯪꯕꯣ ꯂꯥꯎ ꯑꯁꯨꯝꯅ ꯍꯥꯏꯗꯨꯅ ꯁꯥꯏꯀꯜ ꯑꯗꯨꯒꯤ ꯄꯩꯁꯥꯗꯣ ꯈꯣꯃꯩꯅ ꯄꯤꯊꯣꯛꯂꯕ ꯃꯇꯨꯡꯗ ꯁꯥꯏꯀꯜ ꯑꯗꯨ ꯈꯔ ꯊꯧꯔꯛꯂꯕ ꯃꯇꯝꯗ ꯄꯣꯠꯐꯝ ꯐꯝꯕꯤ ꯑꯃꯗ ꯀꯥꯡꯍꯧ ꯕꯣꯔꯥ ꯌꯣꯜꯂꯤꯕꯗꯣ ꯎꯔꯗꯨꯅ ꯆꯪꯁꯤꯜꯂꯛꯂꯤ ꯑꯗꯨꯒ ꯃꯈꯣꯏ ꯑꯅꯤ ꯐꯝꯊꯔꯗꯨꯅ ꯍꯣꯇꯦꯜ ꯄꯣꯠꯐꯝ ꯐꯝꯂꯤꯕ ꯑꯗꯨꯁꯨ ꯆꯥꯎꯔꯕ ꯈꯣꯡꯅꯥꯡ ꯄꯥꯝꯕꯤ ꯑꯃꯒꯤ ꯃꯈꯣꯡꯗ ꯐꯝꯕꯅꯤꯅ ꯎꯔꯨꯝ ꯐꯖꯅ ꯂꯥꯡꯏ ꯃꯇꯝ ꯑꯗꯨꯗ ꯈꯣꯃꯩꯅ ꯏꯇꯥꯎ ꯀꯨꯟꯖꯣ ꯅꯪꯕꯨ ꯀꯔꯤ ꯍꯣꯠꯅꯔꯤꯒꯦ ꯅꯠꯇꯦ ꯁꯛ ꯁꯥꯒ ꯑꯃꯠꯇ ꯎꯈꯤꯗ꯭ꯔꯦ ꯑꯩꯅ ꯏꯇꯥꯎꯕꯨ ꯎꯅꯖꯒꯦ ꯍꯥꯏꯗꯨꯅ ꯂꯥꯛꯄꯗ ꯏꯇꯥꯎꯗꯤ ꯁꯨꯛꯂꯥꯛꯁꯨ ꯂꯥꯛꯇꯦ ꯎꯁꯨ ꯎꯅꯕ ꯐꯪꯗꯦ ꯏꯇꯥꯎꯗꯤ ꯑꯩꯈꯣꯏꯗꯒ ꯏꯂꯥꯛ ꯂꯥꯛꯈꯤꯗ꯭ꯔꯦ ꯀꯔꯤ ꯇꯧꯔꯕꯒꯦꯕ ꯏꯇꯥꯎꯕꯨ ꯏꯇꯥꯎ ꯈꯣꯃꯩ ꯑꯩꯁꯨ ꯁꯣꯝꯗꯅꯦ ꯊꯕꯛ ꯃꯐꯥꯡ ꯈꯔ ꯑꯗꯨꯝ ꯆꯠꯇꯨꯅ ꯂꯩꯔꯕ ꯉꯥꯏꯍꯥꯛꯇ ꯂꯥꯛꯀꯦ ꯇꯧꯕꯁꯤ ꯍꯦꯛꯇ ꯁꯪꯗꯕ ꯏꯇꯥꯎ ꯍꯣꯏꯅꯦ ꯑꯗꯨꯕꯨ ꯀꯔꯤ ꯊꯕꯛꯅꯣꯕ ꯏꯇꯥꯎꯅ ꯇꯧꯔꯤꯕꯁꯤꯕꯣ ꯋꯥꯍꯪ ꯍꯪꯖꯤꯟ ꯍꯪꯖꯤꯜꯂꯛꯄꯗꯨꯗ ꯀꯨꯟꯖꯣ ꯈꯨꯝꯐꯝ ꯈꯪꯗ꯭ꯔꯗꯨꯅ ꯑꯩꯗꯣ ꯅꯨꯄꯤ ꯃꯄꯥꯝꯗ ꯌꯨꯝ ꯁꯥꯕ ꯑꯣꯏꯅ ꯆꯠꯂꯤꯌꯦ ꯏꯇꯥꯎ ꯀꯔꯤ ꯅꯨꯄꯤ ꯃꯄꯥꯝꯗ ꯍꯣꯏ ꯅꯨꯄꯤ ꯃꯄꯥꯝꯗꯨꯒꯤ ꯃꯥꯒꯤ ꯃꯈꯨꯔꯥ ꯑꯃ ꯌꯨꯝ ꯁꯥꯕ ꯌꯥꯎꯕ ꯍꯩꯕ ꯑꯃ ꯂꯩꯌꯦ ꯃꯥꯒꯤ ꯃꯇꯨꯡ ꯏꯜꯂꯒ ꯈꯔ ꯆꯠꯂꯤ ꯑꯣ ꯌꯥꯝꯅ ꯐꯔꯦꯅꯦ ꯑꯗꯨꯗꯤ ꯑꯗꯨ ꯏꯇꯥꯎ ꯑꯩꯅ ꯆꯠꯂꯤꯕ ꯊꯕꯛꯁꯦ ꯌꯥꯝꯅ ꯀꯥꯟꯅꯕ ꯊꯕꯛ ꯍꯥꯏꯕꯗꯨ ꯑꯣꯏꯔꯦ ꯑꯗꯨꯒꯤꯁꯨ ꯃꯊꯛꯇ ꯅꯉꯣꯟꯗ ꯄꯥꯎ ꯑꯃ ꯇꯝꯒꯦ ꯍꯥꯏꯗꯨꯅ ꯑꯩꯁꯤ ꯂꯥꯛꯂꯤꯕꯅꯤꯅꯦ ꯀꯔꯤ ꯄꯥꯎꯅꯣ ꯏꯇꯥꯎ ꯑꯇꯩ ꯅꯠꯇꯦꯗ ꯑꯩꯈꯣꯏꯅ ꯊꯕꯛ ꯁꯨꯕ ꯉꯍꯥꯟꯋꯥꯏ ꯄꯣꯠ ꯂꯂꯣꯟ-ꯏꯇꯤꯛ ꯇꯧꯕꯒꯤ ꯆꯠꯂꯝꯕ ꯑꯗꯨꯒꯤ ꯑꯋꯥꯡꯂꯣꯝ ꯊꯪꯕ ꯅꯥꯀꯟꯗ ꯆꯥꯎꯔꯕ ꯄꯨꯈ꯭ꯔꯤ ꯍꯥꯏꯒꯗ꯭ꯔꯥ ꯄꯥꯠ ꯃꯆꯥ ꯍꯥꯏꯒꯗ꯭ꯔꯥ ꯑꯃ ꯂꯩꯍꯧꯏ ꯍꯥꯏꯔꯤꯕ ꯄꯥꯠ ꯑꯁꯤꯒꯤ ꯃꯅꯨꯡꯗ ꯊꯥꯏꯅ ꯅꯤꯡꯊꯧ ꯑꯃꯅ ꯃꯥꯒꯤ ꯂꯥꯟ ꯂꯥꯛꯄ ꯃꯇꯝꯗ ꯁꯅꯥ ꯂꯨꯄꯥ ꯃꯌꯥꯝ ꯑꯃ ꯍꯤꯖꯥꯎꯗ ꯍꯥꯞꯄꯒ ꯍꯣꯟꯕꯗ ꯍꯤ ꯑꯗꯣ ꯂꯨꯞꯈꯤꯗꯅ ꯍꯥꯏ ꯃꯗꯨꯒꯤ ꯌꯥꯝꯂꯕ ꯁꯅꯥ ꯂꯨꯄꯥ ꯃꯌꯥꯝ ꯑꯁꯦ ꯍꯥꯏꯔꯤꯕ ꯄꯥꯠ ꯃꯆꯥ ꯑꯗꯨꯗ ꯍꯧꯖꯤꯛꯁꯨ ꯂꯨꯞꯄꯒ ꯑꯗꯨꯃꯛ ꯂꯩꯔꯤꯅ ꯍꯥꯏ ꯃꯗꯨꯒꯤ ꯁꯅꯥ ꯂꯨꯄꯥ ꯃꯌꯥꯝ ꯑꯗꯨ ꯂꯧꯈꯠꯂꯕꯗꯤ ꯁꯦꯟ ꯌꯥꯝꯅ ꯐꯪꯒꯅꯤ ꯏꯇꯥꯎ ꯑꯗꯨ ꯑꯩꯈꯣꯏꯗꯤ ꯇꯧꯔꯒ ꯂꯧꯈꯠꯁꯤꯔꯣ ꯏꯇꯥꯎ ꯏꯇꯣꯝꯇꯅꯗꯤ ꯉꯝꯗꯧꯕ ꯃꯥꯟꯗꯕ ꯋꯥꯐꯝ ꯑꯗꯨ ꯇꯥꯕꯗ ꯀꯨꯟꯖꯣ ꯉꯥꯏꯍꯥꯛꯇꯤ ꯈꯜꯂꯤ ꯑꯗꯨꯒ ꯏꯇꯥꯎ ꯀꯃꯥꯏꯅ ꯇꯧꯕꯖꯥꯠꯅꯣ ꯀꯃꯥꯏꯅ ꯂꯧꯈꯠꯀꯗꯣꯏꯅꯣꯕ ꯏꯇꯥꯎ ꯑꯗꯨꯒꯤꯗꯤ ꯂꯩꯋꯥ ꯃꯟꯇ꯭ꯔꯅ ꯇꯧꯔꯒ ꯂꯥꯏ ꯇꯩꯅꯔꯕ ꯃꯇꯨꯡꯗ ꯑꯩꯈꯣꯏ ꯑꯅꯤ ꯏꯁꯤꯡ ꯑꯗꯨꯗ ꯂꯨꯞꯂꯒ ꯈꯨꯜꯂꯨꯒꯗꯧꯔꯤꯕꯅꯤ ꯍꯦꯔꯥ ꯏꯇꯥꯎ ꯑꯗꯨꯛ ꯂꯨꯈ꯭ꯔꯕ ꯄꯥꯠ ꯑꯗꯨꯒꯤ ꯏꯔꯣꯟ ꯅꯨꯡ ꯑꯗꯨꯗ ꯂꯨꯞꯄꯨꯔꯕꯗꯤ ꯃꯌꯥꯏ ꯌꯧꯔꯛꯄꯗ ꯁꯣꯔ ꯇꯠꯄꯅ ꯍꯥꯟꯒꯗꯧꯔꯤꯕꯅꯤ ꯏꯇꯥꯎ ꯀꯨꯟꯖꯣ ꯑꯗꯨꯒꯤꯗꯤ ꯀꯔꯤꯝꯇ ꯈꯜꯂꯨꯒꯅꯨ ꯑꯩ ꯏꯁꯤꯡ ꯃꯅꯨꯡꯗ ꯂꯩꯕ ꯉꯝꯅꯕ ꯂꯩꯋꯥ ꯃꯟꯇ꯭ꯔꯗꯣ ꯑꯩ ꯍꯩ ꯀꯔꯤ ꯑꯗꯨꯒ ꯀꯔꯤꯒꯤ ꯑꯩꯕꯨ ꯍꯧꯔꯛꯂꯤꯕ ꯏꯇꯥꯎ ꯄꯣꯠꯁꯤꯡꯗꯨ ꯂꯧꯊꯣꯛ ꯂꯧꯁꯤꯟ ꯇꯧꯕ ꯃꯇꯝꯗ ꯃꯤ ꯑꯅꯤ ꯆꯪꯒꯅꯤ ꯑꯃꯅ ꯁꯨꯝ ꯂꯧꯊꯣꯔꯛꯄ ꯑꯃꯅ ꯍꯣꯟꯀꯠꯈꯤꯕ ꯇꯧꯒꯗꯧꯔꯤꯕ ꯊꯕꯛ ꯑꯁꯤꯁꯨ ꯑꯍꯤꯡꯗ ꯇꯧꯒꯗꯕ ꯊꯕꯛꯅꯤꯗꯣ ꯑꯗꯨꯅ ꯏꯇꯣꯝꯇ ꯇꯧꯕꯗꯨ ꯁꯨꯝ ꯀꯤꯒꯨꯝ ꯀꯔꯤꯒꯨꯝ ꯏꯇꯥꯎ ꯈꯣꯃꯩ ꯏꯇꯥꯎ ꯀꯨꯟꯖꯣ ꯅꯪꯒꯤꯁꯤ ꯑꯩꯁꯤ ꯈꯔ ꯄꯪꯉꯦ ꯍꯥꯏꯗꯨꯅ ꯀꯧꯊꯔꯒ ꯑꯩꯕꯨ ꯎꯁꯤꯟ ꯇꯧꯔꯕ ꯃꯇꯨꯡꯗ ꯁꯅꯥ ꯂꯨꯄꯥꯁꯤꯡꯗꯨ ꯏꯇꯥꯎꯅ ꯐꯪꯅꯅꯕꯒꯤꯗꯃꯛꯇ ꯍꯣꯠꯅꯔꯤꯕ ꯖꯥꯠꯂꯣ ꯏꯇꯥꯎ ꯀꯨꯟꯖꯣ
ꯏꯇꯥꯎ ꯀꯨꯟꯖꯣꯅ ꯋꯥꯐꯝꯗꯣ ꯂꯥꯟꯅ ꯈꯜꯂꯤ ꯑꯩ ꯑꯗꯨꯒꯨꯝꯕ ꯑꯃꯠꯇ ꯈꯟꯈꯤꯕ ꯂꯩꯇꯦꯀꯣ ꯏꯇꯥꯎꯗꯕꯨ ꯑꯩꯅ ꯐꯪꯍꯟꯅꯤꯡꯕꯒꯤ ꯍꯧꯔꯨꯕꯒꯤ ꯋꯥꯅꯤ ꯅꯠꯇ꯭ꯔꯕꯗꯤ ꯀꯅꯥꯅꯣꯝ ꯍꯧꯔꯨꯕ ꯌꯥꯏꯗꯅ ꯐꯔꯦ ꯏꯇꯥꯎ ꯈꯣꯃꯩ ꯅꯪꯅ ꯍꯥꯏꯔꯛꯂꯤꯕ ꯋꯥꯐꯝ ꯑꯁꯤꯅ ꯑꯆꯨꯝꯕ ꯑꯣꯏꯔꯕꯗꯤ ꯑꯩꯁꯨ ꯃꯐꯝ ꯑꯗꯣ ꯈꯪꯅꯤꯡꯉꯤ ꯑꯩꯈꯣꯏ ꯑꯅꯤ ꯆꯠꯇꯨꯅ ꯄꯥꯠ ꯑꯗꯨꯗ ꯆꯠꯂꯒ ꯀꯔꯤ ꯀꯝꯗꯧꯕꯅꯣ ꯍꯥꯏꯕꯗꯨ ꯌꯦꯡꯁꯤꯜꯂꯨꯔꯁꯤ ꯐꯔꯦ ꯑꯗꯨꯗꯤ ꯍꯌꯦꯡꯁꯦ ꯍꯦꯛꯇꯃꯛ ꯆꯠꯂꯁꯤ ꯑꯗꯨꯗꯨꯒꯅꯦ ꯃꯐꯝ ꯑꯗꯨ ꯌꯧꯕꯒ ꯑꯩꯅ ꯃꯐꯝ ꯑꯗꯨ ꯇꯥꯛꯂꯒꯦ ꯑꯩꯗꯤ ꯍꯥꯟꯅ ꯃꯐꯝ ꯑꯗꯨ ꯌꯦꯡꯂꯨꯔꯕꯅꯤ ꯏꯇꯥꯎ ꯐꯔꯦ ꯏꯇꯥꯎ ꯈꯣꯃꯩ ꯑꯩꯁꯨ ꯆꯠꯅꯅꯕ ꯇꯧꯔꯒꯦ ꯏꯇꯥꯎ ꯑꯗꯨꯗꯤ ꯍꯌꯦꯡ ꯆꯠꯅꯅꯕ ꯇꯧꯔꯁꯤꯀꯣ ꯑꯁꯣꯝꯅ ꯍꯥꯏꯅꯔꯕ ꯃꯇꯨꯡꯗ ꯈꯣꯃꯩ ꯑꯃꯗꯤ ꯀꯨꯟꯖꯣ ꯃꯌꯨꯝꯗ ꯍꯟꯅꯈ꯭ꯔꯤ ꯍꯥꯏꯅꯈꯤꯕꯒꯤ ꯃꯇꯨꯡꯏꯟꯅ ꯑꯌꯨꯛ ꯅꯣꯡ ꯍꯦꯛ ꯉꯥꯟꯕꯒ ꯈꯣꯃꯩ ꯀꯨꯟꯖꯣꯒꯤ ꯃꯌꯨꯝꯗ ꯂꯥꯛꯂꯤ ꯃꯇꯝ ꯑꯗꯨꯗ ꯀꯨꯟꯖꯣꯗꯣ ꯃꯐꯤ ꯃꯔꯣꯜ ꯂꯣꯏꯁꯤꯟꯗꯨꯅ ꯃꯍꯥꯛꯁꯨ ꯊꯧꯔꯥꯡ ꯇꯧꯗꯨꯅ ꯂꯩꯔꯝꯂꯤ ꯃꯁꯤꯗꯒꯤꯗꯤ ꯈꯣꯃꯩꯅ ꯂꯥꯛꯑꯣ ꯍꯥꯏꯗꯨꯅ ꯀꯨꯟꯖꯣꯕꯨ ꯄꯨꯗꯨꯅ ꯁꯒꯣꯜ ꯇꯣꯡꯗꯨꯅ ꯂꯥꯛꯃꯤꯟꯅꯔꯤ ꯃꯇꯝ ꯑꯗꯨꯗ ꯀꯨꯟꯖꯣꯅ ꯏꯇꯥꯎꯗꯤ ꯁꯒꯣꯜꯒ ꯂꯩꯔꯝꯃꯦꯅꯦ ꯁꯦꯟꯁꯦ ꯋꯥꯈꯥꯛ ꯄꯥꯏꯔ ꯃꯥꯜꯂꯦ ꯑꯁ ꯀꯗꯥꯏꯗꯒꯤꯅꯣꯗ ꯁꯤꯒꯤ ꯁꯒꯣꯜꯁꯦ ꯑꯩꯅ ꯎꯃꯪ ꯐꯥꯎꯔꯛꯄꯗ ꯃꯁꯥ ꯌꯥꯝꯅ ꯁꯣꯟꯅ ꯇꯥꯔꯒ ꯂꯩꯔꯝꯃꯤ ꯑꯗꯨꯗ ꯑꯩꯅ ꯂꯥꯏꯊꯧ ꯇꯤꯟꯊꯧ ꯇꯧꯗꯨꯅ ꯌꯦꯡꯕꯗ ꯃꯍꯥꯛꯁꯤ ꯂꯥꯏ ꯐꯠꯇꯕ ꯑꯣꯛꯅꯕ ꯖꯥꯠꯅꯤ ꯀꯔꯤ ꯁꯒꯣꯜꯗꯕꯣ ꯍꯣꯏ ꯏꯇꯥꯎ ꯂꯥꯏꯁꯨ ꯁꯥ ꯁꯟꯗ ꯑꯣꯛꯅꯕ ꯌꯥꯎꯕ ꯖꯥꯠꯅꯤꯗ ꯐꯔꯪ ꯀꯥꯎꯔꯒ ꯂꯩꯔꯝꯕꯗꯨꯗ ꯑꯩꯅ ꯂꯥꯏꯌꯦꯡꯕꯤꯕꯗꯒꯤ ꯃꯥꯁꯦ ꯍꯤꯡꯉꯛꯄꯅꯤ ꯑꯗꯨꯗꯒꯤ ꯁꯒꯣꯜꯁꯤꯒꯤ ꯃꯄꯨꯁꯦ ꯀꯅꯥꯅꯣ ꯍꯥꯏꯗꯨꯅ ꯀꯣꯜꯂꯥꯎ ꯂꯥꯎꯕꯗꯁꯨ ꯀꯅꯥꯁꯨ ꯊꯣꯛꯂꯛꯇ꯭ꯔꯕ ꯑꯗꯨꯗꯗꯤ ꯑꯩꯅ ꯌꯣꯛꯂꯒ ꯑꯩꯒꯤ ꯑꯗꯨꯝ ꯑꯣꯏꯔꯗꯔꯥ ꯀꯗꯥꯏꯗꯒꯤ ꯑꯩꯒꯤ ꯁꯦꯟꯊꯣꯛꯁꯤꯅ ꯁꯒꯣꯜ ꯑꯃ ꯂꯩꯕ ꯉꯝꯕ ꯀꯥꯏꯌꯦ ꯑꯁꯨꯝꯅ ꯍꯥꯏꯅꯔꯕ ꯃꯇꯨꯡꯗ ꯎꯃꯪ ꯑꯗꯨ ꯐꯥꯎꯅꯕꯒꯤꯗꯃꯛꯇ ꯈꯣꯃꯩ ꯑꯃꯗꯤ ꯀꯨꯟꯖꯣ ꯎꯃꯪ ताबा लंबी अदोमदा अमुक लाक्ली मतम अदुदा कुंजोना अदुदी ताव सगोल असिदा अखोई तोंसिलिबसिबु वारमोरो सगोन सिसु पंचाव चाव मांदी इताव कुंजो आई लम टेंशन हनके यें असोमना हारमलगा खोमई सगोल अदुदगी फन चोंथखी अदुगा लाइमाई अदुदा मकोक नोनथरगा मकोक लैपाक ताना खोइरमी अदुगी मतुंगदा महागना मुरुम लैवा खरा सोलगा लैबाक अदुदा खुपाकना पोप अहुमलक थाखी अदुगी मतुंगदा सगोल अदुदा काखतुना सगोल अदो खुदुक थादुना थौख्रे मिकुप खरगी मतुंगदा हौजिक्ति पाट अदुगी मपान जौखी कुंजो ngakpada thengli asuk yamna lukhsaba mahiyasi mahakti matau kramna khangliba jano haiduna mathamoda ninda tauri mahak mayum hek jawbaga mahaki mamanaba amaiba suranjoida hangduna tamge khanduna leiri matamaruda khomaina taw ying sigi isingna nik launa cholaba pat asidani lei haibase aina sum khanbada asida ada hauriba thamban thamchet mayam hauriba asidaki lanthok अथापदा अइना करिगुंबा खरा अरंबा खरा उखी मरुदा सोयदन वैरमगदबा माले अदो इताव खोमई लाक्लिंगनि सिदा ngasi हेक्तमक तौख्रसिरो इताव कुंजो मदु यादी अफबा नुमित अमदी थासी नुमित अमदा तौगदबा थबकनि हौजिकि थासी सु नतना फरे अदु वरगना थासी नुमित ngairaga थबकदो पांथोक्लसि अदुगा सना लोपा सिंग अदु फंगलबदी अइगी तंखाय नंगी तंखाय रे को इताव कयोरि इताव कुंजो थबक तौमिनरबदी तंखाय फुमिनबा ताबनिने अदो इताव खोमैदी मतौ करमना खंगलिबा इताव अइखोइगी खुरा अमाइबा उरी जामबना हाइरकपनि ओ उरी जामबा निंगोदना हाइरगा इङोदना हाइदबा मबुकचेन कयादा सेमखिरा इताव कुंजो कैदोरगे हा किसु तौदे अदुदि इताव अइखोइ कराइदा लैगनि इताव अइखोइनि ओजा उरी जामबगी मनाक्ता चटकदौरिबनि चलसिलो असोमना हाइदरदुना कुंजो अमति खोमै ओजा ओरिजामबगी मनाक्लोमदा सगोलदो थौरखी